Everyone, welcome back to my channel, Gitanjali Story Time in Manipuri. ꯉꯁꯤ ꯋꯥꯔꯤ ꯑꯅꯤ ꯄꯨꯔꯒ ꯂꯥꯛꯆꯔꯦ꯫ ꯋꯥꯔꯤ ꯑꯅꯤꯁꯦ, ꯑꯃꯁꯤꯅ ꯔꯣꯕꯔꯠ ꯋꯤꯟꯇꯔꯁ ꯍꯥꯏꯅ 1969ꯗ ꯅꯨꯄꯥ ꯑꯍꯟ ꯑꯃ ꯃꯥꯡꯈꯤꯕꯒꯤꯅꯤ, ꯑꯗꯨꯒ ꯑꯅꯤꯁꯨꯕ ꯋꯥꯔꯤꯁꯤꯅ ꯅꯇꯤ ꯄꯨꯇꯤ ꯀꯦꯐ ꯍꯥꯏꯅ ꯌꯥꯝꯅ ꯐꯦꯃꯁ ꯑꯣꯏꯈꯤꯕ ꯋꯥꯔꯤꯅꯤ꯫ ꯁꯤꯒꯤ ꯁꯤꯅꯦꯃꯥꯁꯨ ꯂꯩꯈꯤꯕꯅꯤ꯫ ꯑꯗꯣ ꯋꯥꯔꯤꯁꯦ ꯍꯧꯖꯔꯛꯑꯒꯦ꯫ ꯑꯍꯥꯟꯕꯒꯤꯁꯤꯅ ꯃꯤꯁꯤꯡ ꯄꯔꯁꯟꯒꯤꯁꯦ ꯍꯥꯟꯅ ꯍꯧꯔꯛꯑꯒꯦ꯫ ꯔꯣꯕꯔꯠ ꯋꯤꯟꯇꯔꯁꯦ 78 ꯌꯔꯁ ꯑꯣꯜ ꯀꯣ, ꯔꯤꯇꯥꯌꯔ ꯂꯣꯒꯔ, ꯍꯥꯏꯗꯤ ꯎ ꯋꯥ ꯌꯥꯟꯕꯒꯤ, ꯃꯣꯏ ꯁꯨꯕꯒꯤ ꯑꯗꯨꯒꯨꯝꯕ ꯂꯣꯒꯔ ꯑꯃꯅꯦ꯫ ꯃꯥꯁꯦ ꯔꯤꯇꯥꯌꯔ ꯑꯣꯏꯔꯒ ꯂꯩꯔꯒ, he is a very good father. ꯃꯥꯁꯦ ꯐꯦꯃꯤꯂꯤ ꯃꯦꯟ ꯑꯃ ꯑꯣꯏꯅ ꯃꯥꯒꯤ ꯃꯆꯥꯅꯨꯄꯥ ꯑꯍꯨꯝ ꯂꯩ꯫ ꯃꯥꯏ ꯃꯆꯥꯅꯨꯄꯥ ꯑꯍꯨꯝꯁꯦ ꯆꯥꯔꯜꯁ, ꯑꯦꯜꯚꯤꯟ ꯑꯦꯟ ꯖꯣꯔꯖ ꯍꯥꯏꯅ꯫ ꯑꯗꯨꯒ ꯃꯣꯏꯉꯩꯁꯦ ꯑꯗꯨꯝ ꯀꯔꯤ ꯍꯥꯏꯇꯥꯔꯦ, ꯃꯄꯥꯟꯗ ꯑꯅꯝꯕꯅ ꯑꯥꯎꯠꯗꯣꯔꯁ ꯌꯥꯝ ꯄꯥꯝꯕ ꯈꯣꯠꯄ꯫ ꯑꯗꯨꯅ ꯔꯣꯕꯔꯠ ꯋꯤꯟꯇꯔꯁꯤꯁꯨ ꯍꯟꯇꯤꯡ ꯇꯧꯕ ꯌꯥꯝ ꯄꯥꯝꯃꯦ꯫ He loves wilderness, ꯍꯥꯏꯗꯤ ꯖꯪꯒꯜ ꯂꯝꯍꯥꯡ ꯇꯨꯃꯥꯡ ꯆꯠꯄ ꯈꯣꯠꯄ, ꯑꯗꯒꯤ ꯁꯥ ꯇꯥꯟꯕ ꯈꯣꯠꯄ ꯇꯧꯕꯁꯦ ꯌꯥꯝꯅ ꯄꯥꯝꯖꯩ꯫ ꯑꯗꯨꯗꯨꯅ ꯃꯣꯏꯁꯤꯡꯁꯦ ꯑꯗꯨꯝ ꯆꯍꯤ 20ꯗꯒꯤ ꯑꯗꯨꯝ ꯃꯐꯝ ꯑꯃꯗ ꯆꯠꯂꯦ, ꯁ꯭ꯄꯥꯔꯛꯁ ꯂꯦꯛ ꯍꯥꯏꯅ ꯑꯣꯔꯦꯒꯣꯟꯗ꯫ ꯃꯣꯏꯅ ꯂꯩꯔꯤꯁꯤꯁꯨ ꯑꯣꯔꯦꯒꯣꯟꯗꯅꯤ꯫ ꯑꯗꯒꯤ ꯈꯔ ꯆꯠꯂꯒ ꯂꯩꯕ ꯃꯐꯝꯁꯤꯗ ꯑꯗꯨꯝ ꯃꯣꯏꯅ ꯍꯟꯇꯤꯡ ꯇꯧꯕ for the past 20 years ꯀꯣ, ꯃꯐꯝꯁꯦ ꯃꯣꯏꯅ ꯍꯟꯇꯤꯡ ꯇꯧꯔꯒ ꯃꯐꯝꯁꯦ ꯏꯟ ꯑꯦꯟ ꯑꯥꯎꯠ ꯈꯪꯉꯦ ꯖꯒꯥꯁꯦ꯫ ꯑꯗ ꯃꯣꯏꯒꯤ ꯑꯦꯅꯨꯋꯦꯜꯒꯤ ꯑꯁꯨꯃꯥꯏꯅ ꯍꯟꯇꯤꯡ ꯇꯧꯁꯦ ꯍꯥꯏꯅ ꯑꯣꯛꯇꯣꯕꯔꯒꯤ ꯇꯥꯡ 5, 1969ꯁꯤꯗ ꯃꯣꯏ ꯃꯆꯥꯅꯨꯄꯥ ꯑꯍꯨꯝꯁꯤꯅꯦ, ꯃꯥꯅꯦ, ꯃꯣꯏ ꯃꯔꯤꯁꯦ ꯍꯟꯇꯤꯡ ꯇꯧꯕ ꯂꯥꯛꯇꯣꯏꯅꯦ꯫ ꯃꯣꯏꯅ ꯍꯟꯇꯤꯡ ꯇꯧꯕꯁꯦ ꯑꯣꯜꯃꯣꯁ ꯂꯥꯏꯛ ꯋꯤꯛꯃꯨꯛ ꯆꯪꯉꯦ꯫ ꯍꯟꯇꯤꯡ ꯇꯧꯕꯁꯦ ꯑꯗꯨꯝ ꯍꯞꯇꯥꯃꯨꯛ ꯂꯩꯊꯔꯒ ꯈꯣꯠꯂꯒ ꯀꯦꯝꯄꯤꯡ ꯇꯧꯔꯒ ꯂꯩꯔꯒ꯫ ꯑꯗ ꯍꯧꯖꯤꯛꯀꯤ ꯇꯥꯡ 5ꯒꯤ ꯅꯨꯃꯤꯠꯁꯤꯗ ꯃꯣꯏꯁꯦ ꯉꯟꯇꯥ ꯂꯥꯛꯑꯦ꯫ ꯉꯟꯇꯥ ꯂꯥꯛꯑꯒ, ꯏꯪꯕ ꯃꯇꯝꯅꯤꯅ, ꯎꯟ ꯇꯥꯕꯅꯤꯅ ꯃꯊꯛꯇꯒꯨꯝꯕꯁꯦ ꯀꯥꯈꯠꯂꯔꯣꯏꯁꯦ꯫ ꯍꯧꯖꯤꯛꯀꯤ ꯃꯥꯎꯟꯇꯦꯟ ꯃꯣꯏꯅ ꯂꯩꯔꯤꯕ ꯁ꯭ꯄꯥꯔꯛꯁ ꯑꯦꯔꯤꯌꯥꯁꯤꯒꯤ, ꯂꯦꯛ ꯑꯦꯔꯤꯌꯥꯁꯤꯒꯤ ꯃꯅꯥꯛꯁꯦ, ꯁꯤꯒꯤꯁꯤꯗ ꯑꯣꯏꯅ ꯀꯦꯝꯄꯤꯡ ꯇꯧꯔꯒ ꯂꯩꯔꯁꯦ ꯍꯥꯏꯅ ꯑꯗꯨꯃꯥꯏꯅ ꯃꯣꯏ ꯍꯧꯖꯤꯛꯀꯤ ꯕꯦꯁ ꯑꯣꯐ the mountain ꯍꯥꯏꯇꯥꯔꯦ, ꯆꯤꯡꯗꯨꯒꯤ ꯃꯅꯥꯛꯁꯤꯗ ꯃꯣꯏ ꯀꯦꯝꯄꯤꯡ ꯇꯧꯔꯒ ꯂꯩꯔꯅꯤ꯫ ꯂꯩꯔꯒ ꯀꯄꯜ ꯑꯣꯐ, ꯑꯍꯥꯟꯕꯒꯤ ꯅꯨꯃꯤꯠ ꯅꯤꯅꯤ ꯍꯨꯝꯅꯤꯗꯨꯗꯤ ꯌꯥꯝ ꯐꯖꯅ ꯑꯗꯨꯝ ꯅꯣꯔꯃꯦꯜ ꯑꯣꯏꯗꯅ, ꯑꯗꯒꯤ ꯃꯣꯏꯁꯤꯡꯁꯦ ꯁꯥ ꯑꯗꯨꯝ ꯇꯥꯜꯂꯒ ꯈꯣꯠꯂꯒ ꯑꯗꯨ ꯆꯥꯗꯅ ꯈꯣꯠꯇꯅ ꯀꯦꯝꯄꯤꯡ ꯇꯧꯗꯅ ꯌꯥꯝꯅ ꯅꯨꯡꯉꯥꯏ ꯂꯩꯔꯦ꯫ ꯑꯗꯨꯕꯨ ꯑꯣꯛꯇꯣꯕꯔꯒꯤ ꯇꯥꯡ 8 ꯌꯧꯔꯛꯄꯁꯤꯗꯩꯗ ꯃꯣꯏꯁꯦ ꯐꯣꯔꯀꯥꯁ ꯑꯃ ꯇꯥꯔꯅꯤ, ꯍꯥꯏꯗꯤ ꯁꯨꯃꯥꯏꯅ ꯍꯦꯚꯤ ꯁ꯭ꯅꯣ ꯇꯧꯗꯣꯔꯦ, ꯑꯗꯨꯗꯨꯅ ꯃꯌꯥꯝ ꯆꯦꯛꯁꯤꯜꯂꯨ ꯈꯣꯠꯂꯨ ꯍꯥꯏꯕꯒꯤ ꯐꯣꯔꯀꯥꯁꯁꯦ ꯇꯥꯕꯗꯒꯤ ꯃꯣꯏ ꯃꯄꯥ ꯀꯩꯅꯣꯁꯤꯅꯦ, ꯔꯣꯕꯔꯠꯁꯤꯅꯦ, ꯃꯆꯥ ꯃꯣꯏ ꯑꯍꯨꯝꯁꯤꯅꯦ, ꯃꯣꯏꯁꯦ ꯈꯟꯅꯔꯦ꯫ ꯍꯟꯇꯤꯡ ꯇꯧꯕꯁꯦ ꯑꯗꯨꯒꯤ ꯅꯨꯃꯤꯠꯇꯨꯗꯤ ꯃꯊꯛꯇ ꯀꯥꯈꯠꯂꯔꯣꯏꯁꯤ, ꯆꯤꯡꯁꯦ ꯋꯥꯡꯅ ꯂꯩꯔꯤꯅꯤꯀꯣ, ꯃꯊꯛꯇ ꯀꯥꯈꯠꯂꯔꯣꯏꯁꯤ, ꯃꯈꯥꯒꯤ ꯃꯣꯏꯒꯤ ꯕꯦꯁ ꯂꯩꯔꯤꯕ ꯑꯦꯔꯤꯌꯥ ꯑꯗꯥꯏꯗꯨꯗ ꯑꯗꯨꯝ ꯍꯟꯇꯤꯡ ꯇꯧꯔꯁꯦ꯫ ꯀꯩꯒꯤꯅꯣꯗ ꯎꯟꯒꯨꯝꯕ ꯀꯩꯒꯨꯝꯕ ꯁꯤꯒꯤ ꯁ꯭ꯅꯣ ꯁ꯭ꯇꯣꯔꯝꯒꯨꯝꯕ ꯂꯥꯛꯄꯁꯦ, ꯁꯥꯁꯤꯡꯁꯦ ꯃꯊꯛꯇ ꯂꯩꯒꯟꯗꯦ, ꯃꯈꯥꯗ ꯑꯣꯏꯅ ꯂꯣꯏꯅ ꯀꯨꯝꯊꯔꯛꯑꯦ, ꯃꯊꯛꯇ ꯏꯪꯕꯅꯤꯅ꯫ ꯑꯗꯨꯒ ꯋꯥꯡꯅ ꯀꯥꯈꯠꯂꯤꯉꯩꯒꯤꯁꯨ ꯍꯦꯟꯅꯁꯨ ꯏꯪꯕꯁꯨ ꯍꯦꯟꯗꯣꯏꯅꯤ, ꯑꯗꯨꯒ ꯇꯦꯝꯄꯔꯦꯆꯔꯁꯨ ꯗ꯭ꯔꯣꯞ ꯇꯧꯕ ꯍꯦꯟꯅꯤ, ꯑꯣꯛꯁꯤꯖꯦꯟ ꯂꯦꯚꯦꯜꯁꯨ ꯌꯥꯝꯅ ꯗ꯭ꯔꯣꯞ ꯇꯧꯔꯛꯀꯅꯤ꯫ ꯑꯗꯨꯅ ꯃꯣꯏꯁꯦ ꯗꯤꯁꯥꯏꯠ ꯇꯧꯅꯔꯦ, ꯃꯊꯛꯇ ꯀꯥꯈꯠꯂꯔꯣꯏꯁꯤ, ꯑꯩꯈꯣꯏ ꯃꯈꯥꯁꯤꯗ ꯑꯗꯨꯝ ꯍꯟꯇꯤꯡ ꯇꯧꯁꯦꯅ꯫ ꯃꯣꯏꯁꯤꯡꯁꯦ ꯑꯗꯨꯝ ꯃꯅꯥꯛ ꯑꯅꯛꯄ ꯑꯗꯥꯏꯗ, ꯍꯥꯏꯗꯤ ꯑꯗꯨꯝ ꯁꯦꯝ ꯚꯤꯁꯤꯅꯤꯇꯤꯁꯤꯡꯗ ꯃꯣꯏꯅ ꯍꯟꯇꯤꯡ ꯇꯧꯕ ꯍꯧꯔꯦ꯫ ꯇꯧꯔꯒ ꯅꯨꯡꯗꯥꯡ ꯑꯌꯨꯛꯇꯒꯤ ꯍꯧꯔꯛꯄꯗꯨꯅ ꯑꯌꯨꯛꯀꯤ ꯄꯨꯡ 11 ꯑꯁ꯭ꯋꯥꯏꯁꯤꯗꯅꯦ ꯃꯣꯏꯁꯦ ꯀꯥꯏꯅꯈ꯭ꯔꯤꯁꯦ, ꯍꯥꯏꯗꯤ ꯃꯥꯏ ꯃꯥꯒꯤ ꯃꯐꯝ ꯃꯐꯝ, ꯕꯦꯁ ꯃꯐꯝ ꯃꯐꯝꯗ ꯆꯠꯅꯈ꯭ꯔꯤꯁꯦ꯫ ꯑꯗ ꯎꯟꯁꯦ ꯀꯟꯅ ꯇꯥꯁꯜꯂꯛꯑꯦ꯫ ꯇꯥꯁꯜꯂꯛꯄꯗꯒꯤ ꯈꯖꯤꯛ ꯈꯖꯤꯛ ꯅꯨꯡꯗꯥꯡ ꯋꯥꯏꯔꯝ ꯑꯣꯏꯁꯜꯂꯛꯄꯗꯨꯗ ꯃꯣꯏꯁꯤꯡꯁꯦ ꯌꯥꯔꯦ, ꯉꯁꯤꯗꯤ ꯇꯣꯛꯑꯁꯦ ꯈꯣꯠꯂꯁꯦ, ꯁꯥꯁꯨ ꯐꯖꯅ ꯐꯥꯗꯔꯦ, ꯏꯪꯕꯅꯤꯅ, ꯀꯩꯅꯣꯅ, ꯁ꯭ꯅꯣ ꯁ꯭ꯇꯣꯔꯝꯒ ꯇꯧꯕꯅꯤꯅ ꯈꯣꯠꯄꯅꯦꯅ ꯃꯣꯏꯒꯤ ꯕꯦꯁ ꯃꯐꯝꯁꯤꯗ ꯂꯣꯏꯅ ꯍꯜꯂꯛꯑꯦ꯫ ꯍꯜꯂꯛꯑꯒ ꯃꯣꯏ ꯃꯆꯥ ꯑꯍꯨꯝꯁꯤꯗꯤ ꯍꯜꯂꯛꯑꯒ ꯔꯣꯕꯔꯠ ꯋꯤꯟꯇꯔꯁꯤꯗꯤ ꯍꯜꯂꯛꯇ꯭ꯔꯦ꯫ ꯍꯜꯂꯛꯇꯕꯁꯦ ꯃꯣꯏꯁꯦ ꯉꯥꯏꯍꯥꯛ ꯈꯜꯂꯦ, ꯀꯩꯒꯤꯅꯣ ꯑꯩꯈꯣꯏꯁꯦ ꯄꯨꯡ ꯑꯁꯨꯛꯇꯗꯤ ꯍꯜꯂꯛꯁꯦ ꯍꯥꯏꯅꯕꯅꯦ, ꯃꯣꯏ ꯕꯕꯥ ꯍꯥꯏꯅ ꯍꯥꯏꯅ ꯗꯦꯗꯤꯅ ꯍꯜꯂꯛꯇ꯭ꯔꯤꯁꯦ ꯀꯩꯒꯤꯅꯣ ꯈꯣꯠꯂꯤꯅꯣꯅ꯫ ꯑꯗ ꯉꯥꯏꯍꯥꯛ ꯉꯥꯏꯕꯁꯤꯗ ꯁ꯭ꯅꯣꯁꯦ ꯇꯥꯕꯁꯦ ꯑꯗꯨꯝ ꯍꯦꯟꯖꯜꯂꯛꯑꯦ꯫ ꯍꯦꯟꯖꯜꯂꯛꯑꯒ ꯃꯝꯁꯨ ꯃꯝꯁꯜꯂꯛꯑꯦꯅꯦ, ꯁ꯭ꯅꯣꯗꯣ ꯇꯥꯔꯕꯅꯤꯅ ꯍꯦꯟꯅꯁꯨ ꯃꯝꯁꯜꯂꯛꯑꯦ꯫ ꯑꯗꯨꯒ ꯀꯩꯅꯣꯁꯨ, ꯁ꯭ꯅꯣꯁꯦ ꯇꯥꯕ ꯍꯦꯟꯖꯟꯗꯕꯗꯒꯤ ꯃꯣꯏꯁꯦ ꯀꯔꯤꯅꯣ ꯍꯧꯖꯤꯛ ꯐꯥꯎꯕ ꯂꯥꯛꯇ꯭ꯔꯤꯁꯤꯕꯨ ꯈꯣꯠꯇ꯭ꯔꯤꯕꯨ, ꯑꯝꯇꯪ ꯌꯦꯡꯉꯨꯗꯗꯤ ꯌꯥꯔꯔꯣꯏ ꯍꯥꯏꯅ ꯃꯣꯏꯁꯦ ꯂꯥꯛꯑꯒ ꯃꯣꯏ ꯑꯍꯨꯝꯁꯦ ꯊꯣꯛꯂꯛꯑꯒ ꯑꯗꯥꯏꯗꯨꯗ ꯔꯣꯕꯔꯠꯁꯦ ꯊꯤꯕ ꯍꯧꯔꯦ꯫ ꯃꯄꯥꯁꯦ ꯀꯧꯔ ꯀꯧꯔꯒ, ꯍꯥꯏꯗꯤ ꯀꯗꯥꯏ ꯂꯩꯒꯦ ꯈꯣꯠꯀꯦꯅ ꯇꯧꯔ ꯊꯤꯕ ꯍꯧꯕꯁꯤꯗ ꯃꯈꯣꯟ ꯑꯃꯠꯇ ꯇꯥꯗ꯭ꯔꯦ꯫ ꯑꯗꯒꯤ ꯁ꯭ꯅꯣꯁꯤꯁꯨ ꯗꯝ ꯃꯌꯥꯝ ꯇꯧꯊꯔꯛꯑꯦ꯫ ꯍꯦꯛꯇ ꯑꯔꯣꯏꯕꯤꯗ ꯁ꯭ꯇꯣꯔꯝ ꯇꯧꯔꯦ, ꯑꯩꯈꯣꯏꯒꯤ ꯎꯟꯒꯤ ꯀꯩꯅꯣ, ꯅꯣꯡꯂꯩ ꯅꯨꯡꯁꯤꯠꯁꯦ꯫ ꯑꯗꯨꯗꯨꯅ ꯇ꯭ꯔꯦꯛ ꯑꯃꯠꯇꯁꯨ ꯌꯦꯡꯕ ꯉꯝꯗ꯭ꯔꯦ, ꯀꯗꯥꯏꯗꯅꯣ ꯁꯨꯃꯥꯏ, ꯀꯗꯥꯏ ꯆꯠꯈ꯭ꯔꯤꯅꯣ, ꯑꯗꯨꯒ ꯃꯣꯏꯁꯤꯡꯁꯤꯅ ꯀꯗꯥꯏꯗ, ꯀꯗꯣꯝꯕ ꯀꯩꯅꯣꯗ ꯃꯥꯏꯀꯩꯗ ꯃꯥꯁꯦ ꯆꯠꯈ꯭ꯔꯤꯅꯣ ꯍꯥꯏꯕꯁꯦ ꯒ꯭ꯌꯥꯟ ꯇꯥꯗꯕꯗꯒꯤ ꯃꯆꯥꯁꯤꯅ ꯃꯣꯏꯁꯦ ꯈꯟꯅꯔꯦ, ꯆꯥꯔꯜꯁꯤꯅ ꯁꯤꯗꯤ ꯑꯇꯣꯞꯄꯒꯤ ꯍꯦꯜꯞ ꯑꯃ ꯗꯔꯀꯥꯔ ꯇꯥꯔꯅꯤ꯫ ꯑꯗꯨꯗꯨꯅ ꯑꯅꯛꯄ ꯃꯇꯝꯗꯨꯗ ꯃꯣꯕꯥꯏꯜ ꯐꯣꯟꯒꯨꯝꯕ ꯀꯩꯀꯩ ꯁꯤꯒꯅꯦꯜ ꯑꯗꯨꯒꯨꯝꯕ ꯀꯩꯅꯣꯗꯒꯤ ꯁꯦꯇꯦꯂꯥꯏꯠꯀꯤ ꯐꯣꯟꯒꯨꯝꯕ ꯂꯩꯕ ꯅꯠꯇꯦ꯫ ꯑꯗꯨꯗꯨꯅ ꯃꯣꯏꯅ ꯊꯧꯔꯒ ꯃꯣꯏ ꯄꯦ ꯐꯣꯟ ꯑꯃꯗ ꯆꯪꯉꯒ ꯐꯣꯟ ꯇꯧꯔꯒ ꯁꯦꯔꯤꯐꯇ ꯏꯟꯐꯣꯔꯝ ꯇꯧꯔꯁꯦ ꯍꯥꯏꯅ ꯗꯤꯁꯥꯏꯠ ꯇꯧꯔꯒ ꯃꯣꯏ ꯑꯍꯨꯝꯁꯦ ꯊꯣꯛꯂꯛꯑꯦ꯫ ꯍꯥꯏꯗꯤ ꯃꯣꯏ ꯑꯃꯅ ꯂꯩꯍꯧꯔꯦ, ꯑꯅꯤ ꯑꯃ ꯊꯣꯛꯂꯛꯑꯦ꯫ ꯑꯃꯁꯤꯅ ꯀꯩꯒꯨꯝꯕ ꯔꯣꯕꯔꯠꯇꯨꯅ ꯍꯜꯂꯛꯑꯒꯗꯤ, ꯃꯄꯥꯗꯨꯅ ꯍꯜꯂꯛꯑꯒꯗꯤ ꯃꯥꯅ ꯁꯨꯃꯥꯏ ꯁꯨꯃꯥꯏꯅ ꯇꯧꯋꯦ ꯍꯥꯏꯅ ꯄꯥꯎ ꯇꯝꯅꯕꯅꯦ ꯍꯥꯏꯅ ꯂꯩꯍꯧꯔꯦ꯫ ꯑꯗꯨꯒ ꯖꯣꯔꯖꯅꯦ ꯑꯦꯜꯚꯤꯟꯅꯦ ꯃꯣꯏꯁꯤꯡꯁꯤꯅ ꯉꯁꯥꯏꯒꯤ ꯄꯦ ꯐꯣꯟ ꯊꯤꯕ ꯆꯠꯈ꯭ꯔꯦ꯫ ꯄꯦ ꯐꯣꯟꯗꯒꯤ ꯁꯦꯔꯤꯐꯀꯤ ꯃꯣꯏꯒꯤ ꯃꯐꯝꯁꯦ ꯀꯧꯔꯦ, ꯗꯤꯄꯥꯔꯠꯃꯦꯟꯁꯦ ꯐꯣꯟ ꯇꯧꯔꯦ꯫ ꯑꯗꯨꯒ ꯁꯦꯔꯤꯐꯀꯤ ꯃꯣꯏꯁꯤꯡꯁꯤꯅ ꯂꯥꯛꯑꯒ ꯈꯨꯗꯛꯇ ꯃꯦꯁꯤꯞ ꯁꯔꯆ ꯑꯃ ꯇꯧꯔꯦ꯫ ꯇꯧꯕꯁꯦ ꯎꯟꯁꯨ ꯑꯗꯨꯝ ꯇꯥꯕꯅꯤꯅ ꯑꯣꯟ ꯐꯨꯠꯇ ꯃꯣꯏꯁꯦ ꯊꯤꯕꯁꯦ ꯐꯪꯉꯛꯇꯕꯗꯒꯤ ꯅꯨꯡꯗꯥꯡꯗꯨꯃ ꯑꯃꯨꯛ ꯉꯥꯛꯇꯪ ꯑꯃꯨꯛ, ꯍꯥꯏꯗꯤ, ꯑꯊꯦꯡꯕꯐꯥꯎ ꯊꯤꯔꯝꯃꯦ꯫ ꯑꯗꯨꯒ ꯅꯦꯛꯁ ꯗꯦꯁꯨ ꯑꯃꯨꯛ ꯊꯤꯔꯦ꯫ ꯍꯥꯏꯗꯤ ꯃꯥꯁꯦ ꯄꯨꯡ 24ꯃꯨꯛ ꯄꯨꯂꯤꯁꯅꯦ, ꯑꯗꯨꯒ ꯃꯣꯏ ꯍꯧꯖꯤꯛꯀꯤ ꯃꯤ ꯃꯆꯥꯁꯤꯡꯅꯦ, ꯃꯣꯏꯁꯦ ꯇꯧꯔꯒ ꯊꯤꯕꯁꯤꯗ ꯃꯥꯁꯦ ꯑꯝꯇ ꯐꯪꯗ꯭ꯔꯦ꯫ ꯐꯪꯗ꯭ꯔꯒ ꯑꯣꯟ ꯐꯨꯠꯇ ꯉꯝꯗ꯭ꯔꯕꯅꯤꯅ, ꯑꯗꯨꯒ 18 ꯏꯟꯆꯦꯁꯀꯤ ꯁ꯭ꯅꯣꯁꯨ ꯇꯥꯔꯦꯕ꯫ ꯍꯦꯛꯇ ꯑꯩꯈꯣꯏꯒꯤ ꯈꯨꯌꯥꯝ ꯑꯃ ꯇꯧꯔꯕꯅꯤꯅ, ꯑꯩꯅ ꯑꯗꯣ ꯉꯁꯥꯏ ꯇ꯭ꯔꯦꯛꯁꯨ ꯎꯕ ꯐꯪꯗ꯭ꯔꯦ, ꯑꯦꯅꯤꯃꯦꯜꯒꯤ ꯇ꯭ꯔꯦꯛꯄꯨ ꯎꯕ ꯐꯪꯗ꯭ꯔꯕꯅꯦ꯫ ꯎꯟꯗꯣ, ꯐ꯭ꯔꯦꯁ ꯎꯟꯗꯨꯅ ꯑꯗꯨꯝ ꯇꯥꯊꯔꯕꯅꯤꯅ, ꯈꯣꯡ ꯂꯝꯕꯤ ꯂꯩꯔꯝꯕ, ꯈꯣꯡꯒꯤ, ꯀꯩꯅꯣ, ꯈꯣꯡꯒꯨꯟ ꯂꯩꯔꯝꯕ ꯈꯣꯠꯂꯝꯕꯁꯤꯡꯗꯣ ꯂꯣꯏꯅꯃꯛ ꯀꯨꯞꯁꯟꯈ꯭ꯔꯦ꯫ ꯑꯗꯒꯤ ꯉꯁꯥꯏꯒꯤ ꯁꯦꯔꯤꯐꯁꯤꯡꯗꯨꯅ ꯎꯄꯥꯏ ꯂꯩꯇꯗꯅ ꯚꯣꯂꯨꯟꯇꯤꯌꯔ 60 ꯑꯃ ꯀꯧꯔꯦ꯫ ꯀꯧꯔꯒ, ꯑꯗꯨꯒ ꯃꯣꯏꯅ ꯍꯦꯂꯤꯀꯣꯞꯇꯔꯁꯦ ꯑꯃꯨꯛ ꯀꯧꯔꯒ ꯃꯊꯛꯇꯒꯤ ꯑꯣꯏꯅ ꯁ꯭ꯀꯦꯟ ꯇꯧꯔꯒ ꯌꯦꯡꯕꯤꯔꯣ꯫ ꯀꯩꯒꯤꯅꯣꯗ ꯑꯩꯈꯣꯏꯅ ꯈꯣꯡꯅ ꯊꯤꯕꯁꯦ ꯌꯥꯝꯅ ꯋꯥꯔꯦ, ꯃꯣꯏꯐꯥꯎꯇ ꯃꯥꯡꯒꯦ ꯇꯧꯔꯦꯕ, ꯍꯥꯏꯗꯤ ꯃꯐꯝꯗꯣ, ꯇ꯭ꯔꯦꯛꯇꯣ ꯊꯤꯐꯝ ꯈꯪꯗꯗꯅ꯫ ꯑꯗꯨꯒ ꯃꯣꯏꯁꯦ ꯀꯄꯜ ꯑꯣꯐ ꯍꯦꯂꯤꯀꯣꯞꯇꯔ ꯃꯣꯏꯅ ꯀꯧꯔꯦ꯫ ꯀꯧꯔꯒ ꯍꯦꯂꯤꯀꯣꯞꯇꯔꯁꯦ ꯂꯥꯛꯑꯀꯥꯟꯗ ꯃꯊꯛꯇꯒꯤ ꯃꯣꯏꯅ ꯄꯥꯏꯔꯒ ꯊꯤꯕ ꯍꯧꯔꯅꯤ, ꯍꯥꯏꯗꯤ ꯀꯩꯅꯣꯒꯤ ꯃꯥꯒꯤ ꯇ꯭ꯔꯦꯛ ꯂꯩꯕ꯭ꯔꯥ, ꯅꯠꯇ꯭ꯔꯒꯅ ꯔꯣꯕꯔꯠꯇꯣ ꯁ꯭ꯋꯥꯏꯗ ꯂꯩꯕ꯭ꯔꯥ ꯈꯣꯠꯄ꯭ꯔꯥ, ꯑꯗꯨꯒ ꯃꯣꯏꯒꯤ ꯊꯔꯃꯦꯜ ꯏꯃꯦꯖꯀ ꯇꯧꯔ ꯈꯣꯠꯂꯒ, ꯍꯥꯏꯗꯤ ꯕꯣꯗꯤꯒꯤ ꯍꯤꯠ ꯁꯤꯒꯅꯦꯆꯔꯗꯣ ꯑꯗꯨꯒꯨꯝꯕꯗꯣ ꯐꯥꯅꯕ ꯑꯗꯨꯝ ꯍꯥꯞꯄꯒ ꯊꯤꯕ ꯍꯧꯔꯦ꯫ ꯀꯣꯏꯊꯤ ꯀꯗꯥꯏ ꯃꯊꯛꯇꯨꯗ ꯍꯧꯖꯤꯛꯀꯤ ꯎꯟꯒꯤ ꯃꯔꯛꯇꯨꯗ ꯄꯥꯏꯕ ꯍꯧꯔꯦ꯫ ꯍꯦꯂꯤꯀꯣꯞꯇꯔꯅ ꯄꯥꯏꯔꯒ ꯀꯣꯏꯊꯤ ꯊꯤꯕꯁꯤꯗ ꯃꯣꯏꯅ ꯁ꯭ꯄꯣꯠ ꯇꯧꯋꯦ, ꯇ꯭ꯔꯦꯛ ꯈꯔ꯫ ꯁ꯭ꯄꯣꯠ ꯇꯧꯕꯁꯦ ꯁꯣꯗꯥ ꯀ꯭ꯔꯤꯛ ꯀꯧꯕ, ꯑꯗꯨꯁꯨ ꯍꯧꯖꯤꯛꯀꯤ ꯃꯣꯏꯅ ꯕꯦꯁ ꯑꯦꯔꯤꯌꯥꯁꯤꯗ ꯂꯩꯔꯤꯁꯦ, ꯁꯤꯗꯒꯤ 7100 ꯐꯤꯠꯃꯨꯛ ꯍꯥꯏꯗꯤ ꯂꯥꯞꯅ ꯍꯥꯏꯇꯥꯔꯦ, ꯍꯥꯏꯗꯤ ꯋꯥꯡꯅ ꯂꯩꯕ ꯃꯐꯝꯁꯤꯗꯩꯗ ꯐꯪꯗꯣꯏꯅꯦ ꯇ꯭ꯔꯦꯛ ꯈꯔ ꯑꯃ꯫ ꯑꯗ ꯉꯁꯥꯏꯒꯤ ꯍꯦꯂꯤꯀꯣꯞꯇꯔꯗ ꯄꯥꯏꯔꯤꯕ ꯄꯥꯏꯂꯠꯇꯨꯅ ꯁꯨꯃꯥꯏꯅ, ꯁꯣꯗꯥ ꯀ꯭ꯔꯤꯛꯀꯤꯗ ꯅꯣꯏ ꯁꯤꯗꯒꯤꯗꯤ ꯋꯥꯡꯕꯁꯦ 7100 ꯐꯤꯠꯅꯦ, ꯁꯤꯗꯩꯗ ꯇ꯭ꯔꯦꯛ ꯈꯔ ꯐꯪꯉꯦ ꯍꯥꯏꯕꯁꯤꯗ ꯃꯣꯏ ꯁꯔꯆ, ꯃꯣꯏ ꯊꯤꯔꯤꯕ ꯃꯤ, ꯑꯗꯒꯤꯗꯤ ꯁꯦꯔꯤꯐ ꯑꯃꯁꯨꯡ ꯃꯆꯥꯁꯤꯡꯗꯨꯅ ꯍꯥꯏꯔꯤꯁꯦ, ꯑꯗꯨꯗꯤ ꯔꯣꯕꯔꯠꯀꯤ ꯑꯣꯏꯔꯝꯗꯧ ꯃꯥꯟꯗꯦ꯫ ꯔꯣꯕꯔꯠꯀ ꯑꯩꯈꯣꯏꯒꯅ, ꯍꯥꯏꯗꯤ ꯃꯄꯥꯒ ꯑꯩꯈꯣꯏꯒ, ꯃꯣꯏꯒꯤ ꯃꯄꯥꯁꯤꯒ ꯃꯣꯏꯒ ꯍꯥꯏꯅꯔꯤꯁꯦ, ꯑꯋꯥꯡꯕꯗꯗꯤ ꯆꯠꯂꯣꯏꯁꯤ, ꯀꯩꯒꯤꯅꯣ, ꯎꯟ ꯀꯟꯅ ꯇꯥꯕꯅꯤꯅ, ꯎꯟꯒ ꯇꯥꯕꯅꯦ꯫ ꯑꯗꯨꯒ ꯔꯣꯕꯔꯠꯁꯦ ꯀꯩꯅꯣꯅꯦ ꯀꯣ, he is a experience outdoor manꯅꯦ, ꯑꯗꯨꯒ ꯑꯦꯛꯁꯄꯤꯔꯤꯌꯦꯟꯁ ꯍꯟꯇꯔ ꯑꯃꯅꯦ꯫ ꯑꯗꯨꯒ ꯃꯥꯅꯁꯨ ꯃꯆꯥꯁꯤꯡꯁꯤꯗ ꯇꯥꯛꯄꯤꯔꯤꯅꯤ, ꯍꯥꯏꯗꯤ ꯎꯟ ꯇꯥꯕ ꯃꯇꯝꯗ ꯏꯪꯉꯀꯥꯟꯗ ꯑꯋꯥꯡꯕ ꯑꯦꯂꯤꯚꯦꯁꯟꯗ ꯁꯨꯡꯆꯠ ꯆꯠꯀꯅꯣ꯫ ꯀꯩꯒꯤꯅꯣꯗ ꯏꯪꯕ ꯍꯦꯟꯒꯅꯤ, ꯑꯗꯨꯒ ꯍꯟꯇꯤꯡ ꯇꯧꯅꯕ ꯑꯦꯅꯤꯃꯦꯜꯁꯨ ꯊꯤꯕ ꯐꯪꯉꯣꯏ, ꯑꯦꯅꯤꯃꯦꯜꯁꯤꯡꯁꯤꯁꯨ ꯂꯣꯏꯅꯃꯛ ꯀꯨꯝꯊꯔꯛꯑꯦ, ꯑꯗꯨꯒ ꯑꯣꯛꯁꯤꯖꯦꯟꯁꯤꯁꯨ ꯌꯥꯝꯅ ꯋꯥꯒꯅꯤ, ꯑꯗꯨꯒ ꯍꯦꯟꯅ ꯍꯦꯟꯅ ꯀꯥꯈꯠꯂꯤꯉꯩ, ꯍꯦꯟꯅ ꯍꯦꯟꯅ ꯋꯥꯡꯅ ꯀꯥꯈꯠꯂꯤꯉꯩ ꯍꯦꯟꯅ ꯏꯪꯕ ꯍꯦꯜꯂꯒ ꯍꯥꯏꯄꯣꯊꯔꯃꯤꯌꯥ ꯅꯥꯔꯒ ꯁꯤꯕꯒꯤ ꯆꯥꯡꯁꯦ ꯌꯥꯝ ꯋꯥꯡꯉꯤ꯫ ꯑꯗꯨꯗꯨꯅ ꯀꯥꯈꯠꯂꯣꯏꯁꯦ ꯍꯥꯏꯁꯦ ꯃꯥꯅ ꯃꯆꯥꯁꯤꯡ ꯇꯝꯃꯤꯅꯦ꯫ ꯑꯗꯨꯒ ꯃꯣꯏ ꯉꯁꯥꯏꯒꯤ ꯇꯥꯡ 8ꯒꯤ ꯑꯌꯨꯛꯇꯨꯗ ꯁꯤꯗꯩꯗ ꯃꯣꯏꯅ ꯉꯁꯥꯏꯒꯤ ꯐꯣꯔꯀꯥꯁ ꯑꯃ ꯇꯥꯕꯗꯣ, ꯑꯗꯁꯨ ꯍꯥꯏꯅꯩꯅꯦꯕ꯫ ꯍꯥꯏꯗꯤ ꯃꯥꯅ ꯑꯣꯏꯅ ꯍꯥꯏꯔꯤꯅꯦꯕ ꯃꯆꯥꯁꯤꯡꯗꯨꯗ, "ꯑꯋꯥꯡꯕꯗ ꯀꯥꯈꯠꯂꯣꯏꯁꯤ ꯈꯣꯠꯂꯣꯏꯁꯤ, ꯁ꯭ꯋꯥꯏꯒꯤ ꯑꯦꯔꯤꯌꯥꯁꯤꯗ ꯑꯗꯨꯝ ꯍꯟ ꯇꯧꯔꯁꯤ, ꯉꯁꯤꯗꯤ ꯑꯋꯥꯡꯕꯗ ꯀꯥꯈꯠꯂꯒ ꯎꯟ ꯇꯥꯔꯗꯤ ꯂꯝꯕꯤꯁꯨ ꯃꯥꯡꯒꯅꯤ, ꯐꯔꯛ ꯇꯥꯒꯅꯤꯅ"꯫ ꯑꯗ ꯃꯣꯏꯅ 7100 ꯐꯤꯠ ꯃꯊꯛꯇ ꯋꯥꯡꯅ ꯇ꯭ꯔꯦꯛ ꯂꯩ ꯍꯥꯏꯁꯤꯗ ꯃꯣꯏꯁꯤꯡꯁꯤꯅ ꯗꯤꯁꯀꯥꯎꯟ ꯇꯧꯊꯣꯛꯑꯦ, ꯍꯥꯏꯗꯤ ꯑꯣꯏꯗꯧ ꯃꯥꯟꯗꯦ, ꯔꯣꯕꯔꯠꯇꯤ ꯁꯨꯡꯑꯣꯏ ꯑꯣꯏꯔꯣꯏ ꯁꯤꯅꯤ꯫ ꯑꯗꯣ ꯃꯣꯏꯁꯦ ꯃꯊꯛꯇꯗꯤ ꯀꯥꯈꯠꯇ꯭ꯔꯦ, ꯀꯥꯈꯠꯇ꯭ꯔꯒ ꯑꯗꯥꯏꯒꯤ ꯑꯦꯔꯤꯌꯥꯁꯤꯡ ꯀꯩꯀꯩꯁꯤꯡꯗ ꯇꯣꯏꯅ ꯊꯤꯔꯦ, ꯊꯤꯕꯁꯤꯗ ꯔꯣꯕꯔꯠꯁꯦ ꯐꯪꯗ꯭ꯔꯦ꯫ ꯑꯗꯒꯤ ꯑꯃꯨꯛ ꯉꯁꯥꯏꯒꯤ 7000ꯒꯤ ꯐꯤꯠꯇꯨꯗ ꯀꯥꯈꯠꯂꯒ ꯌꯦꯡꯁꯤꯔꯥ ꯍꯥꯏꯁꯤꯁꯨ ꯍꯦꯛꯇ, ꯀꯩꯅꯣ ꯌꯦꯡꯉꯨꯅꯦ, ꯐꯤꯠ 7100 ꯋꯥꯡꯕꯗꯨꯗꯤ ꯀꯥꯈꯠꯂꯨꯔꯒ ꯀꯩꯁꯨꯁꯨ ꯑꯣꯏꯔꯣꯏꯗꯣ ꯈꯣꯠꯂꯣꯏ, ꯑꯦꯅꯤꯃꯦꯜ ꯁꯥ ꯉꯥꯒꯤ ꯑꯣꯏꯔꯝꯃꯅꯤ ꯍꯥꯏꯔꯒ ꯃꯣꯏꯁꯦ ꯊꯤꯑꯦ꯫ ꯊꯤꯕꯁꯦ ꯑꯗꯥꯏꯒꯤ ꯃꯅꯥꯛꯇ ꯊꯤꯔꯦ, ꯑꯗꯒꯤ ꯑꯃꯨꯛ ꯍꯦꯂꯤꯀꯣꯞꯇꯔꯅ ꯑꯃꯨꯛ ꯐꯔꯦ, ꯑꯗꯨꯗꯤ ꯑꯩ ꯊꯔꯃꯦꯜ ꯏꯃꯦꯖ ꯑꯃꯨꯛ ꯇꯧꯔꯒ ꯊꯤꯔꯦ꯫ ꯊꯔꯃꯦꯜ ꯏꯃꯦꯖ ꯇꯧꯔꯒ ꯊꯤꯕꯁꯤꯗ ꯍꯤꯠ, ꯕꯣꯗꯤ ꯇꯦꯝꯄꯔꯦꯆꯔ ꯀꯩꯀꯩ ꯑꯃꯠꯇ ꯐꯪꯗ꯭ꯔꯦ꯫ ꯐꯪꯗ꯭ꯔꯒ ꯅꯨꯃꯤꯠ 5ꯅꯤ ꯊꯤꯕꯁꯤꯗꯒꯤ ꯊꯤꯕ ꯐꯪꯃꯟꯗꯗꯅ ꯃꯣꯏꯁꯤꯅ ꯉꯁꯥꯏꯒꯤ ꯁꯔꯆ ꯄꯨꯂꯤꯁ, ꯍꯥꯏꯗꯤ ꯃꯣꯏꯅ ꯑꯗꯨꯃꯥꯏꯅ ꯊꯤꯕ ꯈꯣꯠꯄ ꯍꯥꯏꯔꯤꯁꯦ, ꯔꯤꯁꯣꯔꯁ ꯃꯥꯡꯉꯤꯅꯤ, ꯃꯇꯝ ꯃꯥꯡꯉꯤꯅꯤ꯫ ꯑꯗꯨꯗꯨꯅ ꯊꯤꯕꯁꯦ ꯂꯦꯞꯄꯁꯦ ꯍꯥꯏꯅ ꯃꯣꯏꯅ ꯗꯤꯁꯀꯟꯇꯤꯅ꯭ꯌꯨ ꯇꯧꯔꯦ꯫ ꯍꯥꯏꯗꯤ ꯔꯣꯕꯔꯠꯇꯣ ꯍꯧꯖꯤꯛ ꯊꯤꯕꯒꯤ ꯎꯄꯥꯏꯁꯨ ꯐꯪꯗ꯭ꯔꯦ꯫ ꯑꯗꯨꯒ ꯍꯧꯖꯤꯛ ꯅꯨꯃꯤꯠ 5ꯅꯤꯁꯨ ꯁꯨꯔꯦ, ꯎꯟ ꯃꯔꯛꯁꯤꯗ ꯃꯥꯅ ꯃꯥꯡꯕ ꯍꯥꯏꯁꯦ ꯍꯤꯡꯕꯒꯤ ꯆꯥꯟꯁꯦꯁꯁꯦ ꯌꯥꯝ ꯅꯦꯝꯃꯦ꯫ ꯃꯦꯕꯤ ꯃꯥꯗꯣ ꯀꯗꯥꯏꯗꯅꯣꯃ ꯇꯨꯁꯜꯂꯒ ꯈꯣꯠꯆꯜꯂꯒ, ꯑꯣꯔ ꯃꯀꯣꯛꯇꯣ ꯁꯣꯛꯄ ꯈꯣꯠꯄ, ꯑꯗꯨꯒ ꯎꯟ ꯇꯥꯔꯛꯄꯁꯤꯗꯩꯁꯤꯗ ꯎꯟꯗꯨꯅ ꯅꯟꯁꯟꯈ꯭ꯔꯕ꯭ꯔꯥ ꯈꯣꯠꯂꯕ꯭ꯔꯥ ꯑꯣꯏꯔꯝꯃꯅꯤ ꯍꯥꯏꯔꯒ ꯃꯣꯏꯁꯨ ꯊꯤꯕ ꯐꯪꯗ꯭ꯔꯕꯅꯤꯅ ꯑꯗꯨꯝ ꯊꯤꯕꯁꯤ ꯂꯦꯞꯈ꯭ꯔꯦ꯫ ꯔꯣꯕꯔꯠꯅ ꯃꯥꯡꯈꯤꯕ ꯊꯥ 9 ꯂꯩꯔꯒ ꯑꯗꯨꯒꯤ ꯁꯝꯃꯔꯁꯤꯗ, ꯁꯝꯃꯔ ꯃꯇꯝꯗꯗꯤ ꯂꯣꯏꯅꯃꯛ ꯑꯥꯏꯁ ꯁ꯭ꯅꯣ ꯀꯩꯀꯩꯗꯣ ꯂꯣꯏꯅ ꯃꯦꯜ ꯇꯧꯔꯒ ꯃꯐꯝꯁꯤꯁꯨ ꯑꯗꯨꯝ ꯍꯟꯇꯤꯡ ꯌꯥꯝ ꯇꯧꯕ ꯃꯐꯝꯅꯦ꯫ ꯑꯗꯩꯗ ꯍꯧꯖꯤꯛꯀꯤ ꯁꯝꯃꯔ ꯍꯥꯏꯇꯥꯔꯦ, ꯊꯥ ꯀꯩꯅꯣꯅ ꯔꯣꯕꯔꯠꯅ ꯃꯥꯡꯈꯤꯕ ꯊꯥ 9ꯒꯤ ꯃꯇꯨꯡꯁꯤꯗ ꯗꯣꯛꯇꯔ ꯑꯃ, ꯗꯣꯛꯇꯔ ꯖꯦꯛ ꯀꯣꯔꯁꯕꯤ ꯀꯧꯕ ꯑꯃ, ꯃꯥꯁꯤꯅ ꯍꯟꯇꯤꯡꯒꯤ ꯚꯦꯀꯦꯁꯟ ꯂꯥꯛꯄ꯫ ꯂꯥꯛꯑꯒ ꯍꯧꯖꯤꯛꯀꯤ ꯁꯣꯗꯥ ꯀ꯭ꯔꯤꯛ ꯍꯥꯏꯔꯤꯕ ꯃꯐꯝ, ꯑꯍꯥꯟꯕ ꯃꯣꯏꯅ ꯂꯩꯔꯝꯕ, ꯑꯦꯂꯤꯋꯦꯛ ꯃꯣꯏꯅ ꯂꯩꯔꯝꯕ ꯃꯐꯝꯁꯤꯅ ꯁ꯭ꯄꯥꯔꯛꯁ ꯚꯦꯂꯤ ꯀꯩꯅꯣ ꯀꯧꯏꯀꯣ꯫ ꯑꯍꯥꯟꯕ ꯔꯣꯕꯔꯠ ꯍꯣꯏꯅ ꯃꯥꯅ ꯃꯥꯡꯈꯤꯕ ꯖꯒꯥ ꯑꯁꯤꯅ ꯁ꯭ꯄꯥꯔꯛꯁ ꯚꯦꯂꯤ ꯂꯦꯛ ꯀꯧꯏ꯫ ꯑꯗꯨꯒ ꯍꯧꯖꯤꯛꯀꯤ ꯅꯨꯄꯥꯁꯤꯅ ꯇꯧꯔꯤꯁꯤꯅ ꯍꯥꯏꯀꯤꯡ ꯇꯧꯔꯒ ꯋꯥꯡꯅ ꯀꯥꯔꯒ ꯁꯣꯗꯥ ꯀ꯭ꯔꯤꯛꯁꯦ ꯂꯩꯗꯣꯏꯅꯤ꯫ ꯃꯥꯅ ꯀꯥꯈꯠꯂꯒ ꯍꯧꯖꯤꯛꯀꯤ ꯃꯐꯝ ꯑꯃ, ꯑꯍꯥꯟꯕ ꯍꯦꯂꯤꯀꯣꯞꯇꯔꯗꯨꯅ ꯇ꯭ꯔꯦꯛ ꯐꯪꯉꯦꯅ ꯍꯥꯏꯕ ꯑꯦꯔꯤꯌꯥꯗꯣ ꯑꯗꯥꯏꯗ ꯑꯣꯏꯗꯣꯏꯅꯤ꯫ ꯑꯗ ꯃꯥꯅ ꯍꯥꯏꯀꯤꯡ ꯇꯧꯔꯒ ꯍꯧꯖꯤꯛ ꯃꯐꯝꯁꯦ ꯀꯥꯈꯠꯂꯛꯄꯁꯤꯗ ꯂꯥꯞꯅ ꯎꯒꯤ ꯃꯅꯥꯛꯇ ꯃꯥꯅ ꯎꯔꯤꯁꯦ ꯔꯥꯏꯐꯜ ꯑꯃ ꯉꯥꯔꯒ ꯂꯩꯔꯝꯃꯦ ꯎꯗ, ꯑꯗꯨꯒ ꯐꯤ ꯈꯔ, ꯃꯐꯤ ꯈꯔ ꯂꯩꯔꯝꯃꯦ, ꯑꯗꯒꯤ ꯕꯨꯠ ꯑꯃ ꯂꯩꯔꯝꯃꯦ, ꯑꯗꯨꯒ ꯔꯤꯗꯤꯡ ꯒ꯭ꯂꯥꯁ ꯑꯃꯒ ꯑꯅꯣꯞ ꯑꯃꯒ ꯂꯩꯔꯝꯃꯦ꯫ ꯂꯩꯔꯝꯕꯗꯒꯤ ꯃꯥꯅ ꯏꯟꯐꯣꯔꯝ ꯇꯧꯔꯦ, ꯍꯥꯏꯗꯤ ꯃꯥꯁꯨ ꯄꯥꯎ ꯇꯥꯈꯤ ꯁꯨꯃꯥꯏꯅ ꯊꯥꯏꯅ ꯍꯥꯏꯅ ꯃꯃꯥ ꯀꯩꯅꯣꯗ, ꯋꯤꯟꯇꯔꯗ ꯁꯨꯃꯥꯏꯅ ꯅꯨꯄꯥ ꯑꯃ ꯃꯥꯡꯈꯤ ꯈꯣꯠꯈꯤ ꯇꯥꯕꯅꯤꯅ ꯃꯥꯅ ꯁꯦꯔꯤꯐꯇ ꯏꯟꯐꯣꯔꯝ ꯇꯧꯔꯒ ꯁꯦꯔꯤꯐꯀꯤ ꯃꯣꯏꯁꯤꯡꯁꯦ ꯂꯥꯛꯑꯒ ꯌꯦꯡꯉꯀꯥꯟꯗꯗꯤ ꯔꯣꯕꯔꯠꯀꯤ ꯃꯄꯣꯠ ꯃꯆꯩ ꯑꯣꯏ ꯂꯩꯔꯝꯃꯕ꯫ ꯔꯣꯕꯔꯠꯀꯤ ꯃꯐꯤꯅꯦ, ꯃꯥꯒꯤ ꯕꯨꯠꯁꯅꯦ, ꯑꯗꯒꯤ ꯃꯥꯒꯤ ꯔꯥꯏꯐꯜꯗꯨꯅꯦ, ꯑꯗꯨꯒ ꯑꯅꯣꯞꯇꯨꯒ ꯑꯣꯏ ꯂꯩꯔꯝꯃꯦ꯫ ꯑꯗꯣ ꯃꯣꯏꯅ ꯍꯧꯖꯤꯛꯀꯤ ꯄꯣꯠ ꯆꯩ ꯐꯪꯉꯤꯁꯦ, ꯑꯁꯤꯒꯤ ꯃꯅꯥꯛꯁꯤꯗ ꯌꯥꯝꯅ ꯑꯣꯗ ꯑꯣꯏꯕ ꯑꯃ ꯊꯦꯡꯅꯩꯀꯣ꯫ ꯍꯥꯏꯗꯤ ꯕ꯭ꯂꯗꯒꯨꯝꯕ ꯑꯃꯠꯇ ꯂꯩꯇꯦ, ꯑꯗꯨꯒ ꯃꯅꯥꯛꯇꯨꯗ ꯇꯥꯕꯒꯤ ꯎꯗꯦ, ꯑꯗꯨꯒ ꯐꯤꯗꯨꯗꯁꯨ ꯏꯒꯨꯝꯕ ꯄꯛꯄ ꯑꯃꯠꯇ ꯎꯗꯦ, ꯕꯣꯟ ꯐ꯭ꯔꯦꯒꯃꯦꯟꯁꯨ ꯎꯗꯦ꯫ ꯀꯔꯤꯒꯨꯝꯕ ꯃꯥꯗ ꯁꯤꯗꯅ ꯈꯣꯠꯇꯅ ꯂꯩꯔ ꯈꯜꯂꯒꯗꯤ ꯁꯥ ꯉꯥꯅ ꯃꯣꯏꯒꯤ ꯋꯤꯟꯇꯔ ꯂꯣꯏꯔꯛꯄꯗ ꯂꯥꯛꯑꯒ ꯆꯥꯈꯤꯅꯤ, ꯑꯗꯨ ꯆꯥꯕꯒꯤꯅꯦꯅ ꯑꯦꯠꯂꯤꯁ ꯕꯣꯟꯁꯀꯨꯝꯕ, ꯃꯥꯒꯤ ꯃꯐꯤ ꯃꯆꯦꯠ ꯃꯔꯥꯡ ꯂꯩꯔꯝꯕ, ꯏ ꯇꯩꯇ꯭ꯔꯁꯨ ꯁꯔꯨ ꯁꯔꯥꯡ ꯑꯀꯪꯕ ꯇꯥꯔꯝꯒꯗ꯭ꯔꯥ ꯍꯥꯏꯕꯁꯦ ꯑꯃꯠꯇ ꯇꯥꯔꯝꯃꯣꯏꯗꯣꯏꯅꯤ ꯑꯗꯥꯏ ꯀꯩꯅꯣꯁꯤꯗ, ꯍꯧꯖꯤꯛꯀꯤ ꯃꯅꯥꯛꯁꯤꯗ꯫ ꯑꯗꯨꯒ ꯌꯥꯝꯅ ꯑꯃꯨꯛꯁꯨ ꯑꯣꯗ ꯑꯣꯏꯅ ꯃꯣꯏꯅ ꯈꯜꯂꯦꯕ, ꯍꯥꯏꯗꯤ ꯍꯧꯖꯤꯛꯀꯤ ꯔꯣꯕꯔꯠꯀꯤ ꯃꯐꯤ ꯊꯝꯃꯝꯃꯤꯁꯦ ꯌꯥꯝ ꯐꯖꯅ ꯊꯨꯞꯄꯒ, ꯍꯥꯏꯗꯤ ꯃꯐꯝ ꯍꯥꯏꯅ ꯄꯥꯏꯜ ꯐꯖꯅ ꯇꯧꯔꯒ ꯊꯝꯃꯝꯃꯦ꯫ ꯑꯗꯨꯒ ꯃꯥꯒꯤ ꯀꯩꯅꯣꯗꯨꯁꯨ ꯌꯥꯝ ꯅꯥꯟꯅ, ꯍꯥꯏꯗꯤ ꯎꯒꯤ ꯀꯩꯅꯣꯁꯤꯗꯩꯗ ꯃꯥꯒꯤ ꯅꯣꯡꯃꯩꯗꯨꯁꯨ, ꯍꯟꯇꯤꯡꯒꯤ ꯔꯥꯏꯐꯜꯗꯨꯁꯨ ꯌꯥꯝ ꯅꯥꯟꯅ ꯊꯝꯃꯝꯗꯣꯏꯅꯦ꯫ ꯑꯦꯖ ꯏꯐ ꯃꯥꯅ ꯏꯟꯇꯦꯟꯁꯅꯦꯜꯂꯤ ꯃꯐꯤꯁꯦ ꯂꯧꯊꯣꯛꯑꯒ ꯊꯨꯞꯄꯒ ꯊꯝꯃꯝꯃꯒ ꯑꯃꯨꯛ ꯂꯥꯛꯑꯒ ꯂꯤꯠꯀꯦ ꯀꯥꯏ ꯍꯥꯏꯕꯒꯤ ꯇꯥꯏꯞꯇ꯫ ꯑꯗꯩ ꯁꯦꯔꯤꯐ ꯃꯣꯏ ꯄꯨꯂꯤꯁꯁꯤꯡꯁꯤꯅ ꯍꯨꯏ, ꯃꯣꯏꯒꯤ ꯀꯦꯅꯥꯏꯟ ꯄꯣꯔꯛꯇꯅ, ꯑꯗꯒꯤ ꯑꯇꯣꯞꯄ ꯁꯔꯆꯔ ꯇꯧꯔꯒ ꯃꯣꯏꯁꯤꯅ ꯃꯐꯝꯗ ꯍꯣꯜ ꯑꯦꯔꯤꯌꯥꯁꯤꯃ ꯊꯤꯕ ꯍꯧꯔꯦ꯫ ꯊꯤꯕ ꯍꯧꯕꯁꯤꯗ ꯏꯟꯗꯤꯀꯦꯁꯟ ꯑꯃꯠꯇ ꯐꯪꯗꯦꯕ꯫ ꯍꯥꯏꯗꯤ ꯔꯣꯕꯔꯠꯁꯦ ꯁꯤꯕꯅꯤ, ꯁꯤꯔꯒ ꯃꯥꯒꯤ ꯀꯗꯥꯏꯗ ꯃꯥꯒꯤ ꯏ ꯂꯩꯔꯝꯗꯦ, ꯃꯥꯒꯤ ꯕꯣꯗꯤꯒꯤ ꯃꯥꯒꯤ ꯃꯐꯤ ꯃꯆꯦꯠ ꯃꯆꯦꯠ ꯇꯥꯔꯝꯕ ꯅꯠꯇꯦ, ꯃꯐꯤꯁꯨ ꯂꯣꯏ ꯊꯨꯞꯄ ꯊꯝꯃꯝꯃꯦ, ꯕꯣꯟꯁꯨ ꯑꯃꯠꯇ ꯂꯩꯇꯦ꯫ ꯀꯔꯝ ꯍꯥꯏꯅ ꯇꯧꯔꯤꯅꯣ ꯈꯣꯠꯂꯤꯅꯣ ꯁꯤꯁꯤꯕꯨ, ꯍꯥꯏꯗꯤ ꯃꯥꯗꯣ ꯁꯤꯈꯔꯦ ꯍꯥꯏꯕꯒꯤ, ꯍꯥꯏꯗꯤ ꯀꯩꯅꯣꯃ ꯃꯥꯒꯤ ꯁꯔꯨ, ꯀꯩꯅꯣꯅꯤ ꯈꯪꯗꯦ, ꯃꯥꯒꯤ ꯁ꯭ꯀꯜꯅꯤ ꯈꯪꯗꯦ, ꯃꯥꯒꯤ ꯃꯌꯥ ꯀꯩ ꯀꯩꯅꯣ ꯑꯃꯠꯇꯗꯤ ꯂꯩꯔꯝꯒꯅꯤ, ꯑꯗꯨꯕꯨ ꯀꯃꯥꯏꯅ ꯂꯩꯇ꯭ꯔꯤꯅꯣ ꯈꯣꯠꯇ꯭ꯔꯤꯅꯣ, ꯀꯔꯝ ꯍꯥꯏꯅ ꯃꯥꯁꯦ ꯁꯤ ꯍꯥꯏꯗꯣꯏꯅꯣ, ꯃꯥꯕꯨ ꯁꯤꯗꯩꯗꯒꯤ ꯃꯊꯟꯇꯒ ꯐꯨꯔꯤꯠ ꯂꯧꯊꯣꯛꯑꯒ ꯏꯪꯈ꯭ꯔꯕ, ꯃꯥꯅ ꯃꯥꯡꯈꯤꯕ ꯃꯇꯝꯗꯨꯗꯤ ꯎꯟ ꯇꯥꯗꯅ ꯑꯏꯪꯕ ꯃꯇꯝꯗꯨꯗ ꯃꯥꯅ ꯃꯐꯤ ꯂꯧꯊꯣꯛꯑꯒ ꯀꯗꯥꯏ ꯆꯠꯈ꯭ꯔꯤꯅꯣꯅ ꯃꯌꯥꯝꯁꯤꯡꯁꯦ, ꯑꯗꯒꯤ ꯄꯨꯂꯤꯁꯁꯤꯡꯁꯤꯁꯨ ꯍꯪꯕ ꯍꯧꯔꯦ ꯀꯣꯏꯁꯟꯁꯦ꯫ ꯑꯗꯨꯝ ꯊꯤꯕ ꯐꯪꯗꯗꯅ ꯂꯩꯔꯦ꯫ ꯑꯗꯨꯒ ꯂꯥꯁ ꯑꯣꯏꯅ ꯏꯚꯤꯗꯦꯟꯁ ꯑꯃꯈꯛ ꯐꯪꯈꯤ꯫ ꯑꯗꯨꯁꯨ ꯆꯍꯤ ꯑꯃ, ꯍꯧꯖꯤꯛꯀꯤ ꯃꯐꯤ ꯊꯨꯞꯄꯒ ꯂꯩꯔꯝꯕ ꯅꯣꯡꯃꯩ ꯐꯪꯕ ꯆꯍꯤ ꯑꯃ ꯂꯩꯔꯀꯥꯟꯁꯤꯗ ꯃꯥꯒꯤ ꯗꯦꯟꯆꯔ, ꯃꯥꯒꯤ ꯃꯌꯥ ꯍꯥꯞꯄꯒꯤ ꯁꯤꯁꯦ, ꯑꯁꯤ ꯑꯃꯈꯛ ꯂꯩꯔꯝꯒꯅꯤ, ꯑꯗꯒꯤ ꯍꯦꯟꯅ ꯑꯝꯇ ꯂꯩꯔꯝꯃꯔꯣꯏ꯫ ꯃꯥꯒꯤ ꯕꯣꯟꯁ ꯐ꯭ꯔꯦꯒꯃꯦꯟ, ꯑꯗꯒꯤ ꯕꯣꯟꯁꯀꯤ ꯀꯔꯤꯒꯤ ꯁꯔꯨ ꯁꯔꯥꯡ ꯀꯔꯤ ꯀꯔꯥ ꯑꯃꯠꯇ ꯊꯤꯕ ꯐꯪꯉꯔꯣꯏ, ꯃꯈꯣꯡ ꯀꯩ ꯀꯩ ꯑꯝꯇ ꯐꯪꯉꯔꯣꯏ꯫ ꯃꯣꯖꯥ ꯑꯃꯈꯛꯀ ꯍꯧꯖꯤꯛꯀꯤ ꯗꯦꯟꯆꯔꯁꯦ ꯑꯁꯤ ꯈꯛꯇꯪ ꯈꯛꯀ ꯃꯥꯁꯦ ꯐꯪꯕꯗꯒꯤ ꯑꯗꯨꯝ ꯀꯦꯁꯇꯣ ꯃꯣꯏꯅ ꯑꯗꯨꯗ ꯀꯩꯅꯣꯅ ꯃꯤꯁꯇꯦꯔꯤꯌꯁꯂꯤ ꯗꯤꯁꯑꯄꯤꯌꯔꯦꯟꯁꯅ ꯍꯥꯏꯔꯒ ꯂꯣꯏꯁꯟꯈ꯭ꯔꯦꯕ꯫ ꯑꯗꯩ ꯐꯦꯃꯤꯂꯤꯁꯤꯡꯁꯦ ꯃꯣꯏꯁꯦ ꯃꯨꯚ ꯐꯣꯔꯋꯥꯔꯗ ꯇꯧꯅꯤꯡꯉꯦ, ꯍꯥꯏꯗꯤ ꯐꯪꯉꯛꯇ꯭ꯔꯦ, ꯆꯍꯤ ꯀꯩꯅꯣ ꯁꯨꯖꯜꯂꯛꯑꯦ, ꯆꯍꯤ 2 ꯁꯨꯖꯜꯂꯛꯇꯣꯔꯦ, ꯐꯪꯉꯛꯇ꯭ꯔꯦ꯫ ꯑꯗꯨꯗꯨꯅ ꯃꯣꯏ ꯃꯥ ꯃꯁꯥ ꯐꯪꯗ꯭ꯔꯒꯁꯨ ꯃꯥꯒꯤ ꯐ꯭ꯌꯨꯅꯔꯦꯜ ꯄ꯭ꯔꯣꯁꯦꯁ ꯑꯃ ꯇꯧꯔꯒ ꯃꯥꯒꯤ ꯃꯊꯧ ꯃꯉꯝꯗꯨꯗꯤ ꯂꯣꯏꯁꯤꯜꯂꯒꯦ ꯈꯣꯠꯂꯒꯦ, ꯑꯁꯨꯛ ꯀꯨꯏꯔꯕꯁꯦ ꯃꯥ ꯐꯪꯗ꯭ꯔꯤꯁꯦꯅ ꯍꯥꯏꯕꯁꯤꯗ, ꯀꯣꯔꯣꯅꯔꯁꯤꯗ ꯃꯣꯏꯒꯤ ꯗꯦꯊ ꯁꯥꯔꯇꯤꯐꯤꯀꯦꯠꯁꯦ ꯁꯥꯏꯟ ꯇꯧꯕꯤꯌꯣꯅ ꯍꯥꯏꯅ ꯃꯣꯏꯅ ꯔꯤꯀ꯭ꯋꯦꯁ ꯇꯧꯕꯖꯥꯠꯅꯤ꯫ ꯔꯤꯀ꯭ꯋꯦꯁ ꯇꯧꯕꯁꯤꯗ ꯀꯣꯔꯣꯅꯔꯁꯤꯅ ꯁꯥꯏꯟ ꯇꯧꯕ ꯌꯥꯗ꯭ꯔꯦꯅꯦ, ꯍꯥꯏꯗꯤ ꯄ꯭ꯔꯨꯐ ꯂꯩꯇꯦ ꯁꯤꯅꯤ꯫ ꯍꯥꯏꯅ ꯔꯣꯕꯔꯠꯇꯣ ꯁꯤꯈ꯭ꯔꯦ ꯍꯥꯏꯕꯒꯤ ꯄ꯭ꯔꯨꯐ ꯂꯩꯇꯦ, ꯄ꯭ꯔꯨꯐ ꯌꯥꯎꯗꯅ ꯑꯩ ꯀꯃꯥꯏꯅ ꯁꯥꯏꯟ ꯇꯧꯗꯣꯏꯅꯣ? ꯑꯥꯏ ꯀꯦꯅꯣꯠ ꯁꯥꯏꯟ ꯁꯤꯅꯤ꯫ ꯑꯗꯒꯤꯗꯤ ꯃꯣꯏꯒꯤ ꯐꯦꯃꯤꯂꯤꯁꯤꯡꯁꯤꯅ ꯄꯕ꯭ꯂꯤꯛꯇ ꯆꯠꯇꯅ ꯄ꯭ꯔꯦꯁ ꯇꯧꯗꯅ ꯈꯣꯠꯇꯅ ꯃꯣꯏꯅ ꯁꯥꯎꯗꯅ ꯀꯩꯅꯣ ꯇꯧꯕ, ꯄ꯭ꯔꯦꯁꯔ ꯄꯤꯕ ꯍꯧꯔꯦ ꯑꯣꯊꯣꯔꯤꯇꯤꯗ, ꯍꯥꯏꯕꯗꯤ ꯑꯁꯨꯛ ꯀꯨꯏꯅ ꯃꯥꯁꯨ ꯊꯤꯕ ꯐꯪꯗ꯭ꯔꯦ ꯈꯣꯠꯇ꯭ꯔꯦ, ꯑꯗꯨꯗꯨꯒ ꯃꯥꯒꯤ ꯁꯨꯞꯅꯇꯒꯤ ꯃꯥꯒꯤ ꯃꯐꯤꯒ ꯀꯩꯅꯣꯒ ꯐꯪꯉꯝꯅꯤ, ꯑꯗꯣ ꯑꯩꯈꯣꯏꯗꯣ ꯃꯨꯚ ꯐꯣꯔꯋꯥꯔꯗ ꯇꯧꯔꯒꯦ, ꯃꯥꯗꯣ ꯁꯤꯔꯦ ꯍꯥꯏꯅ ꯂꯧꯖꯔꯒꯦ ꯈꯣꯠꯂꯒꯦ, ꯃꯥꯒꯤ ꯁꯥꯏꯟꯁꯦ ꯇꯧꯕꯤꯌꯣ ꯈꯣꯠꯂꯣ ꯍꯥꯏꯕꯕꯨ ꯀꯣꯔꯣꯅꯔꯅ ꯃꯥ ꯁꯤꯕꯒꯤ ꯑꯦꯛꯆꯨꯋꯦꯜ ꯄ꯭ꯔꯨꯐꯇꯣ ꯂꯩꯇꯦ, ꯑꯗꯨꯅ ꯑꯩ ꯀꯃꯥꯏꯅ ꯁꯥꯏꯟ ꯇꯧꯗꯣꯏꯅꯣ ꯍꯥꯏ꯫ ꯍꯣꯏ, ꯀꯣꯔꯣꯅꯔꯒꯤꯁꯨ ꯃꯥꯒꯤ ꯊꯕꯛ ꯑꯣꯏꯔꯝꯕꯁꯨ ꯌꯥꯏ, ꯍꯥꯏꯗꯤ ꯕꯣꯗꯤꯗꯣ ꯌꯥꯎꯗꯅ ꯁꯥꯏꯟ ꯇꯧꯕ ꯍꯥꯏꯁꯦ ꯃꯥꯁꯨ ꯌꯥꯔꯝꯃꯣꯏ꯫ ꯑꯗꯨ ꯑꯣꯏꯔꯒꯁꯨ ꯑꯩꯈꯣꯏꯗꯤ ꯃꯨꯚ ꯐꯣꯔꯋꯥꯔꯗ ꯇꯧꯔꯒꯦ ꯍꯥꯏꯅ ꯍꯦꯛꯇ ꯄꯕ꯭ꯂꯤꯛꯅꯦ, ꯃꯣꯏꯒꯤ ꯐꯦꯃꯤꯂꯤꯁꯤꯡꯁꯤꯅ ꯑꯣꯊꯣꯔꯤꯇꯤꯗ ꯄ꯭ꯔꯦꯁꯔ ꯇꯧꯃꯟꯕꯗꯒꯤ ꯎꯄꯥꯏ ꯂꯩꯇꯗꯅ ꯀꯣꯔꯣꯅꯔꯁꯤꯅ, ꯀꯣꯔꯣꯅꯔ ꯍꯥꯏꯁꯦ ꯃꯣꯏꯒꯤ ꯑꯣꯇꯣꯞꯁꯤ ꯇꯧꯕ, ꯑꯗꯒꯤꯗꯤ ꯃꯣꯔꯒꯇ ꯀꯩ ꯂꯩꯕ ꯗꯣꯛꯇꯔꯁꯤꯡꯗꯣ ꯃꯣꯏꯅ ꯁꯥꯏꯟ ꯇꯧꯗꯣꯏꯅꯤꯀꯣ ꯗꯦꯊ ꯁꯥꯔꯇꯤꯐꯤꯀꯦꯠꯇ ꯇꯧꯕꯁꯦ꯫ ꯑꯗꯩ ꯃꯥꯁꯤꯅ ꯎꯄꯥꯏ ꯂꯩꯔꯛꯇꯗꯅ ꯂꯥꯁꯇ ꯃꯌꯥꯝꯒꯤ ꯄ꯭ꯔꯦꯁꯔꯗꯒꯤ, ꯍꯣꯏ ꯐꯔꯦ, ꯑꯩ ꯁꯥꯏꯟ ꯇꯧꯔꯒꯦ, ꯃꯥꯅ ꯍꯥꯏꯔꯤꯁꯦ, ꯃꯥꯒꯤ ꯕꯣꯗꯤ ꯄꯥꯔꯠ ꯑꯝꯇ, ꯃꯥꯒꯤ ꯁꯔꯨ ꯁꯔꯥꯡ ꯑꯝꯇ ꯐꯪꯕ ꯅꯠꯇꯦ, ꯖꯁ ꯗꯦꯟꯆꯔꯗꯨꯗꯤ ꯃꯥꯒꯤ ꯁꯔꯨ ꯄꯥꯔꯠ ꯑꯃ, ꯃꯥꯒꯤ DNA test ꯇꯧꯕ ꯌꯥꯕ ꯅꯠꯇꯦ, ꯃꯥꯒꯤ ꯁꯔꯨ ꯄꯥꯔꯠ ꯑꯃꯒꯤ ꯀꯩꯅꯣ ꯐꯪꯕ ꯅꯠꯇꯦ, ꯃꯥꯒꯤ ꯔꯤꯃꯦꯟꯁ ꯐꯪꯕ ꯅꯠꯇꯦ꯫ ꯑꯗꯨ ꯑꯣꯏꯔꯒꯁꯨ ꯆꯍꯤ 2 ꯁꯨꯖꯜꯂꯛꯇ꯭ꯔꯣꯕꯅꯤꯅ, ꯑꯗꯨꯒ ꯍꯧꯖꯤꯛꯀꯤ ꯆꯤꯡꯗꯨꯗ ꯃꯥꯒꯤ ꯇ꯭ꯔꯦꯛꯇꯣ ꯂꯩꯔꯝꯕꯅꯤꯅ, it's possible date ꯃꯥ ꯁꯤꯔꯝꯃꯅꯤꯅ ꯍꯥꯏꯔꯒ ꯑꯗꯨꯒꯤ ꯅꯃꯥꯗ ꯃꯥꯅ ꯑꯗꯨꯃꯥꯏꯅ ꯔꯤꯖꯟ ꯄꯤꯔꯒ, ꯗꯦꯠ ꯁꯥꯔꯇꯤꯐꯤꯀꯦꯠꯁꯦ ꯁꯥꯏꯟ ꯇꯧꯔꯒ ꯐꯦꯃꯤꯂꯤꯗ ꯄꯤꯕꯤꯔꯅꯤ꯫ ꯄꯤꯕꯗꯒꯤ ꯐꯦꯃꯤꯂꯤꯗꯨꯁꯨ ꯑꯗꯨꯒꯤ ꯁꯥꯔꯇꯤꯐꯤꯀꯦꯠꯇꯨꯒꯤ ꯃꯇꯨꯡꯗꯒꯤ ꯃꯥꯒꯤ ꯐꯣꯇꯣꯁꯦ ꯑꯣꯏꯅ ꯇꯧꯔꯒ, ꯑꯦꯝꯇꯤ ꯀꯥꯁꯀꯦꯠ ꯑꯃꯗ, ꯍꯥꯏꯗꯤ ꯃꯣꯏꯒꯤ ꯀꯣꯐꯤꯟ ꯑꯦꯝꯇꯤꯗ ꯃꯥꯒꯤ ꯐꯣꯇꯣ ꯍꯥꯞꯄꯒ ꯃꯥꯒꯤ ꯃꯐꯤ ꯃꯔꯣꯟ ꯉꯁꯥꯏ ꯐꯪꯕꯗꯣ ꯑꯗꯨ ꯍꯥꯞꯄꯒ ꯐꯨꯝꯗꯣꯏꯅꯤ꯫ ꯑꯗꯣ ꯔꯣꯕꯔꯠꯁꯦ ꯌꯥꯝꯅ ꯑꯦꯛꯁꯄꯤꯔꯤꯌꯦꯟꯁ ꯑꯃ ꯀꯩꯅꯣꯅꯤ, ꯃꯥꯁꯦ ꯑꯥꯎꯠꯗꯣꯔꯁꯃꯦꯟꯅꯤ, ꯍꯟꯇꯔꯅꯤ꯫ ꯃꯥꯅ ꯃꯆꯥꯕꯣꯛꯇ ꯑꯗꯨꯃꯥꯏꯅ ꯀꯥꯈꯠꯀꯅꯣ ꯈꯣꯠꯀꯅꯣꯅ ꯍꯥꯏꯔꯒ ꯃꯥꯅ ꯀꯔꯝ ꯍꯥꯏꯅ ꯑꯗꯨꯛ ꯋꯥꯡꯈ꯭ꯔꯕ ꯀꯩꯅꯣꯗꯨꯗ, ꯆꯤꯡꯗꯣꯟꯗꯨꯗ, ꯎꯟ ꯃꯔꯛꯇꯨꯗ ꯀꯥꯈꯠꯂꯒ ꯃꯥꯒꯤ ꯇ꯭ꯔꯦꯛꯁꯦ ꯂꯩꯔꯝꯃꯤꯅꯣ? ꯑꯗꯨꯛ ꯌꯥꯝꯅ ꯃꯥꯅ ꯑꯦꯛꯁꯄꯤꯔꯤꯌꯦꯟꯁ ꯇꯧ, ꯃꯥꯅ ꯃꯆꯥꯁꯤꯡꯗꯁꯨ ꯃꯥꯅ ꯍꯥꯏꯔꯒ ꯀꯔꯤꯒꯤ ꯃꯥꯅ ꯑꯗꯨ ꯃꯌꯥꯝꯗꯣ ꯂꯣꯏꯅꯃꯛ ꯗꯤꯐꯥꯏ ꯇꯧꯔꯒ, ꯃꯥꯅ ꯍꯩꯔꯛꯄ ꯃꯌꯥꯝ, ꯃꯥꯅ ꯇꯥꯛꯄ ꯃꯌꯥꯝꯁꯦ ꯂꯣꯏꯅꯃꯛ ꯗꯤꯐꯥꯏ ꯇꯧꯔꯒ, he went up the hill ꯀꯣ, 1700, ꯀꯩꯅꯣꯁꯦ, 7100 ꯐꯤꯠ ꯃꯊꯛꯇ ꯀꯥꯈꯠꯂꯒ ꯃꯥꯅ ꯑꯗꯨꯗ ꯂꯩꯔꯝꯃꯤꯗꯣ ꯌꯥꯝꯅ ꯉꯛꯅꯤꯡꯉꯥꯏ ꯑꯣꯏ ꯁꯤꯅꯦꯕ ꯃꯣꯏ ꯃꯆꯥꯁꯤꯡꯁꯤꯅꯁꯨ ꯍꯥꯏꯔꯤꯁꯦ, ꯌꯥꯝ ꯉꯛꯅꯤꯡꯉꯥꯏ ꯑꯣꯏ꯫ ꯑꯗꯒꯤ ꯑꯍꯥꯟꯕ ꯍꯦꯂꯤꯀꯣꯞꯇꯔꯗꯨꯅ ꯃꯣꯏꯒꯤ ꯇ꯭ꯔꯦꯛ ꯎꯕꯗꯣ, ꯑꯗꯨꯗꯨꯕꯨ ꯔꯣꯕꯔꯠꯀꯤ ꯑꯣꯏꯔꯕ ꯖꯥꯠꯂꯥ, ꯅꯠꯇ꯭ꯔꯒ ꯏꯁ there, ꯍꯥꯏꯗꯤ ꯀ꯭ꯔꯤꯆꯔꯒꯨꯝꯕ ꯑꯃ ꯂꯩꯕ꯭ꯔꯥ ꯖꯪꯒꯜ ꯃꯅꯨꯡꯁꯤꯗ, ꯑꯣꯔ ꯑꯗꯥꯏꯒꯤ ꯑꯦꯔꯤꯌꯥꯗꯨꯗ, ꯁꯝꯅ ꯍꯥꯏꯔꯕꯗ ꯕꯤꯒꯐꯨꯠ, ꯃꯌꯥꯝꯅ ꯍꯥꯏꯔꯤꯁꯦ, ꯑꯗꯒꯤꯗꯤ ꯋꯤꯟꯗꯤꯒꯣ ꯀꯩ ꯀꯩꯅ ꯍꯥꯏ, ꯑꯗꯒꯤꯗꯤ ꯁ꯭ꯀꯤꯟ ꯋꯥꯀꯔ, ꯁꯝꯊꯤꯡ, ꯃꯣꯏ ꯑꯗꯨꯒꯨꯝꯕꯁꯤꯡꯗꯣ ꯃꯣꯏ ꯊꯤꯑꯣꯔꯤꯗꯣ ꯄꯨꯊꯣꯔꯛꯑꯦ꯫ ꯃꯣꯏꯒꯨꯝꯕꯅ ꯂꯥꯛꯑꯒ ꯔꯣꯕꯔꯠꯁꯤꯅ ꯃꯈꯥꯗ ꯂꯩꯔꯒ ꯀꯩꯅꯣꯒꯤ ꯍꯟꯇꯤꯡ ꯇꯧꯕꯒꯤ ꯂꯩꯔꯤꯉꯩꯗ ꯁꯥꯒꯨꯝꯕ ꯑꯃꯅ, ꯌꯥꯝꯅ ꯃꯁꯥ ꯀꯟꯕ ꯁꯥꯒꯨꯝꯕ ꯅꯠꯇꯅ, ꯅꯨꯄꯥꯗꯨ ꯌꯥꯝꯅ ꯐꯨꯜꯂꯤ ꯒ꯭ꯔꯣꯟ 6 ꯐꯤꯠꯃꯨꯛ ꯋꯥꯡꯕ ꯅꯨꯄꯥꯗꯨꯕꯨ ꯄꯥꯏꯔꯒꯗꯤ ꯏꯔꯥꯏ ꯂꯥꯏꯅꯗꯤ ꯆꯦꯟꯕꯗꯤ ꯉꯝꯃꯣꯏ꯫ ꯑꯗꯨꯅ ꯍꯥꯏꯁꯦ, ꯀꯅꯥꯒꯨꯝꯕ ꯑꯃ, ꯀꯔꯤꯒꯨꯝꯕ ꯑꯃꯅ, ꯁꯥꯒꯨꯝꯕ ꯑꯣꯔ ꯀ꯭ꯔꯤꯆꯔ ꯑꯃꯅ ꯐꯥꯔꯒ ꯃꯥꯁꯦ ꯃꯊꯛꯇ ꯄꯨꯈꯠꯈ꯭ꯔꯒ, ꯑꯗꯨꯒ ꯃꯊꯛ, ꯍꯥꯏꯗꯤ ꯁꯑꯣꯝ ꯅꯨꯡꯑꯣꯝꯒꯨꯝꯕꯅꯗꯤ ꯑꯣꯏꯔꯔꯣꯏ ꯁꯤꯅꯤ꯫ ꯁꯑꯣꯝꯒꯨꯝꯕ, ꯑꯇꯣꯞꯄ ꯀꯩꯅꯣꯒꯨꯝꯕꯅ, ꯑꯩꯈꯣꯏ ꯃꯥꯎꯟꯇꯦꯟ ꯂꯥꯏꯟꯒꯨꯝꯕꯅ ꯑꯣꯏꯔꯒꯗꯤ ꯃꯥꯅ ꯆꯤꯛꯄꯒꯤ ꯁꯥ ꯃꯣꯏꯅ, ꯃꯣꯏ ꯏ ꯇꯥꯔꯝꯒꯅꯤ ꯈꯣꯠꯀꯅꯤ, ꯑꯗꯨꯒꯤ ꯏꯁꯨ ꯑꯃꯠꯇ ꯂꯩꯔꯝꯗꯦ꯫ ꯃꯐꯤ ꯃꯔꯣꯟ ꯃꯥꯒꯤ ꯂꯧꯊꯣꯛꯑꯝꯃꯤꯗꯨꯁꯨ, ꯃꯐꯤꯗꯨꯁꯨ ꯏ ꯇꯩꯔꯝꯒꯅꯤ, ꯑꯗꯨꯁꯨ ꯇꯩꯔꯝꯕ ꯅꯠꯇꯦ꯫ ꯑꯗꯨꯕꯨ ꯃꯐꯤꯗꯨ ꯐꯖꯅ ꯊꯨꯞꯄꯒ ꯂꯩꯔꯝꯃꯤꯁꯦ ꯌꯥꯝꯅ ꯃꯤꯁꯇꯤꯔꯤꯌꯁ ꯑꯣꯏ꯫ ꯃꯥꯗꯣ ꯃꯤ ꯑꯇꯣꯞꯄꯅ, ꯍꯥꯏꯗꯤ ꯑꯦꯂꯤꯌꯟꯅ ꯂꯥꯛꯑꯒ ꯐꯥꯈ꯭ꯔꯕ꯭ꯔꯥ, ꯅꯠꯇ꯭ꯔꯒꯅ ꯕꯤꯒ ꯐꯨꯠ ꯅꯠꯇ꯭ꯔꯒ ꯑꯇꯣꯞꯄ ꯁꯥ ꯀ꯭ꯔꯤꯆꯔ ꯑꯃꯅ ꯐꯥꯈ꯭ꯔꯕ꯭ꯔꯥ, ꯑꯣꯔ it's note possible. ꯃꯥꯅ ꯍꯥꯏꯁꯦ, ꯃꯥꯅ 70 ꯍꯦꯜꯂꯕ ꯑꯍꯟ ꯑꯗꯨꯅ ꯑꯗꯨꯛ ꯇꯦꯟꯈ꯭ꯔꯕ ꯃꯇꯝꯗꯨꯗ 24 ꯑꯋꯥꯔꯁꯇ ꯑꯗꯨꯒꯤ ꯑꯗꯨꯛ ꯋꯥꯡꯈ꯭ꯔꯕ ꯆꯤꯡꯗꯣ ꯑꯗ ꯀꯥꯈꯠꯂꯒ, ꯑꯗꯨꯗ ꯃꯥꯅ ꯃꯐꯤ ꯂꯧꯊꯣꯛꯑꯒ ꯅꯣꯡꯃꯩ ꯊꯝꯃꯝꯃꯒ, ꯃꯥꯒꯤ ꯈꯣꯡꯎꯞ ꯑꯃꯈꯛ ꯊꯝꯃꯝꯃꯒ ꯃꯥꯡꯈꯤꯕ ꯍꯥꯏꯁꯦ ꯑꯣꯏꯅꯝꯗꯦꯅ ꯃꯌꯥꯝꯅ ꯍꯧꯖꯤꯛ ꯐꯥꯎꯕ ꯃꯥꯒꯤ ꯀꯦꯁꯁꯦ ꯃꯤꯁꯇꯤꯔꯤꯌꯁ ꯀꯦꯁ ꯍꯥꯏꯅ ꯑꯗꯨꯝ ꯊꯝꯃꯤ꯫ ꯑꯗꯨꯒ ꯃꯥꯒꯤ ꯀꯦꯁꯇꯕꯨꯗꯤ ꯀ꯭ꯂꯣꯖ ꯇꯧꯔꯒꯁꯨ ꯃꯥꯒꯤ ꯔꯤꯃꯦꯟꯁꯁꯦ, ꯕꯣꯗꯤꯁꯦ ꯉꯁꯤ ꯐꯥꯎꯕ ꯐꯪꯗ ꯂꯩ꯫ ꯑꯅꯤꯁꯨꯕ ꯋꯥꯔꯤꯁꯤꯅ 2009ꯗ ꯊꯣꯛꯈꯤꯕ ꯖꯣꯟ ꯖꯣꯟꯁ ꯍꯥꯏꯅ꯫ ꯃꯥ, ꯁꯤꯒꯤ ꯋꯥꯔꯤꯁꯦ ꯅꯇꯤ ꯄꯨꯇꯤ ꯀꯦꯚ ꯍꯥꯏꯔ, ꯏꯟꯁꯤꯗꯦꯟ ꯍꯥꯏꯔꯒꯁꯨ ꯈꯪꯅꯩ, ꯑꯗꯨꯒ ꯁꯤꯒꯤ ꯃꯨꯚꯤꯁꯨ ꯂꯩꯕꯅꯦ꯫ ꯑꯗꯣ ꯑꯁꯤꯒꯤ ꯀꯦꯚꯁꯦ ꯌꯥꯝꯅ ꯐꯔꯛ ꯇꯥꯕ ꯀꯦꯚꯅꯦ꯫ ꯃꯥꯒꯤ ꯑꯦꯟꯇ꯭ꯔꯤꯁꯦ 30 ꯏꯟꯆꯦꯁ ꯃꯨꯛꯇꯪ ꯁꯨꯃꯥꯏꯅ ꯁꯨꯝꯕꯁꯦ ꯆꯥꯎꯔꯒ ꯃꯅꯨꯡꯗꯩ ꯆꯪꯉꯀꯥꯟꯗ ꯃꯌꯥꯝꯁꯤꯅ ꯀꯦꯚꯁꯤꯡꯁꯦ ꯑꯦꯛꯁꯄ꯭ꯂꯣꯔ ꯇꯧꯗꯣꯏꯅꯦ꯫ ꯑꯗꯣ ꯃꯣꯏ ꯁꯨꯃꯥꯏꯅ ꯀꯦꯚ ꯑꯦꯛꯁꯄ꯭ꯂꯣꯔ ꯇꯧꯕ ꯃꯤꯁꯤꯡꯁꯦ ꯁ꯭ꯄꯂꯪꯀꯔꯁ ꯍꯥꯏꯅ ꯁ꯭ꯋꯥꯏꯗ USAꯗ ꯈꯪꯅꯩ꯫ ꯑꯩꯈꯣꯏꯒꯤ ꯑꯟꯗꯔꯒ꯭ꯔꯥꯎꯟ ꯀꯩꯅꯣ ꯍꯥꯏꯇꯥꯔꯦꯅꯦ, ꯃꯅꯨꯡꯗ ꯑꯟꯗꯔꯒ꯭ꯔꯥꯎꯟꯒꯤ ꯀꯦꯚ ꯃꯌꯥꯝ ꯑꯦꯛꯁꯄ꯭ꯂꯣꯔ ꯇꯧꯕꯁꯦ꯫ ꯅꯇꯤ ꯄꯨꯇꯤ ꯀꯦꯚꯁꯦ ꯐꯥꯔꯁ ꯃꯥꯁꯦ 1960ꯗ ꯃꯌꯥ ꯍꯥꯏꯗꯤ ꯈꯪꯈꯤꯕꯅꯦ, ꯐꯪꯈꯤꯕꯅꯦ, ꯑꯦꯛꯁꯄ꯭ꯂꯣꯔ ꯇꯧꯈꯤꯕꯅꯦ꯫ ꯑꯗꯨꯒ ꯁꯤꯁꯦ ꯌꯥꯝ ꯊꯤꯅ ꯅꯣꯇꯣꯔꯤꯌꯁ ꯑꯣꯏꯕ ꯃꯐꯝꯅꯦ ꯍꯥꯏꯕ꯫ ꯃꯥꯅ ꯃꯐꯝꯗꯣ ꯌꯥꯝ ꯄꯤꯛꯄ, ꯑꯗꯒꯤꯗꯤ ꯁ꯭ꯂꯤꯄꯔꯤ ꯑꯣꯏꯕ, ꯌꯥꯝ ꯅꯥꯟꯕ, ꯇꯅꯦꯜꯁ ꯃꯌꯥꯝ, ꯄꯦꯁꯦꯖ ꯋꯦ ꯂꯩꯅꯤ, ꯑꯗꯒꯤ ꯇ꯭ꯋꯤꯁꯠꯀ ꯇꯔꯟꯒ ꯂꯩꯕ꯫ ꯑꯗꯨꯒ ꯀꯦꯚ ꯁꯤꯁꯇꯦꯝꯁꯤꯁꯨ ꯉꯁꯥꯏꯒꯤ ꯑꯩꯅ ꯍꯥꯏꯕ ꯅꯦꯔꯣ ꯃꯆꯥ, ꯍꯥꯏꯗꯤ 30 ꯏꯟꯆꯦꯁ ꯃꯨꯛꯇꯪ ꯋꯥꯡꯕꯗꯣ, ꯀꯩꯅꯣ ꯆꯥꯎꯕꯗꯣ, ꯑꯗꯨꯗ ꯆꯪꯗꯣꯏꯅꯤ꯫ ꯑꯗꯨꯒ ꯁꯤꯁꯦ ꯌꯥꯝꯅ ꯑꯦꯛꯁꯇ꯭ꯔꯤꯝꯂꯤ ꯄꯣꯄꯨꯂꯔ ꯑꯣꯏ ꯍꯥꯏꯌꯦ ꯃꯣꯏꯒꯤ ꯀꯩꯅꯣ ꯃꯌꯥꯝꯁꯤꯗ, ꯑꯩꯈꯣꯏꯒꯤ ꯁ꯭ꯄꯦꯂꯪꯀꯔꯁ ꯃꯌꯥꯝ ꯃꯔꯛꯇ꯫ ꯅꯇꯤ ꯄꯨꯇꯤꯒꯤ ꯀꯦꯚꯁꯤꯗ 25,000 ꯇꯨꯔꯤꯁ ꯑꯦꯕ꯭ꯔꯤ ꯌꯔ ꯂꯥꯛꯑꯦꯕ ꯑꯦꯛꯁꯄ꯭ꯂꯣꯔ ꯇꯧꯕ꯫ ꯇꯧꯔꯒ ꯍꯧꯖꯤꯛꯀꯤ ꯃꯐꯝꯁꯦ ꯌꯥꯝ ꯊꯤꯅꯁꯨ ꯐꯦꯃꯁ ꯑꯣꯏꯕꯒꯤ꯫ ꯑꯗꯨꯒ ꯇꯧꯕꯁꯤꯗ ꯕꯤꯇ꯭ꯋꯤꯟ 1999ꯗꯒꯤꯅ 2006 ꯐꯥꯎꯒꯤ ꯃꯅꯨꯡꯁꯦ, ꯁꯤꯗꯩꯁꯤꯗꯩꯗ series of high profile rescue ꯌꯥꯝ ꯇꯧꯋꯦꯕ꯫ ꯍꯧꯖꯤꯛꯀꯤ ꯃꯐꯝꯁꯦ ꯌꯦꯡꯉꯨꯅꯦ, ꯃꯌꯥꯝꯅ ꯆꯪꯉꯛꯏꯁꯦ 30 ꯏꯟꯆꯦꯁ ꯃꯨꯛꯇꯪ ꯁ꯭ꯋꯥꯏ, ꯍꯥꯏꯗꯤ ꯁꯨꯃꯨꯛꯀ ꯆꯥꯎꯔꯝꯒꯗ꯭ꯔꯥ? ꯑꯗꯨꯗꯨꯒꯤ ꯃꯈꯨꯟꯗꯨꯗ ꯆꯪꯗꯣꯏꯅꯦ꯫ ꯆꯪꯉꯒ ꯀꯦꯚꯤꯡ ꯁꯤꯁꯇꯦꯝꯗ ꯆꯪꯉꯅꯤ, ꯆꯪꯉꯒ ꯁꯦꯔꯥꯟ ꯇꯨꯔꯥꯟ ꯆꯪꯉꯨꯔꯒ ꯁ꯭ꯇꯛ ꯇꯧꯗꯣꯏꯅꯦ꯫ ꯁ꯭ꯇꯛ ꯇꯧꯔꯅꯤ, ꯑꯗꯨꯒ ꯃꯣꯏꯅ ꯍꯦꯜꯞ ꯀꯧꯔꯅꯤ꯫ ꯍꯦꯜꯞ ꯀꯧꯔꯒ ꯔꯦꯁꯀ꯭ꯌꯨ, ꯍꯧꯖꯤꯛꯀꯤ ꯀꯦꯚꯔꯁꯤꯡ, ꯃꯣꯏꯅ ꯀꯦꯚ ꯗꯥꯏꯚꯤꯡ ꯇꯧꯔꯤꯕ, ꯑꯗꯒꯤ ꯀꯦꯚ ꯑꯦꯛꯁꯄ꯭ꯂꯣꯔ ꯇꯧꯔꯤꯕ ꯃꯤꯁꯤꯡꯁꯦ, ꯔꯦꯁꯀ꯭ꯌꯨ ꯇꯧꯕ ꯂꯥꯛꯄ ꯃꯤꯁꯤꯡꯁꯤꯗ ꯃꯇꯝꯁꯨ ꯌꯥꯝ ꯃꯥꯡꯕ, ꯔꯤꯁꯣꯔꯁꯁꯨ ꯃꯥꯡꯕ, ꯄꯩꯁꯥꯁꯨ ꯌꯥꯝ ꯇꯤꯡꯕ꯫ ꯑꯗꯨꯅ ꯃꯤꯁꯤꯡꯁꯦ ꯑꯃꯨꯛꯇꯒ ꯅꯠꯇꯦꯕ, that's hundreds and hundreds of people get stuck꯫ ꯍꯥꯏꯗꯤ ꯍꯧꯖꯤꯛꯀꯤ ꯍꯣꯜ ꯃꯆꯥ ꯃꯆꯥꯁꯤꯡꯗꯨꯗ ꯆꯪꯈ꯭ꯔꯅꯤ, ꯑꯗꯨꯒ ꯀ꯭ꯂꯣꯁꯇ꯭ꯔꯣꯐꯣꯕꯤꯛ ꯑꯣꯏꯕ ꯃꯤꯁꯤꯡꯁꯤꯅ ꯑꯃꯨꯛ ꯑꯗꯥꯏꯗ ꯁꯣꯔ ꯍꯣꯟ ꯉꯝꯗ꯭ꯔꯦꯅ ꯋꯥꯟꯊꯗꯣꯔꯦꯅ ꯇꯧꯕ ꯈꯣꯠꯄ, ꯑꯗꯨꯒꯨꯝꯕ ꯃꯌꯥꯝ ꯇꯧꯔꯛꯄꯗꯒꯤꯗꯤ ꯃꯌꯥꯝꯁꯤꯡꯁꯤꯅ ꯅ꯭ꯌꯨꯁꯇ ꯍꯥꯞꯄ ꯍꯧꯔꯛꯑꯦ, ꯍꯥꯏꯗꯤ ꯍꯥꯞꯄ ꯍꯧꯔꯛꯑꯦ, ꯅꯥꯗꯤꯄꯨꯇꯤꯒꯤ ꯀꯦꯚꯁꯤꯒꯤ ꯃꯇꯥꯡꯗ, ꯃꯥꯒꯤ ꯁꯦꯐꯇꯤ ꯃꯇꯥꯡꯗ, ꯑꯗꯒꯤꯗꯤ ꯃꯥꯒꯤ ꯑꯗꯨꯒꯤ ꯁꯨꯃꯥꯏꯅ ꯃꯤ ꯆꯪꯉꯤꯁꯤꯕꯨ ꯌꯥꯕ꯭ꯔꯥ ꯈꯣꯠꯄ꯭ꯔꯥꯅ ꯑꯗꯨꯝ ꯇꯧꯔꯛꯄ ꯍꯧꯔꯛꯄꯗꯒꯤ ꯑꯣꯊꯣꯔꯤꯇꯤꯁꯤꯡꯁꯤꯅ 2007ꯁꯤꯗ ꯊꯤꯡꯖꯤꯟꯗꯣꯏꯅꯤ꯫ ꯊꯤꯡꯖꯤꯟꯕꯗꯒꯤ ꯉꯁꯥꯏꯒꯤ ꯂꯣꯀꯦꯜꯒꯤ ꯃꯣꯏꯒꯤ ꯀꯦꯚꯔꯁꯤꯡ ꯑꯣꯔ ꯁ꯭ꯄꯦꯂꯪꯀꯔꯁꯤꯡꯁꯤꯒ ꯃꯔꯛꯁꯤꯗ ꯀꯩꯅꯣꯁꯤꯒ, ꯑꯣꯊꯣꯔꯤꯇꯤꯁꯤꯒ ꯃꯔꯩ ꯃꯔꯥꯡ ꯌꯥꯝ ꯇꯧꯅꯔꯛꯑꯦ꯫ ꯍꯥꯏꯗꯤ ꯅꯣꯏꯅ ꯍꯦꯛꯇ, ꯅꯣꯏꯅ ꯀꯩꯗꯧꯕꯩꯅꯣ ꯁꯤ ꯊꯤꯡꯖꯤꯜꯂꯤꯁꯦ ꯈꯣꯠꯂꯤꯁꯦ? ꯑꯩꯈꯣꯏꯅ ꯁꯨꯛ ꯌꯥꯝꯅ ꯅꯨꯡꯉꯥꯏꯅ ꯇꯧꯔꯝꯕ ꯄꯣꯠꯁꯦ ꯅꯣꯏꯅ ꯍꯦꯛꯇ ꯊꯤꯡꯖꯤꯟꯕ, ꯑꯗꯨꯒ ꯃꯁꯥꯒꯤ ꯁꯦꯐꯇꯤ ꯈꯪꯗꯕ ꯃꯤ ꯈꯔ ꯈꯛꯇꯅꯤ꯫ ꯑꯩꯈꯣꯏꯗꯤ ꯁꯨꯃꯥꯏꯅ ꯀꯨꯏꯅ ꯀꯦꯚꯤꯡ ꯇꯧꯔꯛꯄ, ꯑꯗꯨꯒ ꯁꯤꯁꯤꯒꯤ ꯑꯦꯗꯚꯦꯟꯆꯔꯁꯤꯗ, ꯍꯥꯏꯗꯤ ꯀꯦꯚꯤꯡꯒꯤ ꯑꯦꯗꯚꯦꯟꯆꯔꯁꯤꯗ ꯊꯋꯥꯏ ꯊꯥꯖꯔꯕ ꯑꯩꯈꯣꯏꯗ ꯈꯜꯂꯨ ꯈꯣꯠꯂꯨ ꯇꯧꯗꯅ, ꯑꯣꯟꯂꯥꯏꯟ ꯄꯦꯇꯤꯁꯟꯒ ꯇꯧꯗꯅ ꯈꯣꯠꯇꯅ ꯃꯣꯏꯁꯤꯡꯁꯤꯅ ꯀꯩꯅꯣ ꯇꯧꯔꯦ꯫ ꯀꯩꯅꯣꯁꯤꯗ, ꯑꯣꯊꯣꯔꯤꯇꯤꯁꯤꯗ ꯍꯦꯛꯇ ꯕꯣꯝꯕꯥꯔꯗ ꯇꯧꯗꯅ, ꯃꯄꯥꯟꯗ ꯄ꯭ꯔꯣꯇꯦꯁ ꯇꯧꯗꯅꯒ ꯇꯧꯔꯦ꯫ ꯍꯥꯏꯗꯤ ꯅꯥꯗꯤꯄꯨꯇꯤꯁꯦ ꯍꯥꯡꯇꯣꯛꯑꯣ, ꯍꯧꯖꯤꯛꯀꯤ ꯀꯦꯚ ꯀꯩꯅꯣꯗꯣ ꯍꯥꯡꯇꯣꯛꯑꯣꯅ꯫ ꯑꯣꯐꯤꯁꯤꯌꯦꯜꯁꯤꯡꯅ ꯌꯥꯗ꯭ꯔꯦ, ꯃꯣꯏꯅ ꯍꯥꯏꯁꯦ ꯑꯩꯈꯣꯏ ꯄꯔꯃꯅꯦꯟꯂꯤ ꯀ꯭ꯂꯣꯁ ꯇꯧꯔꯅꯤ꯫ ꯁꯤꯒꯤ ꯃꯣꯏꯒꯤ ꯀꯦꯚꯤꯡ ꯁꯤꯁꯇꯦꯝꯁꯦ, ꯁꯤ ꯂꯥꯏꯛ ꯃꯥꯁꯦ ꯇꯤꯀꯤꯡ ꯕꯣꯝꯒ ꯆꯞ ꯃꯥꯟꯅꯩꯁꯤꯅꯤ꯫ ꯄꯣꯈꯥꯏꯗꯧꯗ ꯉꯥꯏꯗꯧ ꯈꯤꯇꯪ ꯉꯥꯏꯔꯕꯅꯤ꯫ ꯑꯗꯨꯒ it's only a matter of time꯫ ꯀꯅꯥꯅꯣꯃ ꯁꯣꯏꯗꯅ ꯁꯤꯔꯅꯤ꯫ ꯍꯧꯖꯤꯛ ꯐꯥꯎꯕ ꯑꯩꯈꯣꯏꯅ ꯔꯦꯁꯀ꯭ꯌꯨ ꯇꯧꯔꯛꯄꯁꯤꯗ ꯌꯥꯝ ꯁꯥꯊꯤ ꯁꯥꯊꯤꯕ ꯌꯥꯎꯔꯦ꯫ ꯑꯗꯨꯗꯨꯅ ꯁꯤꯁꯦ ꯄꯨꯔꯥ ꯇꯤꯀꯤꯡ ꯕꯣꯝꯅꯤ꯫ ꯑꯗꯨꯅ ꯄꯔꯃꯅꯦꯟꯠꯂꯤ ꯑꯣꯏꯅ ꯊꯤꯡꯖꯤꯜꯂꯅꯤꯅ ꯒꯣꯔꯃꯦꯟꯁꯤꯅ ꯂꯥꯎꯊꯣꯔꯛꯑꯦ꯫ ꯑꯗꯒꯤ ꯀꯦꯚꯔꯁꯤꯡꯁꯤꯅ ꯍꯥꯏꯁꯦ, "It's unfair, ꯒꯣꯔꯃꯦꯟꯅ ꯑꯩꯈꯣꯏꯒꯤ ꯐꯕ ꯐꯠꯇꯕ ꯅꯣꯏꯅ ꯗꯤꯁꯥꯏꯠ ꯇꯧꯕꯒꯤ ꯅꯣꯏ ꯍꯛ ꯂꯩꯇꯦ ꯈꯣꯠꯇꯦ, ꯅꯣꯏꯅ ꯒꯣꯔꯃꯦꯟꯅꯤ, ꯅꯣꯏꯅ ꯄꯥꯟꯗꯧꯕ ꯂꯩꯕꯥꯛ ꯄꯥꯜꯂꯣ, ꯑꯗꯨꯒ ꯁꯤꯒꯨꯝꯕ ꯑꯦꯗꯚꯦꯟꯆꯔꯒꯤ ꯁꯤꯒꯨꯝꯕ ꯀꯩꯅꯣꯗ ꯂꯣꯟꯕꯁꯤꯗꯤ ꯌꯥꯔꯣꯏ ꯈꯣꯠꯂꯣꯏ"ꯅ ꯑꯄꯤꯜ ꯇꯧꯗꯧꯗꯅ ꯑꯗꯨꯝ ꯂꯩꯔꯦ꯫ ꯉꯁꯥꯏꯒꯤ ꯄꯕ꯭ꯂꯤꯛꯀꯤ ꯗꯤꯃꯥꯟ ꯃꯌꯥꯝꯅꯦ, ꯑꯗꯒꯤ ꯄ꯭ꯔꯦꯁꯔ ꯀꯩꯀꯩ ꯃꯌꯥꯝ ꯂꯥꯛꯄꯅꯦ, ꯑꯗꯒꯤ ꯃꯣꯏꯅ ꯍꯧꯖꯤꯛꯀꯤ ꯍꯥꯟꯅ ꯂꯩꯔꯝꯕ ꯃꯣꯏ ꯍꯧꯖꯤꯛꯀꯤ ꯅꯇꯤꯄꯨꯇꯤꯒꯤ ꯀꯦꯐꯀꯤ ꯃꯣꯏꯒꯤ ꯗꯤꯄꯥꯔꯠꯃꯦꯟ ꯍꯥꯏꯇꯥꯔꯦꯅꯦ, ꯁꯦꯐꯇꯤ ꯔꯦꯁꯀ꯭ꯌꯨ ꯗꯤꯄꯥꯔꯠꯃꯦꯟꯁꯤꯡꯁꯦ ꯑꯅꯧꯕ ꯑꯃ ꯂꯣꯏꯅ ꯑꯃꯨꯛ ꯍꯣꯡꯗꯣꯛꯑꯦ꯫ ꯍꯣꯡꯗꯣꯛꯑꯀꯥꯟꯗ 2009ꯗ ꯑꯃꯨꯛ ꯍꯥꯡꯗꯣꯔꯛꯑꯅꯤ꯫ ꯑꯗ ꯑꯅꯧꯕ ꯃꯣꯏ ꯉꯁꯥꯏꯒꯤ ꯃꯦꯅꯦꯖꯔꯁꯤꯡ, ꯃꯣꯏꯒꯤ ꯃꯦꯅꯦꯖꯃꯦꯟꯒꯤ ꯐꯔꯝꯁꯤꯒ ꯍꯥꯡꯕꯁꯦ ꯃꯣꯏꯅ ꯀꯩꯅꯣ ꯈꯔ ꯄꯤꯀꯣ, ꯍꯥꯡꯗꯣꯛꯄ ꯃꯇꯝꯗ ꯗꯨꯁ ꯑꯦꯟ ꯗꯣꯟ ꯈꯔ ꯄꯤ꯫ ꯑꯗ ꯃꯣꯏꯅ ꯑꯍꯥꯟꯕ ꯄꯤꯔꯤꯁꯤꯗ ꯃꯣꯏꯅ ꯍꯥꯏꯔꯤꯁꯦ, ꯅꯨꯃꯤꯠ 21ꯅꯤ ꯋꯥꯠꯂꯤꯉꯩꯗ ꯄꯔꯃꯤꯠ ꯂꯧꯒꯗꯕꯅꯤ ꯁꯤꯅꯤ ꯂꯥꯛꯑꯝꯗꯥꯏꯗ, ꯍꯧꯖꯤꯛꯀꯤ ꯅꯇꯤꯄꯨꯇꯤꯒꯤ ꯀꯦꯐ ꯃꯅꯥꯛꯇ ꯂꯥꯛꯑꯝꯗꯥꯏꯗ꯫ ꯑꯗꯨꯒ ꯃꯣꯏꯅ ꯍꯥꯏꯔꯤꯕ ꯁꯦꯐ ꯒꯥꯔꯗꯤꯡ ꯄ꯭ꯔꯣꯁꯤꯖꯔꯁꯤꯡꯁꯦ, ꯍꯥꯏꯕꯗꯤ ꯃꯤꯅꯤꯃꯝ ꯑꯣꯐ ꯇꯨ ꯄꯤꯄꯜ, ꯀꯩꯒꯨꯝꯕ ꯃꯤ ꯂꯥꯛꯑꯒꯗꯤ, ꯒ꯭ꯔꯨꯞ ꯂꯥꯛꯑꯀꯥꯟꯗꯤ, ꯍꯥꯏꯗꯤ ꯃꯤꯗꯣ ꯀꯩꯅꯣꯒꯨꯝꯕ, ꯉꯁꯥꯏꯒꯤ ꯀꯦꯐ ꯁꯤꯁꯇꯦꯝꯁꯦ ꯑꯦꯛꯁꯄ꯭ꯂꯣꯔ ꯇꯧꯕ ꯂꯥꯛꯑꯒꯗꯤ ꯃꯤꯅꯤꯃꯝ ꯃꯤ ꯑꯅꯤ ꯆꯪꯒꯗꯕꯅꯤ꯫ ꯑꯗꯨꯒ ꯃꯤ ꯑꯃꯗꯤ ꯑꯦꯛꯁꯄꯤꯔꯤꯌꯦꯟꯁ ꯀꯦꯚꯔ ꯑꯣꯏꯒꯗꯕꯅꯤ ꯁꯤꯅꯤ, ꯍꯥꯏꯗꯤ ꯁꯔꯇꯤꯐꯥꯏꯒꯨꯝꯕ, ꯏꯟꯁꯇ꯭ꯔꯛꯇꯔꯒꯨꯝꯕ ꯑꯗꯨꯒꯨꯝꯕ ꯑꯣꯏꯒꯗꯕꯅꯤꯅ꯫ ꯑꯗꯩ ꯁꯤꯒꯤ ꯊꯧꯗꯣꯛꯁꯦ ꯊꯣꯛꯇꯣꯏꯁꯦ ꯑꯩꯅ ꯍꯥꯏꯗꯣ ꯖꯣꯟꯁ ꯖꯣꯟꯁꯇ ꯊꯣꯛꯇꯣꯏꯅꯦ꯫ ꯇꯥꯡ 24, ꯅꯣꯕꯦꯝꯕꯔꯒꯤ ꯇꯥꯡ 24, 2009ꯁꯤꯗ ꯆꯍꯤ 26 ꯁꯨꯕ ꯖꯣꯁ ꯖꯣꯟꯅꯦ, ꯃꯥꯁꯦ ꯃꯦꯗꯤꯀꯦꯜ ꯁ꯭ꯇꯨꯗꯦꯟ ꯑꯃꯅꯤ꯫ ꯑꯗꯨꯒ ꯃꯥꯒꯤ ꯅꯨꯄꯤ ꯑꯦꯃꯤꯂꯤ ꯋꯥꯏꯐꯁꯦ ꯌꯨꯇꯥꯗ ꯂꯩꯕꯁꯤꯗ ꯃꯣꯏꯒꯤ ꯄꯦꯔꯦꯟꯁꯤꯡꯗꯨꯒ ꯊꯦꯡꯁꯒꯤꯚꯤꯡ ꯇꯧꯒꯦ ꯍꯥꯏꯅ ꯃꯥꯒꯤ ꯅꯨꯄꯤꯗꯨꯅꯦ, ꯖꯣꯟꯒꯤ ꯅꯨꯄꯤꯅꯦ, ꯃꯥꯒꯤ ꯃꯆꯥꯅꯨꯄꯤ ꯑꯃ ꯂꯩꯀꯣ, ꯑꯗꯨꯒ ꯖꯣꯟꯒꯤ ꯅꯨꯄꯤꯁꯤꯁꯨ, ꯏꯃꯤꯂꯤꯁꯤꯁꯨ ꯄ꯭ꯔꯦꯒꯅꯦꯟ ꯑꯣꯏꯔꯒ ꯂꯩꯕꯅꯦ꯫ ꯑꯗꯣ ꯃꯣꯏꯁꯤꯡꯗꯣ ꯊꯦꯡꯁꯒꯤꯚꯤꯡꯒꯤ ꯍꯣꯂꯤꯗꯦꯒꯤ ꯂꯥꯛꯑꯅꯤ꯫ ꯑꯗꯣ ꯃꯣꯏ ꯊꯦꯡꯁꯒꯤꯚꯤꯡ ꯍꯣꯂꯤꯗꯦꯒꯤꯗꯨꯒꯤ ꯂꯩꯕꯒꯤ, ꯊꯦꯡꯁꯒꯤꯚꯤꯡꯒꯤ ꯅꯨꯃꯤꯠ ꯍꯥꯏꯇꯥꯔꯦ, ꯁꯤꯗ ꯃꯣꯏꯅ ꯆꯥꯕ ꯈꯣꯠꯄ ꯂꯣꯏꯔꯀꯥꯟꯁꯤꯗ, ꯃꯣꯏ ꯃꯁꯦꯟꯁꯦ ꯁꯨꯝ ꯃꯣꯏ ꯐꯦꯃꯤꯂꯤ, ꯃꯣꯏ ꯑꯇꯣꯞꯄ ꯅꯥꯏꯟ ꯑꯗꯔ ꯐꯦꯃꯤꯂꯤ ꯃꯦꯝꯕꯔ ꯌꯥꯎꯋꯦ꯫ ꯃꯣꯏꯁꯤꯡꯁꯤꯒ ꯋꯥꯔꯤ ꯁꯥꯟꯅꯔꯒ ꯁꯨꯃꯥꯏꯅ, ꯀꯩꯅꯣꯁꯤꯅ, ꯖꯣꯟꯒꯤ ꯃꯅꯥꯎꯅꯨꯄꯥ ꯑꯃ ꯂꯩ, ꯖꯣꯁ ꯖꯣꯟꯁ ꯍꯥꯏꯅ꯫ ꯖꯣꯁꯅ ꯍꯥꯏꯔꯛꯄ, ꯁꯨꯃꯥꯏꯅ ꯅꯇꯤꯄꯨꯇꯤꯒꯤ ꯀꯦꯐꯇꯣ ꯍꯥꯡꯉꯤ ꯍꯥꯏꯕꯅꯦ ꯈꯣꯠꯄꯅꯦꯅ꯫ ꯑꯗꯒꯤ ꯃꯣꯏꯁꯤꯡꯁꯦ ꯑꯗꯨꯗꯣ ꯑꯦꯛꯁꯄ꯭ꯂꯣꯔ ꯇꯧꯔꯨꯁꯤꯔꯥ ꯀꯥꯏꯅꯒ ꯍꯥꯏꯅꯔꯛꯑꯦ꯫ ꯑꯗꯨꯒ ꯖꯣꯟꯁꯤꯁꯨ, ꯖꯣꯁꯁꯤꯁꯨ ꯑꯉꯥꯡ ꯑꯣꯏꯔꯤꯉꯩꯗ ꯍꯥꯏꯇꯥꯔꯦ, ꯅꯇꯤꯄꯨꯇꯤꯒꯤ ꯀꯩꯅꯣ, ꯀꯦꯐꯀꯤ ꯃꯇꯥꯡꯗ ꯃꯣꯏꯁꯦ ꯑꯗꯨꯝ ꯇꯥꯔꯒ ꯌꯥꯝꯅ, ꯀꯔꯤ ꯍꯥꯏꯇꯥꯔꯦꯅꯦ, ꯌꯥꯝ ꯈꯪꯅꯤꯡꯕ, ꯌꯥꯝ ꯆꯪꯅꯤꯡꯕ꯫ ꯃꯣꯏꯁꯤꯁꯨ, ꯃꯣꯏꯒꯤ ꯐꯦꯃꯤꯂꯤꯁꯤꯁꯨ ꯄꯨꯔꯥ ꯀꯩꯅꯣ ꯉꯥꯛꯇꯅꯤꯀꯣ, ꯁ꯭ꯄꯦꯂꯪꯀꯔꯁ ꯉꯥꯛꯇꯅꯦ꯫ ꯍꯥꯏꯗꯤ ꯀꯦꯚꯔ, ꯑꯩꯈꯣꯏ ꯀꯦꯐ ꯑꯦꯛꯁꯄ꯭ꯂꯣꯔ ꯇꯧ ꯉꯥꯛꯇꯅꯦ꯫ ꯃꯥꯒꯤ ꯃꯄꯥꯗꯣ ꯑꯗꯨꯐꯥꯎꯗ ꯍꯥꯟꯅ ꯀꯩꯅꯣ ꯑꯣꯏ ꯍꯥꯏ, ꯀꯦꯚꯔ ꯑꯦꯛꯁꯄꯤꯔꯤꯌꯦꯟꯁ, ꯑꯩꯈꯣꯏꯒꯤ ꯀꯦꯚꯔ ꯑꯣꯏꯔꯒ ꯃꯥꯁꯤꯒꯤ ꯇꯣꯉꯥꯟꯅ ꯔꯦꯁꯀ꯭ꯌꯨ ꯍꯥꯏꯅ ꯀꯦꯐꯀꯤ ꯔꯦꯁꯀ꯭ꯌꯨ ꯇꯧꯕꯒꯤ ꯀꯩꯅꯣꯒ ꯍꯥꯡ ꯃꯥꯜꯂꯦ, ꯑꯦꯖꯦꯟꯁꯤꯒ ꯍꯥꯡꯉꯒ ꯃꯄꯥꯁꯤꯅꯒ ꯂꯤꯗ ꯇꯧꯔꯒ ꯂꯩꯔꯝꯕ, ꯍꯧꯖꯤꯛꯅ ꯔꯤꯇꯥꯌꯔ ꯇꯧꯔꯒ ꯂꯩꯕ ꯑꯗꯨꯃꯥꯏꯅ꯫ ꯑꯗ ꯃꯣꯏ ꯐꯦꯃꯤꯂꯤꯁꯨ ꯂꯣꯏꯅꯃꯛ ꯑꯗꯨꯃꯥꯏꯅ ꯀꯦꯐ ꯍꯥꯏꯅ ꯀꯩꯅꯣ ꯑꯦꯛꯁꯄ꯭ꯂꯣꯔ ꯇꯧꯕ ꯈꯣꯠꯄꯁꯦ ꯄꯥꯝꯕ ꯂꯩꯕꯁꯤꯗ ꯅꯇꯤ ꯄꯨꯇꯤꯁꯦ ꯍꯥꯡꯇꯣꯛꯑꯦꯅ ꯍꯥꯏꯕꯁꯤꯗ ꯃꯣꯏꯁꯤꯡꯁꯦ ꯑꯦꯛꯁꯥꯏꯇꯦꯠ ꯑꯣꯏꯔꯒ ꯗꯤꯁꯥꯏꯠ ꯇꯧꯅꯔꯦ, "ꯑꯦ, ꯑꯗꯨꯗꯤ ꯑꯩꯈꯣꯏ ꯍꯥꯏꯅ ꯀꯩꯅꯣꯁꯦ ꯆꯥꯕ ꯂꯣꯏꯔꯒ ꯗꯤꯟꯅꯔꯁꯦ, ꯊꯦꯡꯁꯒꯤꯚꯤꯡꯒꯤ ꯗꯤꯟꯅꯔ, ꯃꯣꯏ ꯊꯦꯡꯁꯒꯤꯚꯤꯡ ꯗꯤꯟꯅꯔꯁꯦ ꯄꯨꯡ 5, 6 ꯑꯗꯥꯏꯗ ꯆꯥꯏꯀꯣ, ꯑꯗ ꯆꯥꯕ ꯂꯣꯏꯔꯒ ꯑꯗꯨꯗ ꯑꯦꯛꯁꯄ꯭ꯂꯣꯔ ꯇꯧꯔꯨꯁꯦ" ꯍꯥꯏꯅ ꯖꯣꯟꯅꯦ, ꯖꯣꯁꯅꯦ, ꯃꯣꯏ ꯑꯇꯣꯞꯄ ꯐꯦꯃꯤꯂꯤ ꯃꯦꯝꯕꯔ ꯈꯔꯒ ꯇꯧꯔꯒ ꯍꯧꯖꯤꯛꯀꯤ ꯅꯇꯤ ꯄꯨꯇꯤꯒꯤ ꯀꯦꯐ ꯔꯣꯝꯁꯤꯗ ꯊꯧꯔꯛꯇꯣꯏꯅꯦ꯫ ꯃꯣꯏ ꯂꯣꯏꯅꯃꯛ ꯂꯥꯛꯑꯦ ꯁꯥꯏꯠꯇꯨꯗ꯫ ꯁꯥꯏꯠꯇꯨꯗ ꯂꯥꯛꯑꯒ ꯍꯧꯖꯤꯛꯀꯤ ꯀꯦꯐꯇꯨꯒꯤ ꯃꯐꯝꯗꯨꯗ ꯆꯪꯕꯁꯤꯗ ꯄꯨꯡ 8ꯃꯨꯛ ꯇꯥꯔꯦ ꯅꯨꯡꯗꯥꯡꯒꯤ꯫ ꯑꯗꯨꯒ ꯖꯣꯟꯒ ꯖꯣꯁꯀꯁꯦ ꯃꯣꯏ ꯍꯦꯛꯇ ꯑꯦꯛꯁꯥꯏꯠꯃꯦꯟꯗꯣ, ꯉꯁꯥꯏ ꯋꯥꯔꯤ ꯇꯥꯔꯒ ꯆꯥꯎꯔꯛꯄꯅꯤꯅ, ꯅꯇꯤ ꯄꯨꯇꯤꯒꯤ ꯃꯇꯥꯡꯗ ꯋꯥꯔꯤ ꯇꯥꯔ ꯆꯥꯎꯔꯛꯄꯅꯤꯅ ꯊꯤꯅ ꯑꯦꯛꯁꯥꯏꯇꯦꯠ ꯑꯣꯏꯔꯦ꯫ ꯑꯗꯣ ꯃꯣꯏ ꯑꯍꯥꯟꯕꯒꯤ ꯐꯥꯔꯁ ꯑꯋꯥꯔꯗꯤ ꯂꯣꯏꯅꯃꯛ ꯑꯦꯕ꯭ꯔꯤꯊꯤꯡ ꯋꯥꯁ ꯋꯦꯜ, ꯀꯔꯤꯝ ꯇꯧꯗ꯭ꯔꯦ ꯈꯣꯠꯇ꯭ꯔꯦ, ꯄꯥꯔꯇꯤꯁꯤꯡꯗꯣ ꯑꯦꯛꯁꯄ꯭ꯂꯣꯔ ꯇꯧꯗꯅ ꯇꯧꯔꯦ꯫ ꯑꯗꯒꯤ ꯃꯣꯏ ꯉꯁꯥꯏꯒꯤ ꯂꯥꯔꯖꯦꯁ ꯔꯨꯝ ꯑꯃ ꯂꯥꯛꯇꯣꯏꯅꯦ, ꯄꯨꯔꯥ ꯕꯣꯗꯤ ꯑꯣꯏꯅ ꯆꯪ ꯌꯥꯕ ꯑꯃ ꯀꯦꯐꯀꯤ꯫ ꯑꯗꯣ ꯉꯁꯥꯏꯒꯤ ꯕꯤꯒ ꯁ꯭ꯂꯥꯏꯠ ꯀꯧꯋꯦ꯫ ꯁꯤꯒꯤ ꯕꯤꯒ ꯁ꯭ꯂꯥꯏꯠꯁꯤꯗ ꯃꯣꯏꯁꯦ ꯆꯪꯉꯒ ꯂꯩꯔꯦ꯫ ꯂꯩꯕꯗꯒꯤ ꯍꯧꯖꯤꯛ ꯁꯨꯝ ꯃꯣꯏꯅ ꯑꯗꯨꯋꯥꯏꯗ ꯑꯦꯛꯁꯄ꯭ꯂꯣꯔ ꯇꯧꯔꯤꯉꯩꯁꯤꯗ ꯖꯣꯟꯅꯦ, ꯃꯥꯒꯤ ꯃꯅꯥꯎ ꯀꯩꯅꯣꯗꯨꯅꯦ, ꯃꯥꯒꯤ ꯃꯅꯥꯎ ꯅꯨꯄꯥ ꯖꯣꯁꯅꯦ, ꯑꯗꯨꯒ ꯃꯥꯒꯤ ꯃꯣꯏꯒꯤ ꯇꯤꯟꯅꯕ ꯃꯃꯥꯟꯅꯕ ꯑꯅꯤ ꯑꯃꯒ ꯂꯩ꯫ ꯃꯣꯏꯁꯤꯅ ꯆꯦꯂꯦꯟꯖ ꯇꯧꯗꯣꯏꯅꯦꯕ, ꯍꯥꯏꯗꯤ ꯑꯇꯣꯞꯄ ꯐꯔꯗꯔ ꯑꯞ ꯀꯩꯅꯣ ꯄꯥꯔꯠꯁꯤꯗ ꯆꯪꯉꯒ ꯑꯦꯛꯁꯄ꯭ꯂꯣꯔ ꯇꯧꯁꯤꯔꯥ ꯈꯣꯠꯁꯤꯔꯥ꯫ ꯕꯔꯠ ꯀꯅꯥꯜ ꯍꯥꯏꯅ ꯑꯃ ꯂꯩꯌꯦꯕ, ꯃꯃꯤꯡ ꯌꯥꯝ ꯊꯤꯅ ꯆꯠꯄ ꯍꯧꯖꯤꯛꯀꯤ ꯃꯣꯏꯒꯤ ꯀꯩꯅꯣꯁꯤꯒꯤ ꯅꯇꯤ ꯄꯨꯇꯤꯒꯤ ꯃꯅꯨꯡꯁꯤꯗ ꯂꯩꯕ, ꯌꯥꯝꯅꯁꯨ ꯈꯨꯕ ꯑꯗꯨꯒ ꯌꯥꯝꯅꯁꯨ ꯂꯨꯕꯁꯤꯗ ꯕꯔꯠ ꯀꯅꯥꯜ ꯀꯧꯋꯦ꯫ ꯁꯤꯒꯤ ꯕꯔꯠ ꯀꯅꯥꯜꯁꯦ ꯑꯦꯛꯁꯄ꯭ꯂꯣꯔ ꯇꯧꯔꯨꯁꯤꯔꯥꯅ ꯃꯣꯏꯁꯤꯡꯁꯦ ꯆꯦꯂꯦꯟꯖ ꯇꯧꯅꯔꯦ꯫ ꯇꯧꯕꯗ ꯃꯃꯥꯟꯅꯕ ꯑꯅꯤ ꯑꯃꯗꯗꯤ "ꯑꯩꯈꯣꯏꯗꯤ ꯍꯩꯇꯦ, ꯉꯝꯗꯦ, ꯑꯩꯈꯣꯏꯗꯤ ꯍꯥꯏꯅ ꯀꯦꯐ ꯑꯦꯛꯁꯄ꯭ꯂꯣꯔ ꯇꯧꯕꯁꯨ ꯇꯧꯗ ꯉꯥꯏꯔꯤ ꯈꯣꯠꯂꯤ" ꯍꯥꯏꯅ ꯍꯥꯏꯕꯗꯒꯤ ꯃꯅꯥꯎ ꯅꯨꯄꯥꯁꯤꯒ ꯃꯣꯏ ꯑꯅꯤꯁꯦ ꯑꯃꯨꯛ, ꯍꯥꯏꯗꯤ ꯖꯣꯁꯀ ꯖꯣꯟꯒꯁꯦ ꯑꯃꯨꯛ ꯆꯦꯂꯦꯟꯖ ꯇꯧꯅꯕ ꯍꯧꯔꯦꯅꯦ, "ꯅꯪ ꯉꯝꯒꯗ꯭ꯔꯥ, ꯅꯪ ꯉꯝꯒꯗ꯭ꯔꯥ?" ꯍꯥꯏꯅ꯫ ꯑꯗ ꯖꯣꯁ ꯍꯣꯏꯁꯤꯁꯨ ꯍꯥꯟꯅ, ꯖꯣꯟꯁꯤꯁꯨ ꯍꯥꯟꯅ ꯑꯉꯥꯡ ꯑꯣꯏꯔꯤꯉꯩꯗ ꯃꯄꯥꯒ ꯌꯥꯝꯅ ꯁꯨꯃꯥꯏꯅ ꯀꯦꯚꯤꯡ ꯇꯧꯕ ꯌꯥꯝ ꯆꯠꯂꯝꯃꯦ, ꯀꯦꯐ ꯑꯦꯛꯁꯄ꯭ꯂꯣꯔ ꯇꯧꯕ꯫ ꯑꯗꯨꯅ ꯗꯦ ꯋꯦꯔ ꯀꯣꯟꯐꯤꯗꯦꯟ, ꯍꯥꯏꯗꯤ, "ꯌꯥꯅꯤ, ꯑꯗꯨꯗꯤ ꯈꯨꯅꯤ ꯆꯠꯁꯤ ꯂꯥꯛꯑꯣꯅꯦꯅ" ꯍꯥꯏꯔꯒ ꯃꯣꯏ ꯑꯅꯤꯁꯤꯅ ꯆꯦꯂꯦꯟꯖꯁꯦ ꯑꯦꯛꯁꯦꯞ ꯇꯧꯔꯒ ꯍꯧꯖꯤꯛꯀꯤ ꯕꯔꯠ ꯀꯅꯥꯜꯒꯤ ꯂꯣꯝꯅꯦꯅ ꯃꯣꯏꯅ ꯃꯦꯞ ꯑꯃ ꯄꯨꯔ ꯂꯥꯛꯏꯅꯦ꯫ ꯃꯦꯞꯁꯤꯗ ꯂꯣꯏꯅꯃꯛ ꯑꯩꯈꯣꯏ ꯂꯣꯏꯅꯃꯛ ꯃꯣꯏꯒꯤ ꯄꯦꯁꯦꯖ ꯋꯦꯁꯤꯡꯁꯦ ꯂꯣꯏꯅ ꯌꯥꯎꯋꯦ꯫ ꯑꯗ ꯃꯦꯞꯁꯦ ꯄꯨꯔ ꯌꯦꯡꯉꯦ, ꯑꯗꯨꯒ ꯕꯔꯠ ꯀꯅꯥꯜꯅꯦ ꯍꯥꯏꯅ ꯂꯣꯝꯗꯒꯤ ꯃꯥꯏꯀꯩꯗꯨꯅꯦꯅ ꯃꯣꯏꯅ ꯈꯟꯖꯕ ꯑꯝꯗ, ꯖꯣꯟꯁꯤꯅ ꯃꯃꯥꯡ ꯊꯥꯔꯒ ꯖꯣꯁꯅ ꯃꯅꯤꯡ ꯊꯥꯔꯒ ꯃꯣꯏ ꯑꯅꯤꯁꯦ ꯍꯧꯖꯤꯛꯀꯤ ꯕꯔꯠ ꯀꯅꯥꯜꯁꯦ ꯊꯤꯕ ꯂꯥꯛꯇꯣꯏꯅꯦ꯫ ꯍꯧꯖꯤꯛꯀꯤ ꯕꯔꯠ ꯀꯅꯥꯜꯁꯦ ꯁꯤꯗꯩꯁꯤꯗ ꯃꯤ ꯃꯌꯥꯝ ꯁ꯭ꯇꯛ ꯇꯧꯈ꯭ꯔꯕꯅꯤꯀꯣ, and only few people can access. ꯃꯤ ꯈꯔꯈꯛ, ꯑꯩꯈꯣꯏꯒꯤ ꯃꯌꯥꯡ ꯌꯥꯝ ꯀꯪꯕ, ꯌꯥꯝ ꯐ꯭ꯂꯦꯛꯁꯤꯕꯜ ꯑꯣꯏꯕ ꯃꯤꯒꯨꯝꯕꯅ ꯑꯦꯛꯁꯦꯁ ꯇꯧꯕ ꯉꯝꯃꯦ, ꯑꯗꯨꯒ ꯌꯥꯝ ꯊꯤꯅꯁꯨ ꯂꯨꯕ ꯃꯐꯝꯅꯦ꯫ ꯑꯗ ꯖꯣꯟꯅ ꯈꯜꯂꯤꯁꯦ, ꯃꯥꯁꯦ ꯏꯁ ꯐꯤꯠ, ꯃꯥ ꯌꯥꯝ ꯊꯤꯅ ꯐꯤꯠ ꯑꯣꯏꯔꯤ, ꯃꯌꯥꯡꯁꯨ ꯀꯪꯉꯤ, ꯁ꯭ꯂꯦꯟꯗꯔꯁꯨ ꯑꯣꯏ꯫ ꯑꯗꯨꯗꯨꯅ ꯀꯌꯥꯝ ꯂꯨꯔꯨꯅꯤꯒꯦ? ꯍꯥꯏꯗꯤ ꯑꯉꯥꯡ ꯑꯣꯏꯔꯤꯉꯩꯗꯒꯤ ꯑꯩꯈꯣꯏꯁꯨ ꯑꯦꯛꯁꯄꯤꯔꯤꯌꯦꯟꯁ ꯑꯗꯨꯝ ꯂꯩꯔꯛꯄꯅꯤꯅ ꯌꯥꯅꯤꯅ ꯃꯣꯏ ꯑꯅꯤꯁꯦ ꯑꯗꯨ ꯇꯧꯔꯒꯅꯦꯕ ꯂꯥꯛꯏꯁꯦ꯫ ꯃꯣꯏꯅ ꯍꯧꯖꯤꯛꯀꯤ ꯀꯦꯞ ꯁꯤꯁꯇꯦꯝꯗ ꯆꯪꯉꯤꯁꯦ, ꯁꯤꯁꯨ ꯍꯧꯒꯠꯂꯀꯥꯟꯗꯒ ꯆꯪꯕ ꯅꯠꯇꯦꯀꯣ꯫ ꯍꯤꯞꯄꯒ, ꯃꯕꯨꯛꯁꯤꯅ ꯍꯤꯞꯄꯒ, ꯃꯈꯨꯠꯁꯤꯅ ꯇꯧꯔ ꯇꯧꯔꯒ ꯆꯪꯉ ꯆꯪꯉꯒ ꯀꯩꯅꯣ ꯇꯧꯗꯣꯏꯅꯤ꯫ ꯖꯒꯥꯁꯦ ꯑꯩꯈꯣꯏꯒꯤ ꯑꯟꯗꯔꯒ꯭ꯔꯥꯎꯟ ꯀꯦꯞ ꯍꯥꯏꯁꯦ ꯄꯤꯛꯇ꯭ꯔꯨ ꯄꯤꯛꯄ, ꯁꯨꯃꯨꯛꯇꯪꯒ ꯋꯥꯡꯉꯝꯅꯤ, ꯑꯗꯨ ꯁꯨꯃꯨꯛꯀ ꯆꯥꯎꯔꯝꯒꯗ꯭ꯔꯥ, ꯑꯗꯨꯒꯨꯝꯕꯗꯨꯅꯤ ꯃꯣꯏꯅ ꯐꯤꯠ ꯇꯧꯗꯣꯏꯁꯦ꯫ ꯍꯧꯖꯤꯛꯀꯤ ꯃꯣꯏꯒꯤ ꯇꯅꯦꯜꯁꯦ ꯃꯌꯥꯝꯗꯣ, ꯑꯗꯩꯗ ꯃꯕꯨꯛꯁꯤꯗ ꯇꯧꯔ ꯇꯧꯔꯒ ꯍꯤꯞꯄ ꯍꯤꯞꯄꯒ ꯃꯅꯥꯎꯅꯨꯄꯥꯁꯤꯅ ꯃꯅꯤꯡꯗ, ꯖꯣꯁꯤꯅ ꯃꯅꯤꯡꯗ ꯏꯟꯅꯔꯒ, ꯃꯥꯅ ꯃꯃꯥꯡꯗ ꯏꯟꯅꯔ ꯏꯟꯅꯔꯒ, ꯃꯣꯏꯅ ꯉꯁꯥꯏꯒꯤ ꯃꯩꯒꯩꯅꯦꯅ, ꯃꯣꯏꯅ ꯕꯔꯠ ꯀꯅꯥꯂꯣꯝꯒꯤꯅꯦꯅ ꯍꯥꯏꯅ ꯈꯜꯂꯤꯕ ꯃꯩꯒꯩꯁꯦ, ꯑꯁꯤꯗꯩꯗ ꯃꯀꯣꯛꯇ ꯍꯦꯗꯂꯦꯝ ꯑꯃ ꯍꯥꯞꯄꯦ ꯃꯣꯏ ꯑꯅꯤꯃꯛ, ꯑꯗꯨꯒꯅꯤ ꯍꯤꯞꯄ ꯍꯤꯞꯄꯒ ꯆꯪꯉꯛꯏꯁꯦ꯫ ꯃꯣꯏꯅ ꯑꯗꯨꯗ ꯁꯣꯏꯕ ꯑꯃ ꯌꯥꯎꯒꯅꯤ꯫ ꯑꯟꯅꯣꯌꯤꯡꯂꯤ ꯖꯣꯟꯅ ꯉꯁꯥꯏꯒꯤ ꯕꯔꯠ ꯀꯅꯥꯜꯅꯦꯅ ꯈꯜꯂꯒ ꯆꯪꯉꯤꯁꯦ, ꯑꯁꯤꯁꯦ ꯂꯥꯟꯗꯨꯅ ꯑꯟꯆꯥꯔꯇꯦꯠ, ꯍꯥꯏꯗꯤ ꯃꯦꯞꯇ ꯌꯥꯎꯗ꯭ꯔꯤꯕ ꯖꯒꯥ ꯑꯃꯗ ꯑꯣꯏꯅ ꯃꯣꯏꯁꯦ ꯑꯗꯨꯒꯤ ꯃꯥꯏꯀꯩꯗ ꯑꯣꯏꯅ ꯆꯪꯈꯤꯗꯣꯏꯅꯦ꯫ ꯑꯗꯣ ꯃꯣꯏ ꯍꯧꯖꯤꯛꯀꯤ ꯃꯐꯝ ꯑꯟꯃꯦꯞ ꯑꯣꯏꯕ ꯇꯅꯦꯜꯁꯦ, ꯁꯤꯒꯤ ꯄꯦꯁꯦꯖꯋꯦꯁꯦ ꯀ꯭ꯔꯣꯛ ꯁ꯭ꯀ꯭ꯔꯨ ꯍꯥꯏꯅ ꯈꯪꯅꯩ꯫ ꯁꯤꯒꯤ ꯃꯐꯝꯁꯦ ꯌꯥꯝ ꯊꯤꯅ ꯗ ꯁ꯭ꯃꯣꯂꯦꯁ ꯍꯥꯏꯅ ꯑꯩꯅ ꯍꯥꯏꯇꯥꯔꯦꯅꯦ, ꯌꯥꯝ ꯄꯤꯛꯄ, ꯃꯌꯥꯡ ꯍꯥꯏꯁꯦ ꯑꯩꯈꯣꯏꯒꯤ ꯆꯩꯇꯦꯛꯃꯨꯛ ꯀꯪꯕ ꯅꯠꯇ꯭ꯔꯒ ꯈ꯭ꯋꯥꯏꯗꯒꯤ ꯐ꯭ꯂꯦꯛꯁꯤꯕꯜ ꯑꯣꯏꯕ ꯑꯦꯛꯁꯄ꯭ꯂꯣꯔꯒꯨꯝꯕ ꯑꯗꯨ ꯈꯛꯇꯈꯛꯅ ꯐꯤꯠ ꯇꯧꯕ ꯉꯝꯕꯅꯤ꯫ ꯑꯗꯨꯒ ꯖꯣꯟꯁꯤꯅ ꯑꯗꯨ ꯍꯥꯏꯗꯤ ꯃꯥꯗꯤ ꯈꯪꯗꯦ, ꯃꯥꯗꯤ ꯃꯥꯏ ꯋꯥꯈꯜꯗ ꯕꯔꯠ ꯀꯅꯥꯜꯗꯨꯅꯦꯅ ꯈꯪ ꯈꯪꯉ ꯆꯠꯂꯤꯅꯦ, ꯍꯥꯏꯗꯤ ꯈꯜꯂ ꯆꯠꯂꯤꯅꯦ꯫ ꯑꯗꯨꯅ ꯖꯣꯟꯁꯤꯅ ꯋꯤꯒꯜ ꯇꯧꯔ ꯇꯧꯔ ꯇꯧꯔꯒ ꯄꯦꯁꯦꯖꯁꯦ ꯃꯥꯅ ꯁꯨꯝ ꯆꯪꯕꯁꯤꯗ ꯁꯨꯝ ꯁꯨꯝ ꯃꯥꯅ, ꯍꯥꯏꯗꯤ ꯀꯩꯅꯣ ꯇꯧꯔ ꯇꯧꯔꯒ ꯃꯈꯨꯠꯁꯤꯅ ꯃꯕꯨꯛꯅ ꯇꯧꯔꯒ ꯏꯜꯂꯒ ꯆꯠꯂꯤꯉꯩ ꯁꯨꯝ ꯄꯤꯛꯁꯜꯂꯛꯑꯦ, ꯁꯨꯝ ꯄꯤꯛꯁꯜꯂꯛꯑꯦ ꯃꯐꯝꯁꯦ꯫ ꯑꯗꯒꯤ ꯁꯨꯝ ꯇꯥꯏꯇꯔꯁꯨ ꯑꯣꯏꯕ ꯍꯦꯟꯖꯜꯂꯛꯑꯦ ꯃꯥꯁꯦ꯫ ꯇꯥꯏꯇꯔꯁꯦ ꯑꯣꯏꯔꯒ ꯃꯁꯨꯠꯇ ꯑꯣꯏꯔꯁꯨ ꯍꯥꯏꯅ ꯍꯦꯛꯇ ꯃꯥꯁꯤꯅ ꯀꯩꯅꯣꯁꯦ, ꯃꯁꯥꯁꯤꯅ ꯅꯝꯗꯅ ꯃꯥꯁꯦ ꯍꯦꯛꯇ ꯅꯝꯐꯨꯒ ꯇꯧꯔꯒ ꯆꯪꯕꯁꯤꯗ ꯃꯥꯁꯦ ꯆꯞꯈꯤꯗꯣꯏꯅꯦ꯫ ꯆꯞꯄꯒ ꯃꯥꯁꯦ ꯇꯔꯟ ꯇꯧꯕ ꯌꯥꯗ꯭ꯔꯤꯅꯦ꯫ ꯇꯔꯟ ꯇꯧꯅꯤꯡꯉꯥꯏ ꯖꯒꯥ, ꯍꯥꯏꯗꯤ ꯁꯨꯃꯥꯏꯅ ꯑꯣꯟꯕꯁꯨ, ꯁꯨꯃꯥꯏꯅ ꯑꯣꯟꯕꯁꯨ ꯌꯥꯗ꯭ꯔꯦ꯫ ꯃꯥꯏ ꯄꯣꯖꯤꯁꯟꯗꯨꯗ ꯑꯗꯨꯝ ꯂꯩꯈꯔꯦ, ꯁꯨꯃꯥꯏꯅ ꯍꯥꯏ ꯇꯧꯔꯒ ꯄꯣꯖꯤꯁꯟꯁꯤꯗ ꯂꯩꯈꯤꯗꯣꯏꯅꯦ꯫ ꯃꯥꯅ ꯆꯞꯄꯒ ꯁꯨꯃꯥꯏꯅ ꯂꯩꯔꯤꯉꯩꯁꯤꯗ ꯃꯌꯥꯏꯁꯤꯗ, ꯃꯃꯥꯡꯁꯤꯗ ꯈꯤꯇꯪ ꯑꯍꯣꯕ ꯗꯧꯅ ꯑꯩꯈꯣꯏ ꯑꯣꯄꯅꯤꯡ ꯑꯃ ꯎꯏ꯫ ꯑꯣꯄꯅꯤꯡ ꯑꯃ ꯎꯔꯒ ꯑꯗꯨꯁꯨ ꯈꯔ ꯌꯥꯝ ꯍꯦꯟꯅ ꯄꯤꯛꯇꯣꯏꯅꯦ꯫ ꯑꯣꯄꯅꯤꯡ ꯑꯃ ꯎꯕꯁꯤꯗ ꯃꯥꯏ ꯋꯥꯈꯜꯗ, "ꯑꯣ, ꯁꯤꯒꯤ ꯑꯣꯄꯅꯤꯡꯁꯦ ꯂꯥꯟꯊꯣꯛꯑꯒꯗꯤ ꯕꯔꯠ ꯀꯅꯥꯜꯗꯣ ꯂꯩꯔꯝꯃꯅꯤ꯫ ꯕꯔꯠ ꯀꯅꯥꯜ ꯍꯥꯏꯕ ꯍꯧꯖꯤꯛꯀꯤ ꯃꯣꯏꯒꯤ ꯇꯅꯦꯜꯁꯦ, ꯑꯁꯤꯁꯤꯗ ꯌꯧꯔꯒꯗꯤ ꯃꯥꯗꯣ ꯑꯃꯨꯛ ꯃꯃꯥꯏ ꯂꯩꯊꯣꯔꯛꯑꯒ ꯑꯃꯨꯛ ꯊꯣꯛꯂꯛꯄ ꯌꯥꯒꯅꯤꯅ ꯈꯜꯂꯒ ꯍꯧꯖꯤꯛꯀꯤ ꯃꯥꯅ ꯎꯔꯤꯕ ꯑꯣꯄꯅꯤꯡꯁꯦ, ꯑꯁꯤꯒꯤ ꯃꯥꯏꯀꯩꯁꯤꯗ ꯃꯥꯁꯦ ꯇꯞ ꯇꯞꯅ ꯆꯪꯁꯤꯜꯂꯛꯄ ꯍꯧꯗꯣꯏꯅꯦ꯫ ꯁꯤꯠꯂ ꯁꯤꯠ, ꯑꯗꯨꯁꯨ ꯌꯥꯝ ꯋꯥꯅ, ꯑꯩꯅ ꯍꯥꯏꯁꯤꯅꯦ, ꯌꯥꯝ ꯇꯥꯏꯠ ꯑꯣꯏꯕ ꯃꯐꯝ ꯑꯃꯅꯦ ꯃꯥꯅ ꯂꯩꯔꯤꯗꯣ꯫ ꯃꯈꯨꯠꯁꯤꯗꯒꯤ ꯍꯦꯟꯅ ꯄꯣꯖꯤꯁꯟꯁꯦ ꯂꯦꯡꯉꯛꯄ, ꯑꯗꯨꯅ ꯍꯦꯟꯅ ꯈꯖꯤꯛ ꯈꯖꯤꯛꯇꯒꯅꯦ ꯃꯥꯅ ꯂꯦꯡꯒꯗꯣꯏꯁꯦ, ꯈꯖꯤꯛ ꯈꯖꯤꯛ ꯈꯖꯤꯛꯇ ꯂꯦꯡꯉ ꯂꯦꯡꯉꯒ ꯍꯧꯖꯤꯛꯀꯤ ꯑꯣꯄꯅꯤꯡꯒꯤ ꯃꯥꯏꯀꯩꯁꯤꯗ ꯂꯥꯛꯑꯅꯤ꯫ ꯍꯧꯖꯤꯛꯀꯤ ꯑꯣꯄꯅꯤꯡꯁꯦ ꯍꯦꯛ ꯌꯧꯔꯛꯄ ꯁ꯭ꯋꯥꯏꯁꯤꯗ ꯍꯥꯏꯅ ꯈꯤꯇꯪ ꯇꯨꯝꯈꯠꯄ ꯑꯃ ꯂꯩꯌꯦ, ꯍꯥꯏꯗꯤ ꯈꯪꯄꯤꯛ ꯄꯤꯛꯁꯟꯕꯁꯨ ꯍꯦꯜꯂꯦꯕ, ꯃꯥꯅ ꯍꯥꯟꯅ ꯄꯤꯛꯑꯝꯕꯗꯒꯤ ꯍꯦꯟꯅ ꯄꯤꯛꯇꯣꯏꯅꯦ꯫ ꯑꯗꯣ ꯃꯥꯅ ꯉꯁꯥꯏꯒꯤ ꯆꯤꯟꯕꯅꯤꯅ ꯍꯧꯖꯤꯛꯀꯤ ꯑꯣꯄꯅꯤꯡꯗꯣ ꯆꯥꯎꯅ ꯎꯕꯗꯨꯗ ꯃꯁꯤꯗꯩꯗ ꯍꯦꯛ ꯀꯨꯝꯊꯈ꯭ꯔꯗꯤ ꯌꯥꯔꯅꯦꯅ ꯁꯣꯔꯁꯦ ꯃꯥꯅ ꯍꯥꯏꯅ ꯆꯤꯡꯁꯤꯜꯂꯒ ꯃꯥꯏ ꯃꯊꯕꯥꯛꯁꯦ ꯄꯤꯛꯁꯜꯍꯜꯂꯒ ꯍꯧꯖꯤꯛ ꯍꯥꯏꯅ ꯈꯤꯇꯪ ꯑꯃ ꯇꯣꯡꯉ ꯅꯨꯡ ꯑꯃ ꯂꯩꯔꯤꯁꯦ, ꯁꯤꯁꯦꯗ ꯑꯍꯥꯟꯕꯗ ꯃꯥꯅ ꯀꯩꯅꯣ ꯇꯧꯕꯗ, ꯆꯪꯒꯦ ꯇꯧꯕꯗ ꯆꯟꯗꯕ ꯃꯊꯕꯥꯛꯁꯤꯅ ꯀꯩꯅꯣ ꯇꯧꯔ ꯊꯝꯕ, ꯐꯥꯔ ꯁ꯭ꯋꯥꯏꯁꯤꯗ ꯃꯕꯨꯛꯀꯤ ꯁ꯭ꯋꯥꯏ ꯑꯦꯔꯤꯌꯥꯁꯤꯗ ꯐꯥꯔ ꯊꯝꯕꯁꯤꯗ ꯃꯥꯅ ꯁꯣꯔꯗꯣ ꯍꯥꯏꯅ ꯆꯤꯡꯁꯤꯜꯂꯒ ꯍꯥꯏꯅ ꯃꯕꯨꯛꯀ ꯃꯥꯒꯤ ꯃꯊꯕꯥꯛꯁꯦ ꯈꯤꯇꯪ ꯍꯥꯏꯗꯤ ꯃꯅꯨꯡꯗ ꯄꯤꯛꯁꯤꯜꯍꯟꯕꯗꯣ, ꯑꯗꯨꯃꯥꯏꯅ ꯇꯧꯔꯒ ꯃꯥꯅ ꯍꯧꯖꯤꯛꯀꯤ ꯅꯨꯡꯒꯤ ꯀꯩꯅꯣꯁꯤꯗ ꯄꯠ ꯂꯥꯎꯅ ꯂꯥꯜꯂꯦ꯫ ꯂꯥꯜꯂꯒ ꯁꯣꯏꯗꯅ ꯃꯥꯁꯦ ꯍꯦꯛ, ꯃꯥꯁꯦ ꯃꯀꯣꯛꯅꯁꯨ ꯍꯥꯟꯅ ꯇꯧꯔ ꯍꯥꯏꯅ ꯆꯪꯉꯛꯄꯅꯦ, ꯃꯀꯣꯛꯁꯤꯅ ꯍꯥꯏꯅ ꯌꯨꯡꯊꯈ꯭ꯔꯕ ꯃꯐꯝꯁꯤꯗ꯫ ꯌꯨꯡꯊꯔꯒ ꯃꯥꯁꯦ ꯍꯥꯏꯅ ꯌꯨꯡꯉ ꯂꯩꯈ꯭ꯔꯦꯅꯦ꯫ ꯂꯩꯈ꯭ꯔꯒ ꯁꯣꯔꯁꯨ ꯉꯁꯥꯏꯒꯤ ꯐꯠ ꯂꯥꯎꯅ ꯌꯨꯡꯊꯕꯗꯨꯗ ꯈꯪꯕꯣꯏ ꯂꯥꯛꯄꯣꯏ ꯃꯥꯅ ꯁꯣꯔꯗꯣ ꯈꯪꯍꯣꯟ ꯍꯣꯟꯗꯣꯛꯄꯗꯨꯗ ꯃꯥꯒꯤ ꯆꯦꯁꯇꯨꯗꯤ ꯂꯣꯏꯅ ꯑꯦꯛꯁꯄꯦꯟ ꯇꯧꯔꯦꯅ꯫ ꯑꯦꯛꯁꯄꯦꯟ ꯇꯧꯔꯕꯅꯤꯅ ꯀꯩꯗꯧꯔꯦ? ꯃꯥ ꯑꯗꯨꯗ ꯍꯥꯏꯅ ꯆꯞꯄꯒ ꯂꯩꯗ꯭ꯔꯦ꯫ ꯃꯥ ꯀꯥꯈꯠꯀꯦ ꯌꯥꯗ꯭ꯔꯦ꯫ ꯃꯥꯅ ꯁꯣꯔ ꯂꯥꯛ ꯑꯃꯨꯛ ꯍꯣꯟꯖꯤꯜꯂꯁꯨ ꯌꯥꯗ꯭ꯔꯦ꯫ ꯑꯗꯨꯒ ꯃꯔꯥꯏꯕꯛ ꯊꯤꯔꯤꯁꯨ ꯃꯥꯅ ꯉꯁꯥꯏ ꯎꯔꯤꯕ ꯑꯣꯄꯅꯤꯡꯁꯦ ꯕꯔꯠ ꯀꯅꯥꯜꯅ ꯇꯠꯂꯝꯗ꯭ꯔꯦ꯫ ꯃꯃꯥꯡꯁꯦ ꯄꯨꯔꯥ ꯗꯦꯗ ꯑꯦꯟ ꯑꯣꯏ ꯂꯩꯔꯝꯃꯦ꯫ ꯁꯨꯃꯥꯏꯅ ꯍꯥꯏꯅ ꯈꯤꯇꯪ ꯍꯧꯖꯤꯛꯀꯤ ꯀꯩꯅꯣꯁꯤꯅ, ꯑꯩꯅ ꯁꯨꯃꯥꯏꯅ ꯅꯨꯡꯁꯦ ꯂꯩꯔꯦꯗꯅ, ꯅꯨꯡꯁꯤꯗ ꯃꯥꯅ ꯁꯤꯗꯩꯅ ꯃꯥꯒꯤ ꯃꯊꯕꯥꯛꯁꯤꯅ ꯁꯤꯗꯩꯗ ꯁꯣꯔ ꯍꯣꯜꯂꯒꯅꯤꯀꯣ, ꯁꯨꯃꯥꯏꯅ ꯌꯨꯡꯉ ꯂꯩꯈ꯭ꯔꯦꯕ꯫ ꯌꯨꯡꯉ ꯂꯩꯔꯒ ꯃꯥꯒꯤ ꯃꯀꯣꯛꯅ ꯎꯔꯤꯕ ꯁꯤꯒꯤ ꯃꯃꯥꯡꯁꯤꯡꯁꯤꯗꯤ ꯂꯣꯏꯅꯃꯛ ꯗꯦꯗ ꯑꯦꯟ ꯑꯣꯏꯕ, ꯀꯔꯤꯝ ꯑꯣꯏꯔꯝꯗ꯭ꯔꯕ, ꯈꯤꯇꯪꯈꯛ ꯁꯨꯔꯨꯡ ꯃꯆꯥ ꯑꯃ, ꯈꯤꯇꯪ ꯍꯥꯏꯗꯤ ꯁꯨꯃꯥꯏꯅ ꯈꯤꯇꯪꯈꯛ ꯆꯥꯎꯕ ꯁꯨꯔꯨꯡ ꯑꯃꯈꯛ ꯑꯣꯏ ꯂꯩꯔꯝꯃꯦ꯫ ꯑꯗꯨꯒ ꯃꯥꯅ ꯇ꯭ꯔꯦꯞ ꯇꯧꯔꯤꯁꯤꯁꯨ 10 ꯏꯟꯆꯃꯨꯛꯇꯪ ꯆꯥꯎꯕ ꯍꯣꯜ ꯑꯃꯗꯅꯦꯕ ꯃꯥꯅ ꯆꯪꯁꯜꯂꯨꯏꯁꯦ꯫ ꯑꯁ, ꯖꯣꯟꯁꯤꯅ ꯑꯦꯇꯦꯝ ꯐꯅꯌꯥꯝ ꯇꯧꯋꯦ, ꯃꯁꯥ ꯃꯊꯪꯗ ꯍꯥꯏꯗꯤ ꯀꯩꯅꯣ ꯇꯧꯅꯕ ꯍꯣꯠꯅꯕꯗ, ꯆꯤꯡꯊꯣꯛꯅꯕ ꯍꯣꯠꯅꯕꯗ, ꯀꯥꯈꯠꯅꯕ ꯆꯤꯡꯈꯠꯅꯕꯗꯒꯤ ꯃꯈꯨꯠꯇꯨꯁꯨ ꯁꯨꯃꯥꯏꯅ ꯄꯤꯟ ꯇꯧꯔꯒ ꯂꯩꯈ꯭ꯔꯦꯕ꯫ ꯃꯥꯅ ꯉꯁꯥꯏ ꯁꯣꯔ ꯁꯥꯡꯅ ꯍꯣꯟꯖꯜꯂꯨꯕꯒꯤ ꯃꯈꯨꯠ ꯃꯁꯥꯒꯗꯣ ꯀꯩꯅꯣ ꯂꯣꯏꯅꯃꯛ ꯌꯥꯅꯕꯅꯦꯅ ꯇꯧꯕꯗ ꯃꯈꯨꯠꯇꯣ ꯁꯨꯃꯥꯏꯅ ꯆꯞꯈ꯭ꯔꯦ, ꯃꯈꯨꯠ ꯑꯅꯤꯃꯛ꯫ ꯑꯗꯨꯗꯨꯒ ꯁꯨꯃꯥꯏꯅ ꯌꯨꯡꯉ ꯂꯩꯔꯒ ꯍꯦꯛꯇ ꯃꯥꯁꯦ ꯐꯅꯌꯥꯝ ꯋꯤꯒꯜ ꯇꯧꯗꯅ, ꯑꯗꯒꯤ ꯃꯥꯁꯦ ꯁꯣꯔꯒꯁꯦ ꯑꯃꯨꯛ ꯍꯣꯟꯖꯟꯕꯗꯨꯁꯨ ꯃꯥꯏ ꯃꯊꯕꯥꯛꯇꯨ ꯁ꯭ꯋꯥꯏꯒꯤ ꯃꯥꯒꯤ ꯁꯤꯒꯤ ꯊꯕꯥꯛ ꯀꯩꯅꯣꯁꯤꯗꯩꯗ ꯍꯥꯏꯅ ꯊꯤꯜꯂ ꯂꯩꯈ꯭ꯔꯦ꯫ ꯊꯤꯜꯂꯒ ꯀꯩꯅꯣ, ꯁꯨꯂꯦꯡ ꯂꯦꯡꯕ ꯉꯝꯗ꯭ꯔꯦ ꯃꯥꯁꯦ꯫ ꯀꯃꯥꯏꯅ ꯇꯧꯗꯣꯏꯅꯣ ꯒ꯭ꯌꯥꯟ ꯑꯃ ꯇꯥꯗ꯭ꯔꯦ ꯃꯥꯁꯨ꯫ ꯑꯗꯒꯤꯗꯤ ꯃꯥꯁꯨ ꯎꯄꯥꯏ ꯂꯩꯔꯛꯇꯕꯗꯒꯤ ꯃꯥꯏ ꯃꯅꯥꯎ ꯅꯨꯄꯥꯁꯦ ꯀꯧꯔꯦ ꯃꯥꯅ, "ꯖꯣꯁ, ꯖꯣꯁ" ꯍꯥꯏꯅ ꯀꯧꯔꯒ, "ꯑꯩ ꯁꯨꯃꯥꯏꯅ ꯁ꯭ꯇꯛ ꯇꯧꯔꯦ, ꯑꯝꯇꯅ ꯑꯩ ꯍꯦꯜꯞ ꯇꯧ ꯂꯥꯛꯑꯣꯅ"꯫ ꯑꯗ ꯖꯣꯁꯁꯤꯅ ꯃꯥꯏꯀꯩ ꯑꯃꯗ ꯂꯩ, ꯃꯥꯅ ꯃꯥꯒꯤ ꯃꯌꯥꯝꯕꯁꯤꯒꯤ ꯃꯅꯤꯡꯗ ꯈꯔ ꯈꯤꯇꯪ ꯂꯥꯞꯇꯛꯅ ꯂꯩꯍꯧꯕ꯫ ꯑꯗꯣ ꯖꯣꯁꯁꯤꯅ ꯆꯠꯂꯤꯕ ꯃꯐꯝꯁꯤꯁꯨ ꯄꯤꯛꯇ꯭ꯔꯨ ꯄꯤꯛꯏꯅꯦꯀꯣ꯫ ꯑꯗ ꯆꯤꯡꯊꯣꯛꯎ ꯂꯥꯛꯑꯣ ꯍꯥꯏꯗꯣ ꯃꯥꯏ ꯋꯥꯈꯟꯗ ꯑꯗꯨꯝ ꯆꯪꯉꯒ ꯑꯗꯨꯝ ꯃꯥꯒꯤ ꯃꯈꯣꯡꯗꯣ ꯄꯥꯏꯔꯒ ꯆꯤꯡꯉꯒ ꯑꯗꯨꯝ ꯌꯥꯅꯤꯅ ꯃꯥꯁꯦ ꯈꯜꯂꯒ, ꯑꯁ, ꯃꯥ ꯉꯥꯏꯍꯥꯛꯇꯪꯗꯤ ꯃꯥꯅ ꯈꯜꯂꯝ, ꯃꯥꯁꯨ ꯐꯥꯒꯤ ꯑꯣꯏ, ꯁꯤꯗꯤ ꯌꯨꯝꯗ ꯍꯜꯂꯒ ꯋꯥꯔꯤ ꯅꯨꯡꯉꯥꯏꯕ ꯑꯃ ꯂꯩꯔꯦ, ꯁꯨꯃꯥꯏꯅ ꯀꯦꯚ ꯇꯧꯔꯒ ꯆꯠꯂꯒ, ꯀꯦꯚ ꯑꯦꯛꯁꯄ꯭ꯂꯣꯔ ꯇꯧꯕ ꯆꯠꯂꯒ ꯁꯨꯃꯥꯏꯅ ꯑꯩ ꯏꯌꯥꯝꯕꯁꯦ ꯀꯩꯅꯣꯗ ꯁ꯭ꯇꯛ ꯇꯧꯈ꯭ꯔꯦ ꯀꯥꯏ ꯍꯥꯏꯔꯒ ꯃꯥꯁꯦ ꯈꯜꯂꯒ ꯃꯥꯁꯦ ꯅꯣꯛ ꯂꯩꯔꯝꯃꯦ꯫ ꯑꯗꯣ ꯃꯥꯅ ꯆꯪꯉꯤ, ꯃꯌꯥꯝꯕꯅ ꯀꯧꯔꯤꯕ ꯃꯥꯏꯀꯩꯁꯤꯗ ꯆꯪꯉꯤꯉꯩ ꯃꯥꯁꯦ ꯁꯨꯝ ꯄꯤꯛꯁꯜꯂꯛꯑꯦ, ꯁꯨꯝ ꯄꯤꯛꯁꯜꯂ ꯃꯁꯥꯁꯦ ꯁꯨꯝ ꯀꯩꯅꯣ ꯇꯧꯔꯛꯄꯗꯒꯤ ꯃꯥꯅ ꯁ꯭ꯇꯛ ꯇꯧꯔꯤꯁꯤꯕꯨ ꯀꯗꯥꯏꯗꯅꯣꯅ ꯎꯆꯤꯟ ꯅꯥꯆꯤꯟꯅ ꯃꯥꯅ ꯌꯦꯡꯀꯥꯟꯗ ꯃꯌꯥꯝꯕꯁꯤꯒꯤ ꯃꯈꯣꯡꯁꯦ ꯎꯔꯦ ꯃꯥꯅ꯫ ꯎꯔꯒ ꯃꯥꯅ ꯌꯦꯡꯕꯁꯤꯗ ꯃꯥꯅ ꯃꯌꯥꯝꯕꯅ ꯂꯩꯔꯤꯕ ꯄꯣꯖꯤꯁꯟ, ꯃꯥꯅ ꯂꯩꯔꯤꯁꯦ ꯌꯥꯝꯅ ꯋꯔꯁ ꯑꯣꯏꯔꯦꯁꯦ ꯃꯥ ꯈꯪꯉꯦꯕ꯫ ꯑꯣ, ꯁꯤꯗꯤ ꯌꯥꯝ ꯊꯤꯅ ꯐꯔꯛ ꯇꯥꯔꯦ꯫ ꯃꯥꯅꯁꯨ ꯐꯅꯌꯥꯝ ꯆꯤꯡꯅꯕ ꯍꯣꯠꯅꯔꯝꯃꯤ, ꯃꯌꯥꯝꯕꯗꯣ ꯃꯈꯣꯡꯗꯣ ꯄꯥꯏꯔꯒ ꯆꯤꯡꯅꯕ ꯁꯨꯡꯂꯦꯡ ꯂꯦꯡꯉꯣ ꯌꯥꯗ꯭ꯔꯦ꯫ ꯑꯗꯨꯒ ꯖꯣꯁꯁꯤꯁꯨ ꯁ꯭ꯇꯛ ꯇꯧꯒꯦ ꯇꯧꯋꯦꯕ, ꯃꯥꯅ ꯈꯔ ꯍꯦꯟꯅ ꯆꯪꯁꯤꯟꯒꯦ ꯇꯧꯕꯗ ꯃꯈꯨꯠ ꯑꯅꯤꯁꯦ ꯍꯥꯏꯅ ꯁ꯭ꯇꯛ ꯇꯧ, ꯃꯈꯨꯠ ꯑꯅꯤꯗꯨ ꯁ꯭ꯇꯛ ꯇꯧꯔꯗꯤ ꯃꯥ ꯃꯌꯥꯝꯕꯗꯣ ꯀꯃꯥꯏꯅ ꯆꯤꯡꯊꯣꯛꯀꯅꯤꯅ ꯎꯄꯥꯏ ꯂꯩꯇꯗꯅ ꯃꯥꯅ ꯐꯅ ꯀꯨꯏꯅ ꯍꯣꯠꯅꯔꯝꯃꯦ, ꯉꯝꯗꯕꯗꯒꯤ ꯃꯥꯅ, "ꯖꯣꯟ, ꯑꯩ ꯁꯨꯃꯥꯏꯅ ꯍꯦꯜꯞ ꯀꯧꯔꯨꯒꯦ, ꯅꯪ ꯂꯩꯔꯝꯃꯨꯀꯣꯅ"꯫ ꯑꯗꯨꯒ ꯉꯁꯥꯏꯒꯤ ꯃꯣꯏꯅ ꯅꯥꯇꯤꯄꯨꯇꯤꯒꯤ ꯑꯦꯟꯇ꯭ꯔꯤꯁꯦ, ꯑꯦꯟꯇ꯭ꯔꯤ ꯄꯣꯏꯟꯠꯗꯒꯤꯅ ꯍꯧꯖꯤꯛ ꯖꯣꯁꯅ ꯂꯩꯔꯤꯕ, ꯀꯩꯅꯣꯅ, ꯖꯣꯅ ꯍꯧꯖꯤꯛ ꯁ꯭ꯇꯛ ꯇꯧꯔꯤꯕ ꯃꯐꯝꯁꯦ ꯑꯗꯨꯛꯀꯤ ꯃꯇꯤꯛ ꯁꯥꯡꯈ꯭ꯔꯦꯕ꯫ ꯄꯨꯡ ꯑꯃꯃꯨꯛꯀꯤ ꯃꯣꯏꯅ ꯋꯥꯀꯤꯡ, ꯍꯥꯏꯗꯤ ꯀꯩꯅꯣ ꯇꯧꯗꯣꯏꯅꯤ ꯍꯥꯏꯅ ꯁꯤꯠꯂ ꯁꯤꯠꯂꯒ ꯃꯣꯏꯅ ꯆꯠꯂꯤꯁꯦ꯫ ꯑꯗꯒꯤ ꯖꯣꯟꯁꯤꯗ ꯀꯩꯅꯣ, ꯖꯣꯁꯁꯤꯅ ꯍꯥꯏꯔꯝꯃꯦ, "ꯅꯪ ꯂꯩꯔꯝꯃꯣ, ꯑꯩ ꯀꯩꯅꯣ ꯏꯃꯥꯟꯅꯕ ꯑꯃ, ꯑꯩ ꯃꯉꯣꯟꯗ ꯍꯥꯏꯔꯝꯒꯦ, ꯅꯪ ꯑꯁꯤ ꯃꯅꯥꯛꯁꯤꯗ ꯂꯩꯔꯝꯃꯣ, ꯑꯩ ꯆꯠꯂꯒ ꯍꯦꯜꯞ ꯂꯧꯔꯨꯒꯦ" ꯍꯥꯏꯅ ꯖꯣꯟ, ꯀꯩꯅꯣꯁꯤꯅ, ꯖꯣꯁꯁꯤꯅ ꯍꯦꯜꯞ ꯂꯧꯅꯕꯅꯦꯅ ꯍꯧꯖꯤꯛꯀꯤ ꯃꯐꯝꯗꯒꯤ ꯊꯣꯛꯂꯛꯑꯒ ꯃꯥꯁꯦ ꯆꯦꯟꯈ꯭ꯔꯅꯤ꯫ ꯃꯊꯟ, ꯀꯩꯅꯣꯁꯤꯅ, ꯖꯣꯟꯁꯤꯅ ꯃꯊꯟꯇ ꯐ꯭ꯔꯤ ꯇꯧꯅꯕ ꯍꯣꯠꯅꯔꯤ, ꯍꯣꯠꯅꯔꯤꯉꯩ ꯁꯨꯝ ꯉꯁꯥꯏꯒꯤ ꯑꯣꯄꯅꯤꯡ ꯃꯆꯥ ꯑꯃ, ꯗꯦꯗ ꯑꯦꯟꯒꯤ ꯑꯣꯄꯅꯤꯡꯁꯤꯗ ꯁꯨꯝ ꯃꯊꯟꯇ ꯑꯗꯨꯝ ꯂꯤꯊꯈ꯭ꯔꯦꯅꯦ꯫ ꯂꯤꯊꯈꯤꯕꯗꯒꯤ ꯃꯥꯁꯦ ꯍꯧꯖꯤꯛꯇꯤ ꯀꯝꯄ꯭ꯂꯤꯠꯂꯤ ꯑꯞꯁꯥꯏꯠ ꯗꯥꯎꯟ ꯑꯣꯏꯈ꯭ꯔꯦꯕ꯫ ꯃꯀꯣꯛꯇꯣ ꯉꯁꯥꯏ ꯁꯥꯏꯅ ꯈꯤꯇꯪꯈꯛ ꯉꯁꯥꯏ ꯍꯥꯏꯅ ꯄꯜꯂꯒ ꯍꯥꯏꯅ ꯂꯩꯔꯝꯕꯅꯦ, ꯑꯗꯣ ꯍꯧꯖꯤꯛꯇꯤ ꯍꯥꯏꯅ ꯌꯨꯡꯉ ꯂꯩꯈ꯭ꯔꯦ꯫ ꯃꯥꯅ ꯃꯊꯪ ꯅꯣꯝ ꯃꯊꯟꯇ ꯂꯦꯡꯕꯗꯨꯗ ꯃꯥꯒꯤ ꯃꯈꯥꯒꯤ ꯕꯣꯗꯤ ꯄꯥꯔꯠꯁꯤꯗ ꯁꯨꯝ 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 ꯀꯨꯝꯊꯈ꯭ꯔꯒ, ꯁꯨꯝ ꯀꯨꯝꯊꯈ꯭ꯔꯒ ꯃꯥꯁꯦ ꯁꯨꯃꯥꯏꯅ ꯆꯞ ꯌꯨꯡꯉ ꯂꯩꯈ꯭ꯔꯦ꯫ ꯖꯣꯁꯅ ꯀꯥꯈꯠꯂꯛꯑꯦ꯫ ꯀꯥꯈꯠꯂꯛꯑꯒ ꯃꯥꯁꯤꯅ ꯃꯐꯝꯗꯣ ꯀꯩꯅꯣꯁꯨ ꯐꯪꯗꯦ, ꯁꯤꯒꯅꯦꯜꯁꯨ ꯐꯪꯗꯦ꯫ ꯑꯗꯨꯗꯨꯅ ꯈꯔ ꯊꯧꯗꯣꯛꯑꯒ ꯅꯤꯌꯔꯦꯁ ꯃꯥꯅ ꯁꯤꯒꯅꯦꯜ ꯐꯪꯕ ꯃꯐꯝꯗꯒꯤ 911 ꯀꯧꯔꯅꯤ꯫ ꯑꯗꯒꯤ 911 ꯀꯧꯕꯗꯒꯤ ꯑꯃꯨꯛ ꯖꯣꯁꯅ ꯑꯃꯨꯛ ꯃꯥꯒꯤ ꯀꯩꯅꯣ, ꯃꯌꯥꯝꯕꯒꯤ ꯃꯅꯥꯛꯁꯤꯗ ꯆꯦꯜꯂꯛꯑꯅꯤ꯫ ꯆꯦꯜꯂꯛꯑꯒ ꯃꯥꯅ ꯁꯥꯏꯅ ꯃꯌꯥꯝꯕꯗ, "ꯅꯪ ꯀꯥꯝ ꯑꯣꯏꯌꯨꯀꯣ, ꯑꯩ ꯑꯁꯨꯃꯥꯏꯅ ꯍꯦꯜꯞ ꯀꯧꯈ꯭ꯔꯦ, ꯍꯦꯜꯞꯇꯨꯗ ꯌꯥꯝ ꯊꯨꯅ ꯂꯥꯛꯑꯅꯤ, just be strong, be patient" ꯒ ꯇꯧꯔꯒ ꯃꯣꯏꯁꯦ ꯃꯥꯅ ꯑꯗꯨꯃꯥꯏꯅ ꯍꯥꯏꯔ ꯍꯥꯏꯔꯒ ꯖꯣꯟꯁꯦ ꯊꯦꯝꯃꯒ ꯊꯝꯃꯦ꯫ ꯑꯗꯨ ꯄꯨꯡ 3 ꯆꯪꯗꯣꯏꯅꯦꯕ ꯉꯁꯥꯏꯒꯤ ꯀꯩꯅꯣ, 911 ꯀꯧꯔ ꯃꯇꯨꯡꯗ ꯔꯦꯁꯀ꯭ꯌꯨꯒꯤ ꯀꯩꯅꯣ ꯇꯧꯕꯁꯦ, ꯃꯣꯏꯒꯤ ꯔꯦꯁꯀ꯭ꯌꯨ ꯇꯧꯅꯕ ꯂꯥꯛꯄꯁꯦ ꯉꯁꯥꯏꯒꯤ ꯃꯐꯝꯗ ꯌꯧꯔꯒ ꯖꯣꯟꯒꯤ ꯃꯅꯥꯛ ꯇꯥꯅ ꯆꯪꯕꯁꯦ, ꯁꯤꯗ ꯄꯨꯡ 3ꯃꯨꯛ ꯆꯪꯗꯣꯏꯅꯦ꯫ ꯑꯗꯨꯛꯀꯤ ꯃꯇꯤꯛ ꯂꯝ, ꯍꯥꯏꯗꯤ ꯃꯐꯝꯗꯣ ꯌꯥꯝꯅ ꯀꯩꯅꯣ ꯇꯧꯕ ꯍꯥꯏꯇꯥꯔꯅꯤ, ꯖꯒꯥꯗꯣ ꯄꯤꯛꯄ, ꯌꯥꯝꯅ ꯅꯦꯔꯣ ꯄꯦꯁꯦꯖ ꯑꯣꯏꯔꯒ ꯆꯪꯕ ꯈꯣꯠꯄ ꯌꯥꯝ ꯐꯔꯛ ꯇꯥꯕꯗꯣ꯫ ꯑꯍꯥꯟꯕ ꯔꯦꯁꯀ꯭ꯌꯨ ꯂꯥꯛꯄꯁꯦ ꯄꯨꯡ 12:30, ꯑꯍꯤꯡꯒꯤ ꯄꯨꯡ 12:30ꯗꯅꯤ꯫ ꯁꯨꯖꯤ ꯃꯣꯇꯣꯂꯥ ꯀꯧꯕ ꯃꯣꯏꯒꯤ ꯂꯣꯀꯦꯜ ꯚꯣꯂꯨꯟꯇꯤꯌꯔ ꯑꯃ ꯍꯥꯟꯅ ꯂꯥꯛꯑꯅꯤ꯫ ꯑꯗ ꯃꯥꯅ ꯍꯦꯛ ꯂꯥꯛꯄꯒ ꯁꯨꯖꯤꯁꯤꯅ ꯆꯪꯉ ꯌꯦꯡꯕꯁꯤꯗꯤ ꯃꯥꯅ ꯔꯤꯌꯦꯂꯥꯏꯁ ꯇꯧꯔꯦ, ꯍꯥꯏꯗꯤ ꯖꯣꯟꯒꯤ ꯁꯤꯆꯨꯋꯦꯁꯟꯁꯦ ꯃꯆ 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 ꯋꯔꯁꯅꯦꯅ ꯃꯥꯅ ꯍꯥꯟꯅ ꯈꯜꯂꯝꯃꯤꯗꯨꯒ ꯂꯩꯔꯝꯃꯤꯕ ꯐꯤꯕꯝꯁꯤꯒ ꯌꯥꯝ ꯊꯤꯅ ꯋꯔꯁ ꯁꯤꯆꯨꯋꯦꯁꯟꯗ ꯂꯩꯔꯝꯃꯦꯅ꯫ ꯑꯗꯒꯤ ꯁꯨꯖꯤꯁꯤꯅ ꯍꯥꯏꯔꯦ, ꯃꯥꯅ ꯖꯣꯟꯁꯦ ꯀꯥꯝ ꯗꯥꯎꯟ ꯇꯧꯔꯒ ꯊꯝꯗꯕ ꯁꯨꯡꯌꯥ ꯌꯥꯔꯔꯣꯏ, ꯅꯠꯇ꯭ꯔꯗꯤ ꯃꯥꯁꯦ ꯄꯦꯅꯤꯛ ꯇꯧꯔꯒ ꯀꯥꯝ ꯗꯥꯎꯟ ꯇꯧꯗ꯭ꯔꯒꯗꯤ ꯍꯦꯟꯅ ꯃꯉꯣꯟꯗ ꯀꯩꯅꯣ, ꯑꯦꯅꯔꯖꯤꯁꯤꯡꯗꯣ ꯍꯦꯟꯅ ꯕꯔꯟ ꯇꯧꯔꯅꯤ, ꯑꯣꯛꯁꯤꯖꯦꯟꯁꯨ ꯕꯔꯟ ꯇꯧꯔꯅꯤ, ꯃꯁꯥꯁꯨ ꯋꯥꯔꯒ ꯐꯔꯛ ꯇꯥꯔꯅꯤ꯫ ꯑꯗꯨꯗꯨꯅ ꯑꯩ ꯃꯥꯁꯦ ꯀꯥꯝ ꯗꯥꯎꯟ ꯇꯧꯗ ꯌꯥꯗꯦ, ꯑꯇꯣꯞꯄ ꯍꯦꯜꯞ ꯑꯃꯨꯛ ꯀꯧꯔꯤꯉꯩꯗ ꯑꯩꯅ ꯃꯥꯅ ꯖꯣꯟꯁꯤꯗ, "ꯍꯥꯏ ꯖꯣꯟ, ꯑꯩ ꯁꯨꯖꯤꯅꯤ ꯈꯣꯠꯄꯅꯤ, ꯅꯪ ꯀꯃꯥꯏꯅ ꯇꯧꯔꯤꯒꯦ ꯈꯣꯠꯂꯤꯒꯦ, ꯅꯪ ꯁ꯭ꯇ꯭ꯔꯣꯡ ꯑꯣꯏꯌꯨꯀꯣꯅ" ꯇꯧꯕꯁꯤꯗ ꯖꯣꯟꯁꯤꯅ ꯋꯥ ꯉꯥꯡꯉꯛꯄꯁꯦ ꯃꯅꯥꯇꯣꯟꯗꯒꯤ ꯉꯥꯡꯉꯛꯑꯦ꯫ ꯍꯥꯏꯗꯤ ꯃꯥꯅ ꯍꯥꯏꯅ ꯌꯨꯡꯉ ꯂꯩꯔꯕꯅꯤꯅ ꯃꯅꯥꯇꯣꯟꯗꯒꯤ ꯉꯥꯡꯉꯛꯑꯒ, ꯍꯥꯏꯗꯤ, "Hi Suji, thanks for coming. ꯑꯗꯣ ꯑꯩꯁꯦ, I really, really, really want to get out from here" ꯍꯥꯏꯅ ꯃꯥꯁꯦ ꯁꯤꯗꯒꯤ ꯌꯥꯝꯅ, ꯌꯥꯝ ꯊꯨꯅ ꯊꯣꯛꯅꯤꯡꯉꯦ, ꯑꯩ ꯑꯝꯇ ꯍꯦꯜꯞ ꯇꯧꯕꯤꯌꯣꯅ꯫ ꯑꯗꯒꯤ ꯁꯨꯖꯤꯅ, "ꯀꯥꯝ ꯗꯥꯎꯟ ꯖꯣꯟ, ꯅꯪ ꯁꯤꯗꯩꯗ ꯅꯪ ꯈꯪꯍꯧꯔꯔꯣꯏ, ꯄꯨꯡ 1ꯐꯥꯎ ꯐꯥꯔꯔꯣꯏ, ꯑꯗꯣ ꯑꯩꯈꯣꯏꯅ ꯐꯠ ꯂꯥꯎꯅ ꯑꯩꯈꯣꯏ ꯃꯤ ꯑꯇꯣꯞꯄ ꯀꯧ ꯆꯠꯈꯤ, ꯃꯥ ꯃꯣꯏ ꯍꯦꯛ ꯂꯥꯛꯄꯒ ꯑꯩꯈꯣꯏꯅ ꯇꯧꯔꯒ ꯅꯪꯁꯦ ꯆꯤꯡꯊꯣꯛꯑꯗꯧꯅꯤꯅ" ꯑꯗꯨꯃꯥꯏꯅ ꯍꯥꯏꯔꯒ ꯃꯥꯁꯦ ꯊꯦꯝꯃ ꯊꯝꯃꯦ ꯁꯨꯖꯤꯁꯤꯅ꯫ ꯁꯨꯖꯤꯁꯤꯅ ꯑꯦꯕꯁꯣꯂꯨꯠꯂꯤ ꯑꯦꯕ꯭ꯔꯤꯊꯤꯡ ꯀꯣ, ꯃꯥꯅ ꯂꯣꯏ ꯇ꯭ꯔꯥꯏ ꯇꯧꯔꯦ꯫ ꯍꯦꯛꯇ ꯃꯥꯅ ꯆꯤꯡꯊꯣꯛꯅꯕ ꯍꯣꯠꯅꯕꯗ ꯃꯥ ꯀꯩꯅꯣꯒꯤ ꯖꯣꯟꯒꯤ ꯈꯣꯡꯒ꯭ꯔꯥꯎꯒꯁꯦ ꯀꯛꯊꯠꯂꯒ, ꯍꯥꯏꯗꯤ ꯁ꯭ꯄꯦꯁ ꯈꯔ ꯂꯩꯅꯕꯅꯤ ꯀꯥꯏꯅꯒ ꯈꯣꯡꯒ꯭ꯔꯥꯎꯒꯁꯦ ꯀꯛꯊꯠꯂꯒ ꯆꯤꯡꯈꯠꯄ ꯍꯧꯗꯣꯏꯅꯤ꯫ ꯑꯗꯣ ꯇꯨ 2 ꯑꯋꯥꯔꯁ ꯃꯥꯁꯦ ꯍꯥꯏꯅ ꯃꯥꯁꯦ ꯆꯤꯡꯊꯣꯛꯅꯕ ꯍꯣꯠꯅꯕꯁꯤꯗ ꯁꯨꯖꯤꯁꯦ ꯋꯥꯔꯦꯕ꯫ ꯋꯥꯔꯒ ꯑꯟꯁꯛꯁꯦꯁꯐꯨꯜꯁꯨ ꯑꯣꯏꯔꯦ꯫ ꯑꯗꯒꯤ ꯃꯥꯁꯤꯅ ꯎꯄꯥꯏ ꯂꯩꯇꯗꯅ ꯃꯥꯁꯦ ꯑꯃꯨꯛ ꯕ꯭ꯔꯦꯛ ꯂꯧꯕ ꯃꯊꯛꯇ ꯑꯃꯨꯛ ꯀꯥꯈꯠꯄꯁꯦ ꯖꯣꯟꯒꯤ ꯅꯨꯄꯤꯒ ꯃꯥꯅ ꯀꯥꯈꯠꯂꯒ ꯌꯦꯡꯕꯁꯤꯗ ꯍꯟꯗꯛꯇꯤ ꯖꯣꯟꯒꯤ ꯅꯨꯄꯤꯒ ꯃꯥꯒꯤ ꯃꯆꯥꯗꯨꯒ 30 ꯔꯦꯁꯀ꯭ꯌꯨꯔꯁꯤꯡꯗꯣ ꯂꯥꯛꯑ ꯂꯩꯔꯝꯃꯦ ꯄꯨꯡ 2 ꯃꯇꯨꯡꯗꯗꯤ꯫ ꯁꯨꯖꯤꯅ ꯃꯊꯛ ꯀꯥꯈꯠꯂꯛꯑꯦ꯫ ꯀꯥꯈꯠꯂꯛꯑꯒ ꯃꯣꯏꯅ ꯋꯥꯔꯤ, ꯃꯣꯏꯁꯤꯡꯁꯦ ꯔꯦꯁꯀ꯭ꯌꯨꯔꯁꯤꯡꯗꯣ ꯃꯊꯪ ꯃꯊꯪ ꯄ꯭ꯂꯥꯟ ꯇꯧꯅ ꯂꯩꯔꯝꯃꯦ, ꯁꯤ ꯇꯧꯁꯤ, ꯁꯤ ꯇꯧꯁꯤ ꯍꯥꯏꯅ꯫ ꯑꯗꯒꯤ ꯃꯣꯏꯅ ꯄ꯭ꯂꯥꯟꯁꯤꯗꯩꯁꯤꯗ ꯀꯔꯝꯍꯥꯏꯅ, ꯍꯥꯏꯗꯤ ꯁꯨꯖꯤꯅ ꯇꯥꯛꯄꯒꯤ ꯃꯇꯨꯡ ꯏꯟꯅ ꯃꯥꯒꯤ ꯄꯣꯖꯤꯁꯟꯁꯦ ꯌꯥꯝ ꯊꯤꯅ ꯐꯔꯛ ꯇꯥꯕ ꯄꯣꯖꯤꯁꯟꯗ ꯌꯨꯡꯉ ꯁꯨꯃꯥꯏꯅ ꯑꯞꯁꯥꯏꯠ ꯗꯥꯎꯟ ꯑꯣꯏꯔ ꯂꯩꯔꯦ ꯈꯣꯠꯂꯦ꯫ ꯑꯗꯨꯗꯨꯅ ꯀꯩꯗꯧꯁꯤꯒꯦ, ꯏꯃꯤꯗꯤꯌꯦꯠꯂꯤ ꯃꯥꯁꯦ ꯂꯧꯊꯣꯛꯇ ꯌꯥꯔꯔꯣꯏ, ꯑꯗꯨ ꯀꯩꯗꯧꯁꯤꯒꯦꯅ ꯍꯥꯏꯕꯁꯤꯗ ꯃꯣꯏꯒꯤ ꯑꯣꯞꯁꯟꯁꯤꯡꯁꯦ ꯃꯥꯏ ꯃꯈꯣꯡ ꯊꯨꯗꯦꯛꯑꯒ ꯆꯤꯡꯊꯣꯛꯄ, ꯑꯗꯒꯤꯗꯤ ꯑꯃꯅ ꯃꯥꯅ ꯂꯩꯔꯤꯕ ꯋꯥꯜꯒꯤ ꯑꯦꯔꯤꯌꯥꯁꯤꯡꯁꯤꯗ ꯊꯥꯎ ꯃꯌꯥꯝ ꯍꯩꯖꯤꯜꯂꯒ ꯂꯨꯕ꯭ꯔꯤꯀꯦꯠ ꯇꯧꯕ, ꯑꯗꯨꯒꯨꯝꯕ ꯑꯃ, ꯑꯗꯩ ꯃꯊꯪ ꯃꯊꯪ ꯇꯧꯔꯛꯄꯗꯒꯤ ꯎꯆꯤꯟ ꯅꯥꯆꯤꯟꯅ ꯃꯣꯏꯁꯤꯡꯁꯤꯅ ꯌꯥꯒꯗꯧꯕ ꯄ꯭ꯂꯥꯟ ꯑꯃꯗ ꯗꯤꯁꯥꯏꯠ ꯇꯧꯔꯅꯤ꯫ ꯗꯤꯁꯥꯏꯠꯁꯦ ꯔꯣꯞ ꯑꯦꯟ ꯄꯨꯂꯤ ꯑꯅ ꯉꯁꯥꯏꯒꯤ ꯄꯨꯂꯤꯒꯤ ꯁꯤꯁꯇꯦꯝꯅꯦ, ꯑꯗꯨꯒ ꯊꯧꯔꯤ ꯇꯧꯔꯒ ꯆꯤꯡꯊꯣꯛꯁꯦꯅ꯫ ꯑꯗꯨꯒ ꯁꯤꯒꯤ ꯆꯤꯡꯊꯣꯛꯄꯩꯁꯦ ꯀꯃꯥꯏꯅ ꯇꯧꯅꯤꯗ, ꯀꯅꯥꯅꯣꯝꯅ ꯃꯈꯥꯗ ꯀꯨꯝꯊꯔꯒ ꯃꯥꯅ ꯂꯩꯔꯤꯕ ꯃꯥꯒꯤ ꯁꯔꯥꯎꯟꯗꯤꯡ ꯑꯦꯔꯤꯌꯥꯁꯦ ꯑꯁꯤꯗ ꯗ꯭ꯔꯤꯜ ꯇꯧꯔꯒ ꯅꯨꯡꯁꯤꯡꯁꯦ ꯈꯔ ꯈꯔ ꯊꯨꯒꯥꯏꯔꯒ ꯍꯦꯟꯅ ꯆꯥꯎꯊꯣꯛꯄ ꯍꯥꯏꯇꯥꯔꯦꯅꯦ, ꯃꯐꯝꯗ ꯆꯥꯎꯊꯣꯛꯑꯒ ꯃꯥꯁꯦ ꯑꯗꯨꯃꯥꯏꯅ ꯃꯥꯒꯤ ꯃꯁꯥꯗ ꯊꯧꯔꯤꯁꯤꯅ ꯀꯤꯔꯒ ꯆꯤꯡꯊꯣꯛꯁꯦ ꯍꯥꯏꯕꯁꯤꯗ ꯄ꯭ꯂꯥꯟ ꯇꯧꯅꯔꯦ꯫ ꯑꯗꯨꯒ ꯃꯣꯏ ꯃꯌꯥꯝꯁꯦ ꯂꯣꯏ ꯌꯥꯅꯔꯦ꯫ ꯁꯨꯖꯤꯅ ꯉꯁꯥꯏ ꯀꯥꯈꯠꯂꯛꯑꯀꯥꯟꯗ ꯃꯣꯏꯒꯤ ꯔꯦꯁꯀ꯭ꯌꯨꯔꯁꯤꯡꯗꯨꯅ ꯃꯈꯣꯡ ꯊꯨꯗꯦꯛꯄꯐꯥꯎ ꯌꯥꯎꯅ ꯉꯥꯡꯅꯔꯤꯁꯦ ꯃꯔꯝ ꯑꯃ ꯂꯩꯌꯦꯕ꯫ ꯀꯩꯒꯤꯅꯣꯗ ꯉꯁꯥꯏꯒꯤ ꯑꯃ ꯁꯨꯖꯤꯅ ꯂꯩꯔꯤꯉꯩꯁꯤꯗ ꯃꯣꯏꯒꯤ ꯇ꯭ꯔꯣꯃꯥꯒꯤ ꯐꯤꯖꯤꯁꯤꯌꯟ ꯑꯃ ꯂꯥꯛꯏꯀꯣ꯫ ꯐꯤꯖꯤꯁꯤꯌꯟ ꯍꯥꯏꯗꯤ ꯗꯣꯛꯇꯔ ꯑꯃ ꯂꯥꯛꯑꯝꯃꯦ꯫ ꯃꯥꯅ ꯌꯦꯡꯕꯁꯤꯗ ꯖꯣꯟꯅ ꯂꯩꯔꯤꯕ ꯄꯣꯖꯤꯁꯟꯁꯦ ꯑꯞꯁꯥꯏꯠ ꯗꯥꯎꯟꯅꯤ ꯄꯨꯔꯥ ꯎꯔꯦ꯫ ꯑꯗꯨꯗꯨꯅ he doesn't have much time ꯁꯤꯅꯤ꯫ ꯀꯩꯒꯤꯅꯣ ꯍꯥꯏꯕꯗ ꯍ꯭ꯌꯨꯃꯦꯟꯒꯤ ꯕꯣꯗꯤꯁꯦ ꯑꯞꯔꯥꯏꯠ ꯍꯥꯏꯅ ꯁꯨꯃꯥꯏꯅ, ꯍꯥꯏꯗꯤ ꯀꯣꯛꯅ ꯁꯤꯗ, ꯑꯗꯨꯒ ꯔꯦꯁ ꯑꯣꯐ the ꯕꯣꯗꯤꯅ ꯗꯥꯎꯟꯗ ꯂꯩꯒꯗꯕꯅꯦ, ꯑꯗꯨꯃꯥꯏꯅ ꯗꯤꯖꯥꯏꯟ ꯇꯧꯕꯅꯤ꯫ ꯑꯗꯨꯗꯨꯒ ꯒ꯭ꯔꯦꯚꯤꯇꯤꯒꯤ ꯃꯇꯦꯡꯗꯒꯤ ꯍꯥꯔꯠꯁꯤꯅ ꯕ꯭ꯂꯗꯁꯦ ꯄꯝ ꯇꯧꯔꯒ ꯑꯣꯜ ꯑꯣꯚꯔ ꯗ ꯕꯣꯗꯤꯗ ꯕ꯭ꯂꯗ ꯍꯥꯏꯗꯤ ꯁꯄ꯭ꯂꯥꯏ ꯇꯧꯗꯣꯏꯅꯦ꯫ ꯑꯗꯨꯕꯨ ꯉꯁꯥꯏ ꯏꯟꯚꯔꯇꯦꯠ ꯑꯣꯏꯕ ꯃꯇꯝꯗ, ꯍꯥꯏꯗꯤ ꯃꯃꯩ ꯃꯀꯣꯛ ꯑꯣꯟꯅꯔꯒ ꯌꯨꯡꯉꯒ ꯑꯞꯁꯥꯏꯠ ꯗꯥꯎꯟꯗ ꯂꯩꯕ ꯃꯇꯝꯗꯗꯤ ꯀꯃꯥꯏꯅ ꯇꯧꯒꯦ ꯍꯥꯏꯕꯁꯤꯗ, ꯕ꯭ꯔꯦꯟꯗ ꯑꯣꯏꯅ ꯉꯁꯥꯏꯒꯤ ꯍꯥꯔꯠꯁꯤꯅ ꯕ꯭ꯔꯦꯟꯗ ꯑꯣꯏꯅ ꯏꯁꯦ, ꯐ꯭ꯂꯣꯁꯦ ꯍꯥꯔꯠꯀ ꯂꯪꯁ ꯑꯣꯏꯅ ꯆꯪꯈꯤꯗꯣꯏꯅꯦ꯫ ꯆꯪꯈ꯭ꯔꯒ ꯉꯁꯥꯏ ꯏꯁꯤꯅ ꯄꯨꯂꯞ ꯇꯧꯔꯛꯑꯅꯤ, ꯄꯥꯏꯂꯞ ꯇꯧꯔꯛꯑꯅꯦꯕ꯫ ꯑꯗꯨꯅꯅꯦꯕ ꯉꯁꯥꯏ ꯁꯨꯖꯤꯅ ꯃꯉꯣꯟꯗ ꯋꯥ ꯍꯪꯕ ꯃꯇꯝꯗ ꯃꯅꯥꯇꯣꯟꯗꯒꯤ ꯉꯥꯡꯕ ꯃꯥꯜꯂꯤꯁꯦ꯫ ꯁꯨꯖꯤꯅꯁꯨ ꯍꯥꯏꯁꯦ, ꯃꯥꯅ ꯈꯜꯂꯦꯕ, ꯍꯥꯏꯗꯤ ꯃꯅꯥꯇꯣꯟꯁꯦ ꯃꯥꯒꯤ ꯂꯪꯁꯁꯤꯗ ꯏ ꯃꯌꯥꯝ ꯆꯪꯉꯦ, ꯐ꯭ꯂꯨꯏꯗꯁꯦ ꯕꯤꯜꯗ ꯑꯞ ꯇꯧꯔꯦ ꯁꯤ ꯃꯥ ꯈꯪꯉꯛꯏꯅꯦꯕ꯫ ꯑꯗꯨꯅ ꯀꯨꯏꯅ ꯑꯗꯨꯃꯥꯏꯅ ꯌꯨꯡꯉꯒ ꯂꯩꯔꯒ ꯕ꯭ꯂꯗꯀ ꯍꯥꯔꯠ ꯀꯩꯅꯣꯁꯤꯗ, ꯂꯪꯁꯀꯁꯤꯗ, ꯍꯥꯔꯠꯁꯤꯅ ꯏ ꯀꯩꯅꯣꯗꯣ, ꯃꯥꯒꯤ ꯏꯗꯣ ꯂꯣꯏ ꯂꯩꯔꯕꯅꯤꯅ ꯃꯥꯅ ꯍꯦꯟꯅꯁꯨ ꯋꯥꯔꯛ ꯐꯥꯁꯇꯔ ꯇꯧꯕ ꯍꯦꯜꯂꯅꯤ, ꯍꯥꯔꯠꯁꯦ ꯍꯦꯟꯅꯁꯨ ꯊꯕꯛ ꯁꯨꯕ ꯍꯦꯜꯂꯅꯤ꯫ ꯊꯕꯛ ꯁꯨꯕ ꯍꯦꯜꯂꯛꯑꯒ ꯕꯣꯗꯤꯒꯤ ꯑꯇꯣꯞꯄ ꯄꯥꯔꯠꯁꯤꯡꯁꯤꯗ ꯏ ꯄꯤꯕ ꯉꯝꯗꯕꯗꯒꯤ ꯍꯛꯆꯥꯡꯁꯤꯡꯁꯦ ꯇꯞꯅ ꯇꯞꯅ, ꯑꯩꯒꯤ ꯑꯣꯔꯒꯥꯟ, ꯑꯩꯈꯣꯏꯒꯤ ꯑꯣꯔꯒꯥꯟꯁꯤꯡꯁꯦ ꯇꯞꯅ ꯇꯞꯅ ꯁꯠ ꯗꯥꯎꯟ ꯇꯧꯔꯒ, ꯀꯥꯔꯗꯤꯌꯦꯛ ꯑꯦꯔꯦꯁ ꯇꯧꯔꯒ ꯁꯤꯕꯒꯤ ꯆꯥꯟꯁꯦꯁ ꯌꯥꯝ ꯋꯥꯡꯕꯒꯤꯅꯦꯕ ꯃꯣꯏꯅ ꯄꯥꯈꯠꯇꯅ ꯃꯈꯣꯡ ꯊꯨꯗꯦꯛꯑꯒ ꯆꯤꯡꯊꯣꯛꯑꯁꯤꯔꯥ ꯈꯣꯠꯁꯤꯔꯥ ꯇꯧꯅꯔꯤꯁꯦ꯫ ꯖꯣꯟꯒꯤ ꯃꯅꯥꯛꯇ ꯃꯇꯝ ꯌꯥꯝ ꯂꯩꯔꯛꯇ꯭ꯔꯦꯕ꯫ ꯃꯥꯅ ꯉꯁꯥꯏꯗꯒꯤ ꯌꯨꯡꯉꯒ ꯂꯩꯕꯁꯦ ꯄꯨꯡ 3ꯃꯨꯛ ꯍꯦꯟꯅ ꯃꯣꯏꯁꯦ ꯌꯨꯡꯉꯒ ꯂꯩꯈ꯭ꯔꯦꯀꯣ, ꯀꯩꯅꯣꯉꯩ ꯂꯥꯛꯇ꯭ꯔꯤꯉꯩꯗ, ꯁꯨꯖꯤ ꯂꯥꯛꯇ꯭ꯔꯤꯉꯩꯗ꯫ ꯑꯗꯒꯤ ꯁꯨꯖꯤ ꯂꯥꯛꯑꯒ ꯑꯃꯨꯛ ꯇ꯭ꯔꯥꯏ ꯇꯧꯔꯦ ꯄꯨꯡ 2ꯃꯨꯛ꯫ ꯑꯗꯨꯅ ꯑꯣꯜꯃꯣꯁ ꯃꯇꯝꯗꯣ ꯃꯌꯥꯝ ꯆꯪꯈ꯭ꯔꯃꯤꯅ, ꯖꯣꯟꯒꯤ ꯃꯅꯥꯛꯇ ꯃꯦꯕꯤ ꯃꯥꯒꯤ ꯀꯥꯔꯗꯤꯌꯦꯛ ꯑꯦꯔꯦꯁ ꯇꯧꯗ꯭ꯔꯤꯉꯩ, ꯃꯥꯒꯤ ꯕꯣꯗꯤꯅ ꯁꯠ ꯗꯥꯎꯟ ꯇꯧꯗ꯭ꯔꯤꯉꯩꯗ 8 ꯅꯠꯇ꯭ꯔꯒꯅ 8 ꯇꯨ 10 ꯑꯋꯥꯔꯁ ꯀꯣ, ꯄꯨꯡ 8ꯗꯩꯅ ꯄꯨꯡ 10 ꯐꯥꯎꯗꯪ ꯂꯩꯌꯦꯕ ꯃꯥꯁꯦ꯫ ꯑꯁꯤꯒꯤ ꯃꯅꯨꯡꯁꯤꯗ ꯃꯥꯁꯦ ꯂꯧꯊꯣꯛꯇ꯭ꯔꯒꯗꯤ ꯁꯣꯏꯗꯅ ꯃꯥ ꯀꯥꯔꯗꯤꯌꯦꯛ ꯑꯦꯔꯦꯁꯇ ꯆꯠꯂꯒ ꯑꯟꯔꯦꯁꯄꯣꯟꯁꯤꯞ ꯑꯣꯏꯔꯅꯤ, ꯃꯥꯏ ꯕꯣꯗꯤ ꯂꯣꯏ ꯁꯠ ꯗꯥꯎꯟ ꯇꯧꯔꯅꯤ ꯍꯥꯏꯅ ꯃꯣꯏꯁꯤꯡꯁꯦ ꯉꯁꯥꯏꯒꯤ ꯄꯨꯂꯤꯒ ꯔꯣꯞꯀꯤ ꯁꯤꯁꯇꯦꯝꯁꯦ ꯈꯨꯗꯛꯇ ꯏꯃꯤꯗꯤꯌꯦꯠꯂꯤ ꯀꯩꯅꯣ, ꯏꯝꯄ꯭ꯂꯤꯃꯦꯟ ꯇꯧꯔꯁꯦꯅ ꯃꯣꯏꯁꯦ ꯍꯧꯔꯅꯤ ꯊꯕꯛ ꯇꯧꯕ꯫ ꯃꯣꯏꯅ ꯉꯁꯥꯏꯒꯤ ꯋꯥꯛ ꯇꯧꯕ ꯍꯧꯔꯛꯄꯁꯤꯗ ꯑꯍꯥꯟꯕꯗ ꯀꯨꯝꯊꯕꯁꯤꯗꯁꯨ ꯄꯨꯡ ꯑꯃꯃꯝ ꯆꯪꯉꯦꯕ, ꯆꯠꯄꯁꯤꯗꯩꯗ ꯊꯣꯛꯄꯗꯅ ꯃꯤ ꯑꯃꯗꯒꯤꯁꯨ ꯍꯦꯟꯅ ꯆꯪꯕ ꯌꯥꯗꯕ ꯍꯧꯖꯤꯛꯀꯤ ꯍꯣꯜꯁꯤꯗ꯫ ꯑꯗꯨꯅ ꯃꯤ ꯑꯃꯈꯛꯁꯤꯅ ꯆꯪꯉꯒ ꯀꯩꯅꯣꯒꯤ ꯖꯣꯟꯅ ꯂꯩꯔꯤꯕ ꯑꯦꯔꯤꯌꯥꯁꯤꯒꯤ ꯃꯄꯥꯟꯁꯤꯗ ꯅꯨꯡꯁꯦ ꯗ꯭ꯔꯤꯜ ꯇꯧꯔꯒ ꯊꯨꯒꯥꯏꯕꯁꯤ ꯄ꯭ꯔꯣꯕ꯭ꯂꯦꯝ ꯑꯃ ꯂꯩꯌꯦꯕ꯫ ꯅꯨꯡꯁꯦ ꯌꯥꯝ ꯊꯤꯅ ꯀꯟꯃꯟꯗꯅ ꯊꯣꯛꯂꯛꯑꯣ ꯌꯥꯗ꯭ꯔꯦ꯫ ꯑꯗꯨꯒ ꯑꯊꯣꯛꯄ ꯅꯨꯡ ꯈꯔꯗꯨꯅ ꯑꯣꯟꯊꯈ꯭ꯔꯒ ꯖꯣꯟꯒꯤ ꯃꯀꯣꯛꯇ, ꯃꯁꯥꯗ ꯅꯨꯡꯁꯤꯅ ꯊꯣꯝꯕꯗꯒꯤ ꯎꯄꯥꯏꯁꯦ ꯂꯩꯔꯛꯇ꯭ꯔꯦꯕ꯫ ꯍꯥꯏꯗꯤ ꯅꯨꯡꯁꯦ ꯍꯦꯟꯅ ꯍꯦꯟꯅ ꯊꯣꯝ, ꯅꯨꯡꯁꯤꯅ ꯌꯥꯝ ꯃꯇꯝꯁꯨ ꯌꯥꯝ ꯆꯪꯕ, ꯅꯨꯡ ꯑꯃ ꯀꯦꯟꯅꯕ ꯍꯣꯠꯅꯕꯗ, ꯃꯥꯒꯤ ꯃꯆꯦꯠ ꯑꯃ ꯀꯦꯟꯅꯕ ꯍꯣꯠꯅꯕꯗ, ꯑꯗꯨꯒꯤ ꯃꯆꯦꯠ ꯀꯦꯟꯕꯩ ꯋꯥꯕꯅꯦ꯫ ꯑꯗꯒꯤ ꯉꯁꯥꯏꯒꯤ ꯑꯃꯨꯛ ꯑꯗꯨ ꯉꯁꯥꯏ ꯀꯦꯜꯂꯛꯏꯕ ꯅꯨꯡ ꯈꯔꯗꯨꯅ ꯑꯃꯨꯛ ꯖꯣꯟꯗꯨꯗ ꯑꯃꯨꯛ ꯆꯪꯉꯒ ꯑꯃꯨꯛ ꯊꯣꯝꯖꯤꯟꯕꯅꯦ꯫ ꯃꯣꯏꯁꯦ ꯃꯇꯝ ꯊꯤꯅ ꯆꯪꯉꯒ ꯎꯄꯥꯏꯁꯤ ꯀꯔꯝꯍꯥꯏꯅ ꯊꯨꯅ ꯇꯧꯗꯣꯏꯅꯣ ꯅꯪ ꯇꯧꯋꯦ꯫ ꯑꯗꯨꯒ ꯉꯥꯏꯍꯥꯛ ꯂꯩꯔꯒ ꯑꯃ ꯉꯁꯥꯏ ꯗ꯭ꯔꯤꯜ ꯇꯧꯕ ꯅꯨꯄꯥꯁꯦ ꯑꯃꯨꯛ ꯋꯥꯈꯠꯂꯛꯇꯣꯏꯅꯦ꯫ ꯍꯥꯏꯗꯤ ꯃꯇꯝ ꯌꯥꯝ ꯆꯪꯉꯕꯅꯤꯅ, ꯑꯗꯨꯒ ꯃꯣꯏꯅ ꯂꯩꯔꯤꯕ ꯁ꯭ꯄꯦꯁꯁꯤꯁꯨ ꯌꯥꯝ ꯊꯤꯅ ꯇꯥꯏꯠ ꯑꯣꯏꯕꯒꯤ꯫ ꯑꯗꯒꯤ ꯃꯤ ꯑꯃ ꯃꯥꯒꯤ ꯁꯤꯟꯕ ꯂꯥꯛꯄꯒꯤꯁꯨ, ꯑꯗꯩ ꯄꯣꯠ ꯑꯃ, "ꯁꯤ ꯑꯃꯨꯛ ꯗ꯭ꯔꯤꯜꯁꯦ ꯌꯥꯗ꯭ꯔꯦ, ꯗ꯭ꯔꯤꯜ ꯑꯃ ꯄꯤꯔꯛꯑꯣꯅ" ꯍꯥꯏꯕꯁꯦ ꯃꯣꯏꯁꯦ ꯔꯦꯗꯤꯑꯣꯗ ꯉꯥꯛꯇꯅꯦ ꯉꯥꯡꯅꯩꯗꯣ꯫ ꯑꯗꯣ ꯄꯣꯠꯁꯦ ꯄꯤꯕ ꯂꯥꯛꯄ ꯃꯤꯁꯤꯅ ꯆꯪꯕꯁꯦ, ꯆꯠꯄꯁꯦ ꯃꯤ ꯑꯃꯈꯛꯇꯒꯤ ꯍꯦꯟꯅ ꯆꯪꯕ ꯌꯥꯗꯦ꯫ ꯆꯪꯉꯅꯤ, ꯄꯣꯠꯁꯦ ꯄꯤꯔꯝꯕꯁꯦ ꯄꯨꯡ 1 ꯆꯪꯉꯦꯕ꯫ ꯑꯗꯒꯤ ꯑꯃꯨꯛ ꯁꯤꯠꯂ ꯁꯤꯠꯂꯒ ꯃꯕꯨꯛꯇ ꯇꯧꯔꯒ ꯊꯣꯛꯂꯛꯇꯣꯏꯅꯤ꯫ ꯊꯣꯛꯂꯛꯑꯒ ꯉꯁꯥꯏꯒꯤ ꯃꯣꯏꯒꯤ ꯕꯤꯒ ꯁ꯭ꯂꯥꯏꯗ ꯍꯥꯏꯁꯤꯅ ꯈꯤꯇꯪ ꯑꯃꯨꯛ ꯂꯦꯞꯄ ꯌꯥꯏꯀꯣ, ꯈꯔ ꯍꯥꯏꯅ ꯀꯨꯟꯊꯔꯒ꯫ ꯑꯗꯨꯒꯤꯁꯤꯗꯒꯤ ꯑꯃꯨꯛ ꯀꯥꯈꯠꯂꯛꯄꯁꯤꯗ ꯑꯃꯨꯛ, ꯑꯗꯒꯤ ꯑꯗꯨꯅꯦ ꯆꯠꯄꯒ, ꯍꯥꯏꯗꯤ ꯑꯃꯃꯝ ꯄꯨꯡ 2ꯅꯦ ꯆꯪꯉꯤꯁꯦ꯫ ꯄꯣꯠ ꯄꯤꯕ ꯆꯠꯄꯅꯦ, ꯉꯁꯥꯏꯅ ꯖꯣꯟꯅ ꯁ꯭ꯇꯛ ꯇꯧꯔꯤꯕ ꯖꯒꯥꯗꯨꯗꯒꯤ, ꯑꯗꯒꯤ ꯊꯣꯛꯂꯛꯄꯅꯦ, ꯑꯗꯨꯒ ꯃꯣꯏꯒꯤ ꯃꯊꯛꯇꯒꯤ ꯏꯀ꯭ꯋꯤꯞꯃꯦꯟꯠꯁ ꯂꯧꯕꯁꯦ ꯄꯨꯡ ꯆꯠꯄ ꯑꯃ, ꯍꯟꯈꯤꯕ ꯑꯃ, ꯑꯗꯨꯃꯥꯏꯅ ꯆꯪꯉꯒ ꯃꯇꯝꯁꯦ ꯊꯤꯅ ꯆꯪꯉꯦ꯫ ꯑꯗꯩ ꯉꯁꯥꯏꯒꯤ ꯅꯨꯄꯥꯁꯤꯅ ꯍꯪꯉꯦ, ꯖꯣꯟꯁꯦ, "How are you?"ꯅ ꯍꯪꯕꯁꯦ, ꯖꯣꯟꯒꯤ ꯃꯈꯣꯟꯁꯦ ꯇꯞꯅ ꯇꯞꯅ ꯅꯦꯖꯂꯤ ꯑꯣꯏꯕ ꯍꯧꯔꯛꯑꯦ, ꯍꯥꯏꯗꯤ ꯃꯅꯥꯇꯣꯟꯗꯒꯤ ꯉꯥꯡꯕ ꯍꯧꯔꯛꯑꯦ, ꯑꯗꯒꯤ ꯁꯣꯔꯁꯦ ꯊꯕꯦꯠ ꯊꯕꯦꯠ ꯊꯣꯠꯄ, ꯍꯥꯏꯗꯤ ꯍꯣꯟꯕ ꯍꯧꯔꯛꯑꯦ, ꯃꯥꯒꯤ ꯍꯥꯔꯠꯇꯨꯅ ꯑꯣꯚꯔꯋꯥꯛ ꯇꯧꯔꯕꯅꯤꯅ꯫ ꯃꯣꯏꯅ ꯈꯪꯉꯦ, ꯑꯣ, ꯁꯤꯗꯤ ꯃꯥꯒꯤ ꯂꯪꯁꯤꯗ ꯑꯩꯈꯣꯏꯒꯤ ꯐ꯭ꯂꯨꯏꯗꯁꯦ ꯍꯦꯟꯅ ꯕꯤꯜꯗ ꯑꯞ ꯇꯧꯔꯦ, ꯃꯥꯗꯤ ꯀꯩꯅꯣ ꯇꯧꯕ, ꯑꯩꯈꯣꯏꯒꯤ ꯑꯦꯁꯐꯤꯛꯁꯤꯌꯦꯠ ꯇꯧꯕ ꯍꯧꯔꯛꯑꯦ, ꯍꯥꯏꯗꯤ ꯁꯣꯔ ꯐꯨꯟꯕ ꯍꯧꯔꯛꯑꯦꯅ ꯃꯣꯏꯁꯦ ꯒ꯭ꯌꯥꯟ ꯇꯥꯔꯦ꯫ ꯍꯧꯖꯤꯛ ꯃꯉꯣꯟꯗ ꯁꯨꯝ ꯋꯥ ꯉꯥꯡꯕꯁꯤꯗ ꯃꯥꯁꯦ ꯈꯨꯝꯕꯣꯏ, ꯃꯁꯥꯁꯦ ꯌꯥꯝ ꯋꯥꯅ ꯋꯥꯅ, ꯑꯗꯒꯤꯗꯤ ꯃꯅꯥꯇꯣꯟꯗꯩ ꯉꯥꯛꯇ ꯉꯥꯡꯉꯛꯑꯕꯅꯤꯅ꯫ ꯑꯗꯩ ꯉꯁꯥꯏꯒꯤ ꯔꯦꯁꯀ꯭ꯌꯨꯔꯁꯤꯅ ꯑꯍꯥꯟꯕ ꯏꯟꯁꯇꯣꯜ ꯐꯥꯔꯁ, ꯉꯁꯥꯏꯒꯤ ꯔꯣꯞꯀ ꯄꯨꯂꯤꯒꯤ ꯁꯤꯁꯇꯦꯝꯁꯦ ꯏꯟꯁꯇꯣꯜ ꯇꯧꯅꯕ ꯍꯥꯏꯅ ꯍꯧꯔꯦ꯫ ꯍꯧꯔꯒ ꯑꯃꯨꯛ ꯄ꯭ꯔꯣꯕ꯭ꯂꯦꯝ ꯑꯃꯨꯛ ꯊꯣꯛꯏꯅꯦ꯫ ꯖꯣꯟꯒꯤ ꯃꯈꯣꯡꯒ ꯃꯥꯒꯤ ꯃꯈꯨꯠꯁꯦ ꯀꯩꯅꯣꯁꯦ, ꯍꯥꯏꯗꯤ ꯕꯦꯟ ꯇꯧꯕ ꯌꯥꯗ꯭ꯔꯦꯕ, ꯀꯤꯁꯜꯂꯕꯅꯦꯕ꯫ ꯃꯥꯅ ꯃꯥꯏ ꯃꯈꯣꯡꯁꯦ ꯊꯧꯔꯤꯁꯤꯅ ꯀꯤꯔꯒ ꯆꯤꯡꯕꯁꯦ, ꯃꯥꯗꯤ ꯁꯨꯃꯥꯏꯅ ꯌꯨꯡꯉ ꯂꯩꯕꯁꯦ, ꯍꯥꯏꯅ ꯃꯃꯥꯡꯗꯨꯅ ꯍꯥꯏꯅ ꯌꯨꯡ ꯂꯩꯔꯕꯅꯤꯅ ꯃꯈꯣꯡꯗꯣ ꯀꯣꯟꯊꯣꯛꯄ ꯌꯥꯗ꯭ꯔꯦꯕ꯫ ꯑꯗ ꯆꯞ ꯇꯤꯡꯉ ꯂꯩꯔꯒ ꯍꯥꯏꯅ ꯆꯤꯡꯊꯣꯛꯄꯁꯤꯗ ꯃꯈꯣꯡꯁꯦ ꯊꯨꯗꯦꯛꯇ꯭ꯔꯒꯗꯤ ꯆꯤꯡꯊꯣꯛꯄ ꯌꯥꯗ꯭ꯔꯕ꯫ ꯑꯗꯩ ꯃꯣꯏꯗꯤ ꯀꯃꯥꯏꯅ ꯇꯧꯅꯤ? ꯁꯤꯗꯤ ꯀꯩꯒꯨꯝꯕ ꯍꯧꯖꯤꯛ ꯃꯈꯣꯡꯗ ꯁꯨꯝ ꯅꯥꯀꯟꯗ ꯑꯃꯗꯨꯅ ꯃꯥꯒꯤ ꯔꯦꯁꯄꯤ ꯕ꯭ꯔꯤꯠ ꯇꯧꯔꯛꯄꯅꯦ, ꯅꯦꯖꯂꯤ ꯚꯣꯏꯁꯇ ꯋꯥ ꯉꯥꯡꯉꯛꯄꯅꯦ, ꯑꯁꯤꯃꯨꯛ ꯍꯥꯏꯅ ꯃꯈꯣꯡꯁꯦ ꯑꯃꯨꯛ ꯀꯟꯅ ꯆꯤꯡꯊꯣꯛꯎꯔꯗꯤ ꯃꯈꯣꯡꯁꯦ ꯑꯃꯨꯛ ꯉꯁꯥꯏꯒꯤ ꯑꯄꯤꯛꯄ ꯃꯥꯅ ꯁꯣꯔ ꯀꯟꯅ ꯍꯣꯡꯒꯠꯈꯤꯕ ꯅꯨꯡ ꯑꯃ ꯁꯨꯃꯥꯏꯅ ꯇꯨꯝꯕ ꯂꯩꯕꯁꯦ, ꯁꯤꯗꯅꯦꯕ ꯌꯥꯝ ꯐꯔꯛ ꯇꯥꯏꯁꯦ, ꯁꯤꯗꯅꯦꯕ ꯄꯜꯂꯤꯁꯦ, ꯃꯥꯏ ꯃꯕꯨꯛꯁꯦ ꯑꯗꯨꯝ ꯄꯜꯂꯤꯁꯦ꯫ ꯑꯗꯣ ꯃꯥꯒꯤ ꯃꯈꯣꯡꯁꯤꯕꯨ ꯍꯧꯖꯤꯛꯇꯤ ꯆꯤꯡꯊꯣꯛꯄ ꯃꯈꯣꯡ ꯆꯞ ꯇꯤꯡ ꯂꯩꯈ꯭ꯔꯦ꯫ ꯑꯗꯨꯅ ꯃꯣꯏꯅ ꯈꯜꯂꯦ, ꯁꯤꯗꯤ ꯀꯔꯝ ꯍꯥꯏꯅ ꯑꯃꯨꯛ ꯇꯧꯅꯤꯅ ꯃꯣꯏꯁꯤꯡꯁꯦ ꯑꯃꯨꯛ ꯉꯥꯡꯅꯔꯦ, ꯀꯃꯥꯏꯅ ꯇꯧꯁꯤꯒꯦ, ꯃꯥꯏ ꯃꯈꯣꯡꯗꯣ ꯄꯥꯏꯔꯒ ꯆꯤꯡꯊꯣꯛꯄꯗꯤ ꯌꯥꯗ꯭ꯔꯦ꯫ ꯑꯗꯨꯗꯨꯅ ꯃꯥꯒꯤ ꯃꯈ꯭ꯋꯥꯡꯂꯣꯝꯗꯒꯤ ꯑꯃꯨꯛ ꯄꯥꯏꯔꯒ ꯆꯤꯡꯗ ꯌꯥꯔꯔꯣꯏꯅ ꯃꯣꯏꯁꯦ꯫ ꯃꯣꯏ ꯉꯁꯥꯏ ꯔꯦꯁꯀ꯭ꯌꯨ ꯇꯧꯕ ꯂꯥꯛꯏꯕ ꯅꯨꯄꯥꯁꯤꯅ ꯍꯥꯏꯁꯦ, ꯖꯣꯟꯅ ꯂꯩꯔꯤꯁꯦ ꯋꯔꯁ ꯄꯣꯖꯤꯁꯟ ꯍꯥꯏꯁꯤꯅꯦ, ꯍꯥꯏꯗꯤ worst position to get stuck ꯍꯥꯏꯌꯦ꯫ ꯃꯥꯒꯤ ꯇꯤꯝꯁꯤꯡꯁꯤꯅ ꯍꯣꯏ, ꯎꯄꯥꯏ ꯂꯩꯔꯛꯇꯗꯅ ꯃꯥꯁꯦ ꯀꯨꯏꯅ ꯁꯨꯃꯥꯏꯅ ꯌꯨꯡ ꯂꯩꯔꯗꯤ, ꯃꯥꯒꯤ ꯏꯁꯤꯡ, ꯉꯁꯥꯏꯒꯤ ꯏꯁꯤꯡ ꯊꯛꯇꯕ ꯈꯣꯠꯇꯕ ꯃꯌꯥꯝꯗꯨꯅ ꯃꯥꯗꯣ ꯁꯣꯏꯗꯅ ꯃꯥꯒꯤ ꯕꯣꯗꯤꯗꯣ ꯍꯦꯟꯅ ꯑꯃꯨꯛ ꯁꯠ ꯗꯥꯎꯟ ꯇꯧꯕ ꯊꯨꯕ ꯇꯥꯔꯦꯅ, ꯃꯣꯏꯅ ꯏꯅꯐ, ꯍꯥꯏꯗꯤ ꯈꯤꯇꯪ ꯊꯨꯒꯥꯏꯕ, ꯅꯨꯡ ꯊꯨꯒꯥꯏꯔ ꯆꯪꯕ ꯍꯧꯕꯗꯒꯤ ꯃꯥꯁꯦ ꯃꯈꯣꯡꯂꯣꯝꯗꯒꯤ ꯀꯩꯅꯣ, ꯍꯤꯗꯥꯛ ꯌꯥꯟꯕ, IV ꯌꯥꯟꯕ ꯍꯧꯔꯦ꯫ IV ꯌꯥꯟꯕꯗꯤ ꯐꯪꯉꯦ꯫ IV ꯌꯥꯜꯂꯒ ꯃꯉꯣꯟꯗ ꯍꯥꯏꯁꯦ, "ꯑꯩꯈꯣꯏ ꯌꯥꯝ ꯀꯟꯅ ꯀꯟꯅ ꯍꯣꯠꯅꯔꯤ, ꯀꯤꯞ ꯐꯥꯏꯇꯤꯡ, ꯀꯤꯞ ꯐꯥꯏꯇꯤꯡ" ꯍꯥꯏꯅ ꯇꯧꯔꯒ ꯃꯥꯁꯦ ꯊꯝꯃꯒ, ꯑꯃꯨꯛ ꯍꯦꯟꯅ ꯀꯔꯤ ꯇꯧꯁꯤꯒꯦꯅ ꯃꯣꯏꯁꯦ ꯈꯟꯅꯗꯣꯏꯅꯤ꯫ ꯄꯨꯂꯤ ꯈꯔ ꯑꯃꯨꯛ, ꯔꯣꯞ ꯈꯔ ꯑꯃꯨꯛ ꯍꯥꯞꯄꯒ ꯑꯃꯨꯛ ꯃꯥꯁꯦ ꯆꯤꯡꯊꯣꯛꯄ ꯌꯥꯕ꯭ꯔꯥ ꯍꯥꯏꯅ꯫ ꯑꯗꯒꯤ ꯑꯍꯥꯟꯕ ꯄꯨꯂꯤ ꯑꯇꯣꯞꯄ ꯑꯅꯤ ꯑꯃꯃꯨꯛ ꯇꯧꯔꯒ, ꯉꯁꯥꯏꯒꯤ IV ꯍꯥꯞꯄ ꯃꯇꯨꯡꯗ ꯑꯃꯨꯛ ꯃꯥꯒꯤ ꯃꯐꯥꯏꯒꯟ ꯁ꯭ꯋꯥꯏꯁꯤꯗ ꯑꯃꯨꯛ ꯇꯧꯔꯒ ꯆꯤꯡꯈꯠꯂꯛꯄꯁꯤꯗ ꯄꯨꯂꯤ ꯁꯤꯁꯇꯦꯝꯁꯦ ꯑꯃꯨꯛ ꯐꯦꯜ ꯑꯣꯏꯔꯅꯤ꯫ ꯑꯣꯏꯔꯒ ꯃꯣꯏ ꯉꯁꯥꯏꯒꯤ ꯄꯨꯂꯤ ꯊꯝꯃꯤꯕ, ꯌꯣꯠꯀꯤ ꯊꯝꯃꯤꯁꯦ, ꯅꯠ ꯃꯥꯟꯕꯁꯦ, ꯑꯁꯤꯁꯦ ꯅꯥꯟꯊꯣꯔꯛꯇꯣꯏꯅꯦ꯫ ꯅꯥꯟꯊꯣꯔꯛꯄꯗꯒꯤ ꯈꯤꯇꯪ ꯆꯤꯡꯈꯠꯂꯝꯃꯕ ꯖꯣꯟꯁꯦ ꯑꯃꯨꯛ ꯃꯅꯨꯡꯗ ꯑꯃꯨꯛ ꯉꯁꯥꯏ ꯁꯦꯝ ꯄꯣꯖꯤꯁꯟꯗꯨꯗ ꯑꯃꯨꯛ ꯇꯥꯁꯜꯂ ꯌꯨꯡꯉ ꯂꯩꯈꯔꯦ ꯑꯃꯨꯛ꯫ ꯑꯗꯒꯤ ꯖꯣꯟꯁꯦ ꯇꯥꯁꯟꯕꯗꯒꯤ ꯃꯥꯁꯦ ꯄꯨꯔꯥ ꯑꯩꯈꯣꯏꯒꯤ ꯕꯤꯇ꯭ꯋꯤꯟ ꯀꯥꯝ ꯑꯦꯟ ꯄꯦꯅꯤꯛ ꯍꯥꯏꯇꯥꯔꯦꯅꯦ, ꯀꯥꯝ ꯑꯣꯏꯒꯗ꯭ꯔꯥ, ꯃꯁꯥꯁꯦ ꯄꯥꯈꯠꯀꯗ꯭ꯔꯥ, ꯃꯣꯏ ꯃꯌꯥꯝꯅꯗꯤ ꯀꯟꯅ ꯍꯣꯠꯅꯔꯤ ꯈꯣꯠꯂꯤꯅ ꯈꯟꯕꯁꯤꯗ, ꯃꯣꯏꯒꯤ ꯔꯦꯁꯀ꯭ꯌꯨꯒꯤ ꯃꯤꯁꯤꯡꯁꯤꯅ ꯇꯧꯔꯤꯁꯦ ꯇꯨ ꯋꯦ ꯀꯦꯕꯜ, ꯃꯣꯏ ꯉꯁꯥꯏꯒꯤ ꯐꯣꯟ, ꯃꯣꯏꯒꯤ ꯔꯦꯗꯤꯑꯣꯁꯦ, ꯁꯤꯁꯦ ꯇꯧꯔꯒ, ꯋꯥꯀꯤ ꯇꯣꯀꯤꯁꯦ ꯇꯧꯔꯒ ꯋꯥꯔꯤ ꯁꯥꯟꯅꯍꯜꯂꯁꯦ ꯖꯣꯟꯒꯤ ꯅꯨꯄꯤꯗ꯫ ꯑꯦꯠꯂꯤꯁ ꯖꯣꯟꯒꯤ ꯅꯨꯄꯤꯅ ꯃꯉꯣꯟꯗ ꯋꯥꯔꯤ ꯁꯥꯔꯒꯗꯤ ꯃꯉꯣꯟꯗꯁꯨ ꯍꯥꯏꯗꯤ ꯄꯥꯡꯒꯜ ꯊꯧꯅꯥ ꯄꯤꯒꯅꯤ ꯈꯣꯠꯀꯅꯤꯅ ꯇꯧꯔꯒ, ꯃꯥꯅ ꯉꯁꯥꯏꯒꯤ ꯃꯥꯏ ꯅꯨꯄꯤꯁꯤꯒ ꯖꯣꯟꯁꯤꯗ ꯔꯦꯗꯤꯑꯣꯗꯣ ꯇꯧꯔꯒ, ꯃꯣꯏꯅ ꯔꯦꯗꯤꯑꯣꯁꯦ ꯃꯅꯥꯛꯇ ꯊꯝꯃꯒ ꯃꯥꯏ ꯅꯨꯄꯤꯁꯤꯒ ꯋꯥꯔꯤ ꯁꯥꯟꯅꯍꯟꯅꯤ꯫ ꯑꯗꯣ ꯀꯟꯚꯔꯁꯦꯁꯟꯁꯦ ꯃꯥꯏ ꯅꯨꯄꯤꯒ ꯃꯔꯛꯇ ꯌꯥꯝ ꯊꯤꯅ ꯇꯦꯟꯁ ꯑꯣꯏ꯫ ꯑꯗꯨꯒ ꯑꯗꯨ ꯇꯦꯟꯁ ꯑꯣꯏꯔꯒꯁꯨ ꯃꯥꯅ ꯉꯥꯡꯕꯗꯨꯅ ꯖꯣꯟꯁꯦ ꯈꯤꯇꯪꯗꯤ ꯀꯥꯝ ꯗꯥꯎꯟ ꯑꯣꯏꯔꯒ ꯍꯣꯞꯐꯨꯜ ꯍꯥꯏꯇꯥꯔꯦꯅꯦ, ꯏꯅꯐ ꯃꯥꯒꯤ ꯅꯦꯛꯁ ꯁꯤꯁꯇꯦꯝ ꯑꯃꯨꯛ ꯔꯣꯞꯀ ꯄꯨꯂꯤꯒ ꯑꯃꯨꯛ ꯉꯁꯥꯏ ꯅꯥꯟꯊꯣꯛꯈꯤꯕꯗꯣ, ꯑꯗꯨꯗꯣ ꯄꯥꯟꯁꯤꯟꯕꯐꯥꯎꯗꯤ ꯃꯥ ꯀꯥꯝ ꯗꯥꯎꯟ ꯑꯣꯏꯔꯅꯤ ꯈꯣꯠꯂꯅꯤꯅ꯫ ꯑꯗꯒꯤꯗꯤ ꯐꯥꯏꯅꯦꯜꯂꯤ ꯄꯨꯡ 18, 19 ꯃꯇꯨꯡꯗꯩꯗꯤ ꯇꯤꯝꯁꯤꯅ ꯑꯃꯨꯛ ꯉꯁꯥꯏꯒꯤ ꯄꯨꯂꯤ ꯑꯅꯧꯕꯗꯣ ꯍꯥꯞꯄ ꯀꯥꯟꯗ ꯑꯁꯦ ꯑꯃꯨꯛ ꯔꯦꯗꯤ ꯑꯣꯏꯔꯦꯕ, ꯍꯥꯏꯗꯤ ꯃꯥꯁꯦ ꯄꯨꯡ ꯀꯩꯅꯣ ꯇꯧꯕꯒꯤ, ꯆꯤꯡꯈꯠꯄꯒꯤ꯫ ꯑꯗꯣ it's ꯃꯥꯁꯦ ꯆꯤꯡꯈꯠꯂꯤꯉꯩ ꯖꯣꯟꯁꯤꯒꯤ ꯌꯥꯝ ꯊꯤꯅ ꯅꯥꯕ, ꯑꯦꯒꯣꯅꯥꯏꯖꯤꯡ ꯑꯣꯏꯕ ꯄꯦꯟ ꯑꯣꯏꯗꯣꯏꯅꯤꯀꯣ꯫ ꯃꯥ ꯉꯁꯥꯏꯒꯤ ꯅꯥꯗꯅ, ꯑꯗꯨꯝ ꯃꯥꯒꯤ ꯃꯕꯨꯛꯇꯣ ꯅꯨꯡꯗꯨꯗ ꯈꯦꯠꯄꯅꯦ ꯈꯣꯠꯄꯅꯦ, ꯅꯥꯕꯒꯤ ꯃꯥꯅ ꯂꯥꯎꯗꯅ ꯈꯣꯠꯇꯅ, ꯑꯗꯒꯤ ꯃꯁꯥꯗꯨꯅ ꯁꯣꯟꯊꯔꯛꯄꯅꯦ꯫ ꯑꯗꯨꯗꯨꯅ ꯃꯣꯏꯁꯦ ꯁꯦꯚꯔꯦꯜ ꯇꯥꯏꯝ ꯄꯣꯖ ꯇꯧꯗꯣꯏꯅꯤꯀꯣ꯫ ꯃꯥꯒꯤ ꯉꯁꯥꯏꯒꯤ ꯃꯈꯣꯡ ꯃꯈꯨꯠꯀ ꯇꯦꯛꯈ꯭ꯔꯗꯤ, ꯑꯃꯨꯛ ꯇ꯭ꯔꯣꯃꯥ ꯑꯃꯨꯛ ꯇꯧꯔꯗꯤ ꯃꯥꯁꯦ ꯄꯨꯔꯥ ꯒ꯭ꯌꯥꯟꯒ ꯃꯥꯡꯈꯤ ꯇꯥꯔꯦꯅ ꯃꯣꯏꯁꯦ ꯄꯣꯊꯥ ꯄꯣꯊꯥꯔꯒ ꯑꯅꯤꯔꯛꯇꯤ ꯆꯤꯡꯈꯠꯂꯛꯑꯦ ꯎꯆꯤꯟ ꯅꯥꯆꯤꯟꯅ꯫ ꯑꯗꯨꯒ ꯑꯍꯨꯝꯁꯨꯕꯁꯤꯗ ꯉꯁꯥꯏꯒꯤ ꯃꯣꯏꯅ ꯌꯥꯝ ꯌꯥꯝ ꯋꯥꯅ ꯆꯤꯡꯈꯠꯂꯛꯄꯁꯦ, ꯖꯣꯟꯁꯤꯒꯤ ꯃꯥꯅ ꯆꯤꯡꯈꯠꯂꯛꯄꯁꯦ ꯀꯃꯥꯏꯅ ꯇꯧꯒꯦ ꯍꯥꯏꯕꯗ, ꯃꯥꯁꯦ ꯑꯥꯏ ꯀꯟꯇꯦꯛ ꯇꯧꯕ ꯉꯝꯗꯣꯏꯅꯤꯀꯣ꯫ ꯃꯥ ꯉꯁꯥꯏꯒꯤ ꯔꯦꯁꯀ꯭ꯌꯨꯔ ꯂꯥꯛꯏꯕ ꯃꯤꯁꯤꯡꯁꯤꯒ ꯑꯥꯏ ꯀꯟꯇꯦꯛ ꯇꯧꯕ ꯉꯝꯃꯒ, ꯃꯥꯒꯤ ꯃꯃꯤꯠꯁꯤꯗ ꯄꯨꯔꯥ ꯉꯥꯛꯁꯪ ꯉꯥꯡꯉꯦ, ꯃꯥꯒꯤ ꯃꯃꯥꯏ ꯃꯃꯤꯠꯇꯨ ꯄꯨꯡꯃꯣꯠ ꯃꯣꯠꯂꯦ꯫ ꯑꯗꯨꯗꯨꯒ ꯃꯁꯥꯕꯨꯗꯤ ꯈꯤꯇꯪ ꯐꯩ, ꯑꯗꯨꯒ ꯃꯥꯅꯁꯨ ꯐꯥꯒꯤꯒ ꯇꯧꯔꯒ ꯅꯣꯛꯂꯛꯑꯒ, ꯉꯁꯥꯏꯒꯤ ꯔꯦꯁꯀ꯭ꯌꯨꯒꯤ ꯅꯨꯄꯥꯁꯤꯅ, "ꯖꯣꯟ, ꯅꯪ ꯀꯃꯥꯏꯅ ꯇꯧꯔꯤꯒꯦ ꯈꯣꯠꯂꯤꯒꯦ? ꯑꯩꯅ ꯅꯪ ꯀꯩꯁꯨ ꯇꯧꯗ꯭ꯔꯕ ꯅꯠꯇ꯭ꯔꯥ?"ꯅ ꯍꯪꯕꯁꯤꯗ ꯃꯥꯅ, "I am upside down, I can't believe I am stuck in this position." ꯍꯥꯏꯗꯤ, "ꯑꯩ ꯑꯁꯨꯃꯥꯏꯅ ꯃꯀꯣꯛ ꯃꯃꯩ ꯌꯨꯡꯉ ꯂꯩꯔꯦ, ꯑꯩ ꯑꯁꯤꯒꯤ ꯄꯣꯖꯤꯁꯟꯁꯤꯗ ꯑꯩ ꯁ꯭ꯇꯛ ꯇꯧ ꯂꯩꯕꯁꯦ ꯑꯩ ꯊꯥꯖꯗꯦ, ꯕꯠ ꯑꯩ ꯅꯣꯏꯅ ꯃꯌꯥꯝꯅ ꯑꯩ ꯁꯨꯃꯥꯏꯅ ꯀꯟꯕꯤꯅꯤ ꯍꯥꯏꯕꯁꯦ ꯑꯩ ꯍꯣꯞꯐꯨꯜ ꯑꯣꯏ ꯈꯣꯠꯂꯤ, ꯃꯇꯝ ꯀꯌꯥꯝ ꯋꯥꯠꯂꯤꯒꯦ ꯑꯩꯁꯦ ꯆꯤꯡꯊꯣꯛꯇꯧꯕ?"ꯅ ꯍꯥꯏꯔꯒ ꯃꯁꯛꯇꯣ ꯅꯣꯛꯃꯤ ꯅꯣꯛꯃꯤ ꯇꯧꯔꯒ ꯃꯣꯏ ꯔꯦꯁꯀ꯭ꯌꯨꯔꯁꯤꯡꯗꯨꯒ ꯋꯥꯔꯤ ꯁꯥꯗꯣꯏꯅꯦ꯫ ꯑꯗꯒꯤ ꯔꯦꯁꯀ꯭ꯌꯨꯔꯁꯤꯡꯁꯤꯅ ꯍꯧꯖꯤꯛ ꯅꯪ ꯑꯣꯜꯃꯣꯁ ꯍꯧꯖꯤꯛꯇꯒꯤ ꯀꯩꯅꯣꯁꯤꯗꯒꯤ, ꯑꯍꯣꯕꯁꯤꯗꯒꯤ ꯎꯆꯤꯟ ꯅꯥꯆꯤꯟꯅ ꯅꯪ ꯅꯥꯔꯁꯨ ꯅꯥꯅ ꯊꯣꯛꯂꯛꯑꯕꯅꯤ, ꯑꯗꯨꯅ ꯅꯪ ꯁꯣꯏꯗꯅ ꯆꯤꯡꯊꯣꯛꯇꯣꯏꯅꯦꯅ ꯃꯉꯣꯟꯗ ꯍꯣꯞꯐꯨꯜ ꯑꯣꯏꯕ ꯃꯣꯏꯅ ꯄꯥꯎꯁꯦ ꯄꯤꯕꯤꯔꯦ꯫ ꯑꯗꯨꯕꯨ ꯑꯁꯤꯒꯤ ꯑꯍꯨꯝꯂꯛ ꯆꯤꯡꯉ ꯃꯇꯨꯡꯒꯤ ꯃꯊꯪ ꯆꯤꯡꯕꯁꯤꯗ ꯗꯤꯖꯥꯁꯇꯔ ꯑꯃꯃꯨꯛ ꯊꯣꯛꯑꯦ꯫ ꯉꯁꯥꯏꯒꯤ ꯃꯣꯏꯒꯤ ꯄꯨꯂꯤ ꯍꯥꯏꯅ ꯌꯥꯎꯔꯤꯕ ꯌꯣꯠ ꯃꯥꯟꯕꯁꯤꯒꯤ ꯄꯥꯔꯠꯁꯦ, ꯁꯤꯁꯇꯦꯝꯁꯦ ꯐꯦꯜ ꯑꯣꯏꯔꯅꯤ꯫ ꯑꯣꯏꯔꯒ ꯖꯣꯟꯁꯦ ꯉꯁꯥꯏ ꯃꯥꯅ ꯑꯃꯨꯛ ꯉꯁꯥꯏ ꯋꯥꯈꯩ ꯆꯤꯡꯈꯠꯂꯛꯏꯕ ꯄꯣꯖꯤꯁꯟꯗ ꯃꯥꯅ ꯁꯦꯝ ꯃꯥ ꯉꯁꯥꯏꯅ ꯁ꯭ꯇꯛ ꯇꯧꯕ ꯄꯣꯖꯤꯁꯟꯗꯨꯗ ꯑꯃꯨꯛ ꯇꯥꯁꯟꯈꯔꯦ꯫ ꯉꯁꯥꯏ ꯄꯨꯂꯤ ꯁꯤꯁꯇꯦꯝꯗꯨꯃ ꯐꯦꯜ ꯑꯣꯏꯔ ꯇꯠꯂꯒ ꯑꯃꯨꯛ ꯄꯥꯏꯊꯣꯔꯛꯑꯕ꯫ ꯑꯗꯨꯒꯤ ꯇꯥꯁꯟꯕꯁꯤꯗ ꯉꯁꯥꯏꯒꯤ ꯃꯣꯏꯅ ꯆꯤꯡꯉꯤꯕ ꯃꯅꯤꯡꯗ ꯃꯣꯏ ꯃꯔꯤ ꯃꯉꯥꯅꯅꯤꯀꯣ, ꯃꯣꯏ ꯇꯤꯝ ꯃꯔꯤ ꯃꯉꯥꯅ ꯇꯧꯔ ꯆꯤꯡꯉꯤꯅꯤ꯫ ꯉꯁꯥꯏꯒꯤ ꯄꯨꯂꯤꯁꯦ ꯃꯣꯏꯗꯤ ꯇꯧꯔꯛꯄꯒꯤ ꯇꯧꯕꯁꯦ ꯉꯁꯥꯏ ꯃꯅꯨꯡꯗ ꯔꯣꯛꯇꯨꯗ ꯌꯩꯔꯒ ꯊꯝꯃꯤꯅꯤ, ꯔꯣꯛ ꯍꯥꯏꯅ ꯆꯤꯡꯅꯕꯅꯤꯀꯣ ꯄꯨꯂꯤ ꯍꯥꯏꯁꯦ ꯌꯣꯠꯀꯤ ꯂꯩꯕꯗꯣ꯫ ꯑꯗꯨꯗꯨꯅ ꯄꯥꯏꯊꯣꯔꯛꯄꯁꯤꯗ ꯃꯣꯏꯁꯤꯅ ꯍꯦꯛꯇ ꯃꯅꯤꯡ ꯍꯜꯂꯒ ꯄꯨꯂꯞ ꯃꯣꯏꯁꯤꯡꯁꯦ ꯄꯨꯂꯞ ꯇꯥꯔꯕ, ꯉꯁꯥꯏꯒꯤ ꯔꯦꯁꯀ꯭ꯌꯨꯔꯁꯤꯡꯁꯦ꯫ ꯑꯗꯨꯒ ꯖꯣꯟꯁꯤꯅ ꯄꯣꯖꯤꯁꯟꯗ ꯆꯪꯈ꯭ꯔꯦ꯫ ꯃꯣꯏꯅ ꯈꯜꯂꯦ ꯑꯩꯅ, "ꯑꯣ ꯃꯥꯏ ꯒꯣꯗ, ꯋꯔꯁ", ꯍꯥꯏꯗꯤ ꯃꯣꯏꯅ ꯏꯃꯦꯖꯤꯟ ꯇꯧꯕ ꯄꯣꯠꯁꯦ ꯊꯣꯛꯑꯦꯅ꯫ ꯑꯗꯨꯒ ꯉꯁꯥꯏ ꯇꯥꯕꯁꯤꯗ ꯅꯨꯄꯥ ꯑꯍꯥꯟꯕ ꯉꯁꯥꯏ ꯃꯣꯏꯅ ꯉꯁꯥꯏ ꯀꯩꯅꯣ ꯄꯨꯂꯤꯁꯤꯅ ꯅꯥꯟꯊꯣꯔꯛꯄꯁꯤꯗ ꯔꯣꯛ ꯑꯃ ꯄꯥꯏꯔꯛꯄꯗꯨꯅ ꯂꯤꯗ ꯑꯣꯏꯕ ꯔꯦꯁꯀ꯭ꯌꯨꯔꯁꯦ, ꯁꯤꯒꯤ ꯃꯃꯥꯏꯁꯦ ꯊꯣꯝꯕꯗ ꯅꯨꯄꯥꯁꯦ ꯒ꯭ꯌꯥꯟ ꯃꯥꯡꯗꯣꯏꯅꯦ꯫ ꯉꯥꯏꯍꯥꯛ ꯉꯥꯡꯉꯒ ꯏꯃꯤꯗꯤꯌꯦꯠ ꯃꯦꯗꯤꯀꯦꯜ ꯀꯩꯅꯣ ꯇꯧꯔꯅꯤꯀꯣ, ꯃꯥꯁꯦ ꯀꯩꯅꯣ ꯇꯧꯕ ꯍꯥꯏꯅ ꯃꯦꯗꯤꯀꯦꯜꯒꯤ ꯑꯇꯦꯟꯁꯟ ꯗꯔꯀꯥꯔ ꯇꯥꯔꯦ꯫ ꯑꯗꯨꯅ ꯊꯨꯅ ꯃꯥꯁꯦ ꯄꯨꯈꯠꯂꯣ, ꯍꯥꯏꯗꯤ ꯄꯨꯈꯠꯇ ꯌꯥꯔꯔꯣꯏ ꯍꯥꯏꯅ ꯂꯤꯗ ꯅꯨꯄꯥꯁꯦ ꯄꯨꯊꯣꯛꯈ꯭ꯔꯅꯤ꯫ ꯄꯨꯊꯣꯛꯑꯒ ꯁꯦꯀꯦꯟ ꯂꯤꯗ ꯅꯨꯄꯥꯁꯦ ꯑꯃꯨꯛ ꯃꯥꯅ ꯑꯃꯨꯛ ꯃꯥꯒꯤ ꯁꯦꯀꯦꯟ ꯂꯤꯗꯁꯤꯅ ꯑꯃꯨꯛ ꯉꯁꯥꯏꯒꯤ ꯆꯪꯉꯒ ꯖꯣꯟꯗꯣ ꯀꯗꯥꯏꯗꯩ ꯀꯃꯥꯏ ꯀꯃꯥꯏꯅ ꯇꯧꯔꯤꯒꯦꯅ ꯌꯦꯡꯕ ꯑꯃꯨꯛ ꯆꯪꯗꯣꯏꯅꯦ꯫ ꯉꯁꯥꯏꯒꯤ ꯃꯔꯤ ꯁꯨꯕꯒꯤ ꯆꯤꯡꯕꯗ ꯅꯥꯟꯊꯣꯛꯑꯒ ꯈꯪꯇꯥ ꯇꯥꯁꯟꯈꯤꯕꯗꯒꯤ ꯖꯣꯟꯁꯦ ꯄꯨꯔꯥ ꯀꯝꯄ꯭ꯂꯤꯠꯂꯤ ꯑꯟꯔꯦꯁꯄꯣꯟꯁꯤꯞ ꯑꯣꯏꯈ꯭ꯔꯦ꯫ ꯍꯥꯏꯗꯤ ꯃꯣꯏ ꯉꯁꯥꯏꯒꯤ ꯔꯦꯁꯀ꯭ꯌꯨꯔ ꯁꯦꯀꯦꯟ ꯂꯤꯗꯇꯨꯅ ꯋꯥ ꯍꯪꯕꯒ ꯈꯨꯝꯃꯛꯈꯤꯗ꯭ꯔꯦ, ꯋꯥ ꯉꯥꯡꯕꯁꯨ ꯈꯨꯝꯃꯛꯈꯤꯗ꯭ꯔꯦ꯫ ꯑꯗꯨꯒ ꯁꯣꯔꯕꯨꯗꯤ ꯍꯣꯟꯕꯗꯤ ꯃꯣꯏ ꯍꯥꯏꯗꯤ ꯍꯥꯏꯗꯤ ꯐꯪꯉꯦ, ꯁꯣꯔ ꯍꯣꯟꯕ, ꯃꯤꯍꯨꯟ ꯆꯣꯡꯕꯗꯤ ꯐꯪꯉꯦ꯫ ꯑꯗꯩ ꯉꯁꯥꯏꯒꯤ ꯁꯦꯀꯦꯟ ꯂꯤꯗꯁꯤꯅ ꯌꯥꯝ ꯋꯥꯅ ꯍꯣꯠꯅꯔꯒ ꯃꯥꯒꯤ ꯀꯩꯅꯣꯁꯤꯗ ꯅꯨꯡꯗꯣ ꯈꯔ ꯌꯥꯝ ꯊꯨꯒꯥꯏꯔꯒ ꯉꯁꯥꯏꯒꯤ ꯊꯧꯔꯤꯁꯦ ꯖꯣꯟꯒꯤ ꯃꯈ꯭ꯋꯥꯡꯁꯤꯗ ꯀꯤꯁꯜꯂꯦ꯫ ꯑꯗꯨꯒ ꯃꯥꯒꯤꯁꯨ ꯃꯁꯥꯗꯣ, ꯃꯥꯕꯨ ꯑꯗꯨ ꯀꯤꯁꯟꯕ ꯆꯪꯕꯁꯤꯗ ꯃꯥꯕꯨ ꯁ꯭ꯇꯛ ꯇꯧꯗꯣꯏꯅꯦꯕ꯫ ꯁ꯭ꯇꯛ ꯇꯧꯕꯗꯒꯤ ꯍꯦꯜꯞ ꯗꯔꯀꯥꯔ ꯇꯥꯗꯅ ꯑꯇꯣꯞꯄ ꯃꯦꯝꯕꯔꯁꯤꯡꯅ ꯑꯃꯨꯛ ꯆꯤꯡꯊꯣꯛꯄꯗ ꯍꯧꯖꯤꯛꯀꯤ ꯁꯦꯀꯦꯟ ꯂꯤꯗꯁꯦ ꯃꯜꯇꯤꯄꯜ ꯏꯟꯖꯨꯔꯤꯁ ꯑꯃꯨꯛ ꯊꯣꯛꯑꯦ ꯍꯥꯏꯌꯦ ꯍꯧꯖꯤꯛꯀꯤ ꯄ꯭ꯔꯣꯁꯦꯁꯁꯤꯗ, ꯃꯥꯏ ꯃꯈ꯭ꯋꯥꯡꯗ ꯊꯧꯔꯤ ꯀꯤꯔꯨꯕ ꯄ꯭ꯔꯣꯁꯦꯁꯁꯤꯗ꯫ ꯑꯗꯒꯤ ꯃꯣꯏꯁꯨ ꯉꯝꯗꯔꯦ, ꯀꯤꯕꯁꯨ ꯉꯝꯗꯔꯦ ꯃꯈ꯭ꯋꯥꯡꯁꯤꯗ, ꯍꯥꯏꯗꯤ ꯆꯟꯗꯔꯦꯕ ꯆꯪꯕ꯫ ꯑꯗꯣ ꯉꯁꯥꯏꯒꯤ ꯔꯦꯁꯀ꯭ꯌꯨꯔꯁꯤꯡꯗꯨꯁꯨ ꯂꯣꯏꯅꯃꯛ ꯋꯥꯔꯦ, ꯑꯗꯒꯤ ꯃꯣꯏꯁꯨ ꯁꯣꯛꯁꯨ ꯁꯣꯛꯑꯦ꯫ ꯑꯗꯨꯗꯨꯅ ꯀꯃꯥꯏꯅ ꯇꯧꯗꯣꯏꯅꯣ? ꯑꯗꯨꯒ ꯖꯣꯟꯁꯤꯁꯨ ꯍꯥꯏꯗꯤ ꯔꯦꯁꯀ꯭ꯌꯨ ꯇꯧꯕꯁꯦ ꯁꯤ ꯌꯥꯔꯔꯣꯏ ꯍꯥꯏꯕꯁꯦ ꯃꯣꯏ ꯈꯪꯉꯦ꯫ ꯎꯄꯥꯏ ꯁꯨꯡꯂꯩ ꯂꯩꯇ꯭ꯔꯦꯅ ꯃꯥꯗꯤ ꯍꯥꯟꯅꯒꯤ ꯄꯣꯖꯤꯁꯟꯗꯣ ꯄꯨꯂꯞ ꯍꯥꯏꯅ ꯌꯨꯡ ꯑꯃꯨꯛ ꯇꯥꯈ꯭ꯔꯕꯅꯤꯅ꯫ ꯑꯦꯟꯇꯥꯌꯔ ꯇꯤꯝꯗꯨꯁꯨ ꯑꯦꯛꯖꯣꯁꯇꯦꯠ ꯑꯣꯏꯔꯦ, ꯋꯥꯔꯦ꯫ ꯖꯣꯟꯁꯤꯁꯨ ꯁꯣꯔ ꯈꯖꯤꯛ ꯈꯛꯇꯅꯤ ꯍꯣꯜꯂꯤꯁꯦ꯫ ꯑꯗꯨ ꯃꯥ ꯑꯗꯨꯝ, ꯑꯗꯨꯒ ꯋꯥꯗꯤ ꯇꯧꯔꯛꯀꯦ, ꯃꯥꯗꯤ ꯑꯗꯨꯝ ꯋꯥꯟꯊꯈꯔꯦ, ꯑꯗꯨꯝ ꯑꯟꯔꯦꯁꯄꯣꯟꯁꯤꯞ ꯑꯣꯏꯔ ꯂꯩꯔꯦ꯫ ꯑꯗꯨꯗꯨꯒ ꯚꯦꯔꯤ ꯁꯨꯟ ꯃꯥꯁꯦ ꯀꯥꯔꯗꯤꯌꯦꯛ ꯑꯦꯔꯦꯁꯇ ꯆꯪꯈ꯭ꯔꯅꯤ꯫ ꯑꯗꯨꯒ ꯃꯣꯏ ꯑꯗꯒꯤꯗꯤ ꯔꯦꯁꯀ꯭ꯌꯨꯔꯁꯤꯡꯗꯨꯅ ꯈꯪꯉꯦ, ꯀꯥꯔꯗꯤꯌꯦꯛ ꯑꯦꯔꯦꯁꯇ ꯆꯪꯈ꯭ꯔꯦ, ꯃꯣꯏ ꯀꯔꯤꯝꯕꯨ ꯎꯄꯥꯏ ꯂꯩꯇ꯭ꯔꯦ꯫ ꯖꯣꯟꯒꯤ ꯅꯨꯄꯤ ꯑꯦꯃꯤꯂꯤꯁꯤꯗ ꯃꯣꯏ ꯉꯁꯥꯏꯒꯤ ꯔꯦꯁꯀ꯭ꯌꯨꯔꯁꯤꯡꯗꯨꯅ ꯄꯥꯎ ꯇꯝꯕ ꯂꯥꯛꯄꯁꯤꯗ ꯃꯥꯏ ꯅꯨꯄꯤꯁꯤꯅ ꯌꯥꯅꯤꯡꯗ꯭ꯔꯦꯕ꯫ "ꯑꯩ ꯁꯨꯡꯊꯥ ꯊꯥꯖꯗꯦ, ꯀꯃꯥꯏꯅ ꯅꯣꯏꯅ ꯍꯥꯏꯗꯣ, ꯃꯥ ꯀꯔꯤꯝ ꯇꯧꯔꯝꯃꯣꯏ ꯈꯣꯠꯂꯝꯃꯣꯏ, ꯑꯩ ꯔꯦꯗꯤꯑꯣꯗꯣ ꯄꯤꯔꯛꯑꯣ, ꯑꯩ ꯑꯃꯨꯛ ꯃꯉꯣꯟꯗ ꯋꯥꯔꯤ ꯁꯥꯒꯦ, ꯃꯥ ꯁꯣꯏꯗꯅ ꯈꯨꯝꯃꯛꯀꯅꯤ ꯈꯣꯠꯂꯅꯤ, ꯃꯥ ꯉꯥꯛꯇꯪ ꯋꯥꯕꯒꯤ ꯄꯣꯊꯥꯔꯤ ꯑꯣꯏꯔꯝꯒꯅꯤ ꯈꯣꯠꯂꯝꯒꯅꯤꯅ" ꯇꯧꯔꯒ ꯃꯥꯏ ꯅꯨꯄꯤꯁꯤꯗ ꯀꯩꯅꯣꯁꯦ, ꯔꯦꯗꯤꯑꯣꯁꯦ ꯄꯤꯕꯁꯤꯗ ꯃꯥꯏ ꯅꯨꯄꯤꯁꯤꯅ ꯀꯞꯄꯒ ꯐꯣꯟ ꯀꯩꯅꯣꯁꯤꯗ, ꯉꯁꯥꯏꯒꯤ ꯃꯣꯏꯒꯤ ꯋꯥꯀꯤ ꯇꯣꯀꯤꯒꯤ ꯀꯩꯅꯣꯁꯤꯗ, "ꯖꯣꯟ, ꯖꯣꯟ, ꯑꯩ ꯈꯪꯉꯤ ꯅꯪ ꯉꯁꯥꯏꯗꯒꯤ ꯑꯩꯒꯤ ꯈꯜꯂꯒ, ꯑꯩꯈꯣꯏꯒꯤ ꯏꯆꯥ, ꯑꯗꯒꯤ ꯏꯆꯥ ꯄꯣꯛꯇ꯭ꯔꯤꯕꯁꯤꯒꯤ ꯈꯜꯂꯒ ꯅꯪꯅ ꯄꯨꯁ ꯇꯧꯗꯅ ꯅꯪ ꯑꯗꯨ ꯀꯟꯅ ꯐꯥꯏꯠ ꯇꯧꯔꯒ ꯂꯩꯕꯅꯦ꯫ ꯑꯗꯣ ꯅꯪ ꯈꯔꯒ ꯐꯥꯏꯠ ꯇꯧꯋꯣ ꯕꯦꯕꯤ, ꯈꯔꯒ ꯐꯥꯏꯠ ꯇꯧꯋꯣ ꯄ꯭ꯂꯤꯖ, ꯍꯥꯏꯗꯤ ꯐꯥꯏꯠ ꯍꯥꯔꯗꯔ, ꯑꯩꯒꯤꯃꯛꯇꯗ, ꯑꯩꯈꯣꯏꯒꯤ ꯏꯆꯥ ꯅꯨꯄꯤꯒꯤꯗꯃꯛꯇꯗ, ꯑꯩꯈꯣꯏꯒꯤ ꯏꯆꯥꯒꯤꯗꯃꯛꯇꯗ ꯅꯪ ꯐꯥꯏꯠ ꯇꯧ ꯈꯣꯠꯂꯣ, ꯑꯩ ꯅꯪꯒꯤ ꯍꯦꯛ ꯊꯣꯛꯂꯛꯄꯒ ꯑꯩ ꯅꯪ ꯀꯣꯟꯗꯨꯒꯤ ꯉꯥꯏꯔꯒ ꯂꯩꯔꯕꯅꯤ ꯈꯣꯠꯂꯕꯅꯤꯅ" ꯃꯥꯅ ꯐꯣꯟꯁꯤꯗ ꯀꯞꯄ ꯀꯞꯄꯒ "ꯖꯣꯟ, ꯖꯣꯟ, ꯖꯣꯟ" ꯍꯥꯏꯅ ꯀꯧꯕꯅꯦ꯫ ꯑꯗꯣ ꯖꯣꯟꯗꯨꯗꯤ ꯁꯣꯝ ꯅꯥꯀꯟꯗꯒꯤ ꯀꯥꯔꯗꯤꯌꯦꯛ ꯑꯦꯔꯦꯁꯇ ꯆꯪꯈ꯭ꯔꯕꯅꯤꯅ ꯀꯔꯤꯝꯕꯨ ꯈꯨꯝꯃꯛꯇ꯭ꯔꯦ꯫ ꯑꯗꯨꯒ ꯃꯥꯏ ꯅꯨꯄꯤꯗꯨꯅ ꯍꯥꯏꯁꯦ, "ꯑꯩ ꯊꯥꯖꯕ ꯁꯨꯡꯉꯝ ꯉꯝꯃꯣꯏ, Just a silly mistake. ꯁꯤꯂꯤ ꯃꯤꯁꯇꯦꯛꯅ ꯀꯔꯝ ꯍꯥꯏꯅ ꯑꯩꯒꯤ ꯅꯨꯄꯥꯒꯤ ꯄꯨꯟꯁꯤ ꯃꯥꯡꯗꯣꯏꯅꯣ? ꯑꯩ ꯊꯥꯖꯕ ꯉꯝꯗꯦ ꯅꯣꯏ ꯍꯥꯏꯔꯤꯗꯣ꯫ ꯅꯣꯏꯅ ꯂꯧꯔꯤꯕ ꯃꯤꯍꯨꯟꯗꯨꯁꯨ, ꯅꯣꯏꯅ ꯃꯥꯗꯣ ꯂꯩꯇ꯭ꯔꯦ ꯍꯥꯏꯗꯨꯅ ꯃꯈꯣꯡꯗ ꯂꯧꯕ ꯃꯤꯍꯨꯟꯅꯤ꯫ ꯑꯩ ꯊꯥꯖꯗꯦ ꯈꯣꯠꯇꯦ, ꯃꯥꯒꯤ ꯃꯤꯍꯨꯟ ꯂꯧꯐꯝꯗꯩ ꯂꯧ ꯈꯣꯠꯂꯨ ꯀꯥꯏꯅ ꯍꯦꯛꯇ ꯅꯨꯄꯤꯁꯦ ꯀꯞꯇꯅ ꯂꯥꯎꯗꯅ ꯇꯧꯔꯦ꯫ ꯑꯗꯒꯤ ꯃꯣꯏ ꯔꯦꯁꯀ꯭ꯌꯨꯔꯁꯤꯡꯗꯨꯁꯨ ꯈꯪꯉꯤ, ꯅꯨꯡꯉꯥꯏꯇ꯭ꯔꯦ꯫ ꯃꯣꯏꯅ, "ꯃꯦꯝ, ꯃꯦꯝ" ꯍꯥꯏꯅ ꯃꯣꯏꯅ, "ꯀꯥꯝ ꯗꯥꯎꯟ ꯑꯦꯃꯤꯂꯤ, ꯑꯩꯈꯣꯏ ꯅꯪ ꯀꯥꯝ ꯗꯥꯎꯟ, ꯑꯩꯈꯣꯏ will try our best, ꯅꯪꯒꯤ ꯅꯨꯄꯥꯒꯤ ꯕꯣꯗꯤꯁꯦ ꯑꯩꯈꯣꯏ ꯁꯣꯏꯗꯅꯃꯛꯀꯤ ꯆꯤꯡꯊꯣꯛꯅꯕ ꯑꯩ ꯍꯣꯠꯅꯒꯅꯤ ꯈꯣꯠꯀꯅꯤ, ꯅꯪ ꯀꯔꯤꯝ ꯋꯥꯒꯅꯨ, ꯑꯩꯈꯣꯏ ꯂꯩ, ꯑꯩꯈꯣꯏꯁꯨ ꯇꯧꯕ ꯌꯥꯕ ꯇꯧꯔꯦ, ꯎꯄꯥꯏ ꯂꯩꯇ꯭ꯔꯦ꯫ ꯁꯤꯗꯒꯤ ꯃꯥ ꯀꯥꯔꯗꯤꯌꯦꯛ ꯑꯦꯔꯦꯁꯇ ꯆꯪꯈ꯭ꯔꯦ, ꯃꯥ he is no more, ꯃꯥꯒꯤ ꯃꯤꯍꯨꯟ ꯐꯪꯗ꯭ꯔꯦ ꯍꯧꯖꯤꯛ, ꯑꯩꯈꯣꯏ ꯎꯄꯥꯏ ꯂꯩꯇ ꯇꯧꯕꯅꯤ ꯈꯣꯠꯄꯅꯦ" ꯇꯧꯔꯒ ꯊꯦꯝꯕꯗꯒꯤ ꯑꯦꯃꯤꯂꯤꯁꯦ ꯈꯤꯇꯪꯗꯤ ꯀꯥꯝ ꯗꯥꯎꯟ ꯑꯣꯏꯔꯦ꯫ ꯑꯗꯨꯏꯁꯨ ꯃꯥꯏ ꯃꯆꯥꯁꯨ ꯅꯦ, ꯃꯣꯏ ꯏꯃꯨꯡ ꯃꯅꯨꯡꯁꯤꯡꯁꯦ ꯑꯗꯥꯏꯗ ꯀꯞꯇꯅ ꯈꯣꯠꯇꯅ ꯑꯝꯇ ꯃꯇꯦꯡ ꯇꯧꯔꯒ ꯕꯣꯗꯤꯁꯦ ꯑꯝꯇ ꯂꯧꯊꯣꯛꯄꯤꯌꯨ ꯈꯣꯠꯂꯣꯅ ꯇꯧ ꯂꯩꯔꯦ꯫ ꯑꯗꯨꯕꯨ ꯖꯣꯟꯒꯤ ꯕꯣꯗꯤ ꯂꯧꯊꯣꯛꯄꯁꯦ ꯏꯝꯄꯣꯁꯤꯕꯜ ꯑꯣꯏꯔꯦꯕ꯫ ꯃꯣꯏꯅ ꯉꯁꯥꯏꯒꯤ ꯇ꯭ꯋꯤꯁ ꯑꯦꯟ ꯇꯔꯟ ꯇꯧꯗꯅ ꯈꯣꯠꯇꯅ ꯎꯄꯥꯏ ꯑꯃ ꯇꯧꯔꯒ ꯆꯤꯡꯊꯣꯛꯑꯒꯁꯨ ꯃꯄꯨꯝ ꯑꯣꯏꯅ ꯂꯥꯛꯑꯔꯣꯏꯕ꯫ ꯃꯥꯅ ꯂꯩꯔꯤꯕ ꯄꯣꯖꯤꯁꯟꯁꯦ ꯁꯤꯗꯩꯗ ꯆꯤꯡꯊꯣꯛꯎꯔꯗꯤ ꯍꯧꯖꯤꯛꯇꯤ ꯁꯤꯔꯕꯅꯤꯅ ꯆꯞꯁꯨ ꯇꯤꯡꯉ ꯂꯩꯈ꯭ꯔꯦꯅ꯫ ꯑꯗꯨꯅ ꯆꯤꯡꯊꯣꯛꯀꯦꯅ ꯆꯤꯡꯊꯣꯛꯄꯗ ꯃꯈ꯭ꯋꯥꯡꯗꯩꯅ ꯃꯈꯣꯡꯐꯥꯎꯁꯦ ꯍꯥꯏꯗꯤ ꯁꯦꯒꯥꯏꯔꯒ ꯊꯣꯛꯂꯛꯄ ꯑꯃ꯫ ꯑꯗꯨꯒ ꯃꯥꯏ ꯃꯁꯥ, ꯃꯥꯒꯤ ꯃꯕꯨꯛꯇꯒꯤꯅ ꯃꯀꯣꯛꯄꯨꯒꯤ ꯍꯛꯆꯥꯡꯗꯤ ꯐꯪꯒꯅꯤ, ꯂꯧꯊꯣꯛꯄꯁꯦ ꯁꯨꯡꯉꯝ ꯉꯝꯃꯔꯣꯏ꯫ ꯃꯣꯏꯅ ꯕꯥꯏ ꯍꯨꯛ ꯑꯣꯔ ꯀ꯭ꯔꯨꯛ ꯃꯈꯣꯡꯒꯤ, ꯃꯈ꯭ꯋꯥꯡꯒꯤ ꯃꯈꯥ ꯈꯛꯇꯤ ꯃꯣꯏꯅ ꯅꯝꯐꯨꯗ ꯆꯤꯡꯊꯣꯛꯄ ꯌꯥꯅꯤ, ꯁꯦꯒꯥꯏꯕ ꯈꯣꯠꯄ ꯇꯧꯔꯒꯅ꯫ But that doesn't make sense. ꯃꯣꯏ ꯐꯦꯃꯤꯂꯤꯅꯁꯨ ꯈꯪꯉꯦ, ꯑꯗꯨꯗꯤ ꯃꯤꯗꯨꯕꯨ ꯀꯃꯥꯏꯅ ꯃꯆꯦꯠ ꯑꯃꯈꯛ ꯂꯧꯊꯣꯛꯑ ꯃꯆꯦꯠ ꯑꯃꯈꯛ ꯃꯅꯨꯡꯗ ꯀꯃꯥꯏꯅ ꯊꯝꯗꯣꯏꯅꯣ? ꯏꯚꯟ ꯃꯣꯏꯒꯤ ꯉꯁꯥꯏꯒꯤ ꯑꯗꯨꯗꯣ ꯃꯈꯣꯡ ꯃꯆꯦꯠꯇꯨꯇꯪ ꯑꯣꯏꯔꯁꯨ ꯂꯧꯊꯣꯛꯑꯁꯨ ꯐꯔꯦꯅꯦ, ꯂꯧꯊꯣꯛꯁꯤꯅ ꯀꯨꯝꯊꯔꯒꯁꯨ ꯑꯦꯇꯦꯝ ꯇꯧꯕꯁꯦ ꯌꯥꯝ ꯊꯤꯅ ꯗꯦꯟꯖꯔꯁ ꯑꯣꯏꯔꯦꯕ꯫ ꯔꯦꯁꯀ꯭ꯌꯨꯔꯁꯤꯡꯁꯦ ꯌꯥꯗ꯭ꯔꯦꯕ, ꯃꯣꯏꯗꯤ ꯉꯁꯥꯏ ꯁꯣꯛꯄ ꯄꯟꯕ ꯃꯌꯥꯝ ꯃꯌꯥꯝ ꯊꯣꯛꯑꯕꯅꯤꯅ꯫ ꯗꯤꯁꯤꯖꯟ ꯑꯃ ꯀꯩꯅꯣ ꯇꯧꯔꯦ, ꯃꯣꯏ ꯃꯦꯅꯦꯖꯃꯦꯟ ꯁꯥꯏꯠꯅꯦ, ꯃꯣꯏ ꯑꯣꯊꯣꯔꯤꯇꯤꯁꯤꯡꯅ ꯗꯤꯁꯤꯖꯟ ꯑꯃ ꯂꯧꯔꯦ꯫ ꯍꯥꯏꯗꯤ ꯍꯧꯖꯤꯛꯀꯤ ꯅꯥꯇꯤꯄꯨꯇꯤꯒꯤ ꯑꯦꯟꯇ꯭ꯔꯤꯁꯦ ꯁꯤ ꯁꯤꯜ ꯇꯧꯔꯒ ꯀꯪꯀ꯭ꯔꯤꯠꯅ ꯍꯩꯖꯤꯜꯂ ꯊꯝꯃꯅꯤ꯫ ꯑꯗꯨꯒ ꯖꯣꯟꯁꯤꯅ ꯑꯗꯨꯝ ꯑꯗꯨꯗ ꯃꯥꯏ ꯕꯣꯗꯤꯗꯨꯗꯤ ꯑꯗꯨꯝ ꯐꯣꯔ ꯑꯦꯚꯔ ꯑꯗꯨꯗ ꯑꯗꯨꯝ ꯂꯩꯈ꯭ꯔꯅꯤ꯫ ꯑꯗꯨꯒ ꯖꯣꯟꯒꯤ ꯇꯨꯝ ꯍꯥꯏꯇꯥꯔꯦꯅꯦ, ꯃꯥꯒꯤ ꯐꯨꯝꯕꯒꯤ ꯇꯨꯝ ꯑꯣꯏꯒꯤ ꯃꯥꯒꯤ ꯑꯗꯨ ꯑꯣꯏꯅ ꯄꯤꯕꯒꯤ ꯃꯉꯣꯟꯗ ꯏꯖꯠ, ꯃꯥꯒꯤ ꯔꯦꯁꯄꯦꯛ ꯇꯧꯕ ꯑꯣꯏꯅ, ꯃꯥꯕꯨ ꯏꯀꯥꯏ ꯈꯨꯝꯅꯕ ꯉꯥꯛꯄ ꯑꯣꯏꯅ ꯃꯥꯒꯤ ꯕꯣꯗꯤꯗꯨꯗ ꯃꯥꯒꯤ ꯇꯨꯝ ꯑꯣꯏꯔꯁꯅꯨ, ꯑꯗꯨꯗ ꯑꯗꯨꯝ ꯐꯨꯝꯕ ꯑꯣꯏꯔꯁꯅꯨꯅ ꯃꯣꯏꯅ ꯁꯤꯜ ꯇꯧꯔꯒ ꯖꯣꯟꯒꯤ ꯕꯣꯗꯤꯗꯨꯁꯨ ꯂꯧꯊꯣꯛꯑꯔꯣꯏ꯫ ꯑꯗꯨꯒ ꯃꯥꯁꯦ ꯍꯧꯖꯤꯛ ꯐꯥꯎꯕ ꯑꯗꯨ ꯃꯅꯨꯡꯗꯨꯗ ꯑꯗꯨꯝ ꯂꯩ꯫ ꯖꯣꯟꯒꯤ ꯐꯦꯃꯤꯂꯤꯅ ꯉꯁꯥꯏꯒꯤ ꯀꯩꯅꯣ ꯅꯥꯇꯤꯄꯨꯇꯤꯒꯤ ꯀꯦꯐꯀꯤ ꯆꯪꯐꯝ ꯀꯪꯀ꯭ꯔꯤꯠ ꯍꯩꯖꯤꯜꯂ ꯊꯝꯕꯗꯣ, ꯑꯗꯩꯗ ꯃꯥꯒꯤ ꯄ꯭ꯂꯦꯛ ꯑꯃ ꯏꯟꯁꯇꯣꯜ ꯇꯧꯔꯅꯤ꯫ ꯑꯗꯨꯒ ꯃꯥꯏ ꯃꯦꯃꯣꯔꯤꯗ ꯇꯨ this day ꯖꯣꯟꯒꯤ ꯔꯤꯃꯦꯟꯁꯦ ꯍꯧꯖꯤꯛ ꯐꯥꯎꯕ ꯑꯗꯨꯝ ꯃꯅꯨꯡꯗꯨꯗ ꯂꯩ ꯍꯥꯏ꯫ ꯑꯗꯨꯒ it's ꯑ ꯔꯤꯃꯥꯏꯟꯗꯔ ꯍꯥꯏꯇꯥꯔꯦꯅꯦ, ꯃꯌꯥꯝꯗ ꯔꯤꯃꯥꯏꯟꯗꯔ ꯇꯧꯕ ꯍꯥꯏꯇꯥꯔꯦ, ꯗ ꯔꯤꯁꯛ ꯑꯣꯐ, ꯍꯥꯏꯗꯤ ꯔꯤꯁꯛ ꯀꯌꯥꯃꯨꯛ ꯌꯥꯝꯅ ꯂꯩꯒꯦ ꯍꯥꯏꯕꯁꯦ ꯀꯦꯚ ꯑꯦꯛꯁꯄ꯭ꯂꯣꯔꯦꯁꯟ ꯇꯧꯕꯒꯤ꯫ ꯑꯗꯨꯒ ꯖꯨꯟꯒꯤ 2010ꯗ ꯑꯦꯃꯤꯂꯤꯁꯦ ꯃꯆꯥꯅꯨꯄꯥ ꯑꯃ ꯄꯣꯛꯆꯔꯅꯤ, ꯑꯗꯨꯒ ꯃꯥꯒꯤ ꯃꯃꯤꯡꯁꯦ ꯖꯣꯟ ꯍꯥꯏꯅ ꯑꯦꯃꯤꯂꯤꯅ ꯀꯧꯋꯦ꯫ ꯑꯗꯨꯗꯤ ꯃꯌꯥꯝ, ꯑꯩꯒꯤ ꯋꯥꯔꯤꯁꯦ ꯁ꯭ꯋꯥꯏꯗ ꯂꯣꯏꯁꯤꯟꯖꯔꯒꯦ꯫ ꯃꯌꯥꯝꯅ ꯑꯩꯒꯤ ꯋꯥꯔꯤꯁꯦ ꯅꯨꯡꯉꯥꯏꯔꯒꯗꯤ ꯂꯥꯏꯛ ꯇꯧꯕꯤꯌꯨ, ꯁꯤꯌꯔ ꯇꯧꯕꯤꯌꯨ, ꯁꯕꯁꯀ꯭ꯔꯥꯏꯕ ꯇꯧꯕꯤꯌꯨ꯫ ꯑꯗꯣ ꯃꯊꯪꯒꯤ ꯋꯥꯔꯤꯗꯣ ꯑꯃꯨꯛ ꯊꯦꯡꯅꯔꯁꯤꯀꯣ ꯃꯌꯥꯝ꯫ ꯕꯥꯏ꯫